ꯃꯌꯥꯝꯕꯨ ꯑꯍꯥꯟꯕꯃꯛꯇꯗ ꯍꯦꯂꯤ ꯃꯩꯁꯅꯥꯝꯅ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯃꯌꯥꯝꯗ ꯉꯁꯤ ꯇꯥꯍꯟꯖꯒꯗꯧꯔꯤꯕ ꯋꯥꯔꯤ ꯑꯁꯤꯒꯤ ꯃꯃꯤꯡ ꯃꯆꯥ ꯁꯦꯟꯅꯕ ꯇꯟꯕ ꯃꯃꯥ꯫ ꯋꯥꯔꯤ ꯑꯁꯤꯕꯨ ꯏꯕꯤꯔꯛꯄꯅ ꯁꯥꯟꯇꯤꯔꯥꯅꯤ꯫ ꯋꯥꯔꯤ ꯑꯁꯤ ꯃꯌꯥꯝ ꯄꯨꯟꯅ ꯇꯥꯃꯤꯟꯅꯔꯁꯤ꯫ ꯈꯨꯜ ꯑꯃꯗꯅꯤ꯫ ꯈꯨꯜ ꯑꯁꯤꯗ ꯇꯣꯝꯕꯤ ꯀꯧꯕ ꯃꯤꯌꯥꯏ ꯆꯜꯂꯕꯤ ꯅꯨꯄꯤ ꯑꯃ ꯂꯩꯔꯝꯃꯤ꯫ ꯃꯥꯒꯤ ꯃꯄꯨꯔꯣꯏꯕꯒꯤ ꯃꯃꯤꯡꯅ ꯆꯥꯎꯊꯣꯏ ꯍꯥꯏꯅ ꯀꯧꯔꯝꯃꯤ꯫ ꯆꯥꯎꯊꯣꯏ ꯑꯃꯗꯤ ꯇꯣꯝꯕꯤ ꯃꯈꯣꯏ ꯑꯅꯤꯒꯤ ꯃꯆꯥꯅꯨꯄꯥ ꯑꯃꯁꯨ ꯂꯩꯔꯝꯃꯤ꯫ ꯃꯆꯥꯅꯨꯄꯥꯒꯤ ꯃꯃꯤꯡꯅ ꯊꯧꯕ ꯍꯥꯏꯅ ꯀꯧꯔꯝꯃꯤ꯫ ꯊꯧꯕꯁꯨ ꯃꯇꯥꯡ ꯃꯇꯝ ꯆꯥꯔꯕ ꯑꯣꯏꯕꯅ ꯅꯨꯄꯤ ꯊꯤꯔꯝꯃꯤ꯫ ꯃꯥꯒꯤ ꯅꯨꯄꯤꯒꯤ ꯃꯃꯤꯡꯅ ꯊꯣꯏꯕꯤ ꯀꯧꯔꯝꯃꯤ꯫ ꯅꯣꯡꯃꯒꯤ ꯅꯨꯃꯤꯠ ꯑꯃꯅꯤ, ꯆꯥꯎꯊꯣꯏ ꯁꯨꯃꯥꯡꯗ ꯄꯩꯌꯥ ꯁꯤꯗꯨꯅ ꯂꯩ꯫ ꯃꯥꯒꯤ ꯅꯨꯄꯤ ꯇꯣꯝꯕꯤꯁꯨ ꯁꯨꯃꯥꯡ ꯑꯗꯨꯗ ꯍꯪꯒꯥꯝ ꯃꯟꯗꯨꯅ ꯂꯩ꯫ ꯆꯥꯎꯊꯣꯏꯅ, "ꯅꯨꯃꯤꯗꯥꯡꯗꯤ ꯍꯪꯒꯥꯝ ꯊꯣꯡꯒꯦ ꯍꯥꯏꯔꯤꯕ꯭ꯔꯣ?" "ꯈꯔ ꯆꯝꯅ ꯆꯥꯁꯦ ꯍꯥꯏꯗꯅ ꯇꯧꯕꯅꯤ꯫ ꯃꯧꯗꯅꯅꯦ ꯍꯪꯒꯥꯝꯁꯦ ꯊꯣꯡꯍꯜꯂꯒꯦ꯫" "ꯑꯗꯨꯅ ꯐꯔꯦ꯫ ꯑꯗꯨꯒꯅꯦ, ꯃꯣꯔꯣꯛ ꯑꯃ ꯐꯖꯅ ꯃꯦꯠꯂꯨꯀꯣ꯫" "ꯍꯣꯏ, ꯍꯣꯏ꯫" "ꯑꯗꯣ ꯃꯣꯔꯣꯛꯇꯣ ꯅꯪꯅ ꯑꯣꯏꯅ ꯃꯦꯠꯂꯨꯀꯣ꯫" "ꯃꯈꯣꯏ ꯄꯥꯕꯁꯤꯗꯤ꯫" "ꯑꯁꯦꯡꯕꯅꯤꯅꯦ, ꯅꯪꯅ ꯃꯦꯠꯄꯗꯨꯅ ꯍꯦꯟꯅ ꯍꯥꯎꯏꯅꯦꯍꯦ꯫" "ꯇꯥꯅꯤꯡꯗꯦꯗ, ꯃꯧꯅ ꯇꯥꯕꯗ ꯅꯨꯡꯉꯥꯏꯔꯣꯏꯀꯣ꯫" "ꯍꯩꯃꯥ, ꯑꯩꯁꯨ ꯇꯥꯅꯕ ꯍꯥꯏꯕꯗꯤ ꯅꯠꯇꯦꯗꯅ꯫" "ꯍꯣꯏ, ꯍꯣꯏ꯫" ꯆꯥꯎꯊꯣꯏ ꯃꯈꯥ ꯇꯥꯗꯨꯅ, "ꯑꯗꯣ ꯄꯥꯛꯅꯝ ꯑꯃꯒ ꯌꯥꯎ ꯍꯥꯏꯌꯨ꯫" "ꯍꯣꯏ, ꯍꯣꯏ, ꯌꯥꯎꯍꯟꯒꯦ, ꯌꯥꯎꯍꯟꯒꯦ꯫" "ꯉꯜꯂꯤꯉꯩꯗꯅꯦ ꯌꯥꯏꯉꯪꯂꯥꯗꯣ ꯍꯦꯛꯆꯟꯗꯨꯅ ꯊꯝꯃꯣ꯫" "ꯍꯥꯟꯅꯒꯤ ꯑꯍꯦꯛꯄꯕꯨ ꯂꯩꯔꯝꯒꯅꯤꯗ꯫" ꯇꯥꯟꯖꯥ ꯑꯗꯨꯗ ꯅꯨꯄꯤ ꯑꯃ ꯃꯈꯣꯏꯔꯣꯝꯗ ꯆꯪꯂꯛꯂꯝꯃꯤ꯫ ꯇꯣꯝꯕꯤꯅ, "ꯑꯥꯗ ꯆꯪꯉꯛꯏꯕꯁꯤꯕꯨ ꯊꯔꯣ ꯅꯠꯇ꯭ꯔꯅꯦ?" "ꯃꯥꯅꯤꯅꯦꯍꯦ, ꯀꯔꯤ ꯂꯩꯔꯖꯥꯠꯅꯣꯅꯦ?" "ꯈꯪꯗꯦꯅꯦꯍꯦ꯫" ꯊꯔꯣꯁꯨ ꯃꯈꯣꯏꯒꯤ ꯅꯥꯛꯇ ꯆꯪꯁꯤꯜꯂꯛꯇꯨꯅ, "ꯏꯅꯝꯃ, ꯇꯥꯗ꯫" ꯇꯣꯝꯕꯤꯅ, "ꯍꯩꯃꯥ, ꯊꯔꯣ, ꯀꯔꯤ ꯍꯥꯏꯒꯦ ꯅꯪꯕꯣ?" "ꯏꯆꯦ, ꯑꯇꯩ ꯅꯠꯇꯦꯗ, ꯑꯩꯒꯤ ꯏꯃꯧ ꯅꯨꯄꯤꯗꯣ ꯅꯍꯥꯟ ꯑꯉꯥꯡ ꯎꯅꯕꯗꯣ ꯉꯁꯤ ꯃꯉꯥꯅꯤ ꯁꯨꯕꯒꯤ ꯏꯄꯥꯟ ꯁꯣꯟꯕ ꯇꯥꯔꯤ꯫ ꯇꯥꯗꯒ ꯏꯆꯦꯒ ꯉꯥꯏꯍꯥꯛꯇꯪ ꯑꯣꯏꯔꯁꯨ ꯑꯆꯤꯟꯕ ꯃꯇꯝ ꯀꯥꯏꯊꯣꯛꯑꯒ ꯂꯦꯡꯊꯣꯛꯄꯤꯔꯛꯇꯕ ꯌꯥꯗꯕꯅꯤꯀꯣ꯫" "ꯍꯩꯃꯥ, ꯉꯁꯤ ꯑꯣꯏꯔꯦ꯫ ꯃꯇꯝꯁꯦ ꯈꯪꯍꯧꯗꯦꯅꯦ ꯊꯔꯣ꯫" "ꯑꯗꯨꯅꯤ ꯇꯥꯗ꯫ ꯑꯗꯣ ꯇꯥꯗ, ꯍꯣꯔꯦꯟ ꯂꯥꯛꯄꯤꯗꯕ ꯌꯥꯗꯕꯅꯤꯀꯣ꯫" "ꯍꯣ ꯍꯣ ꯍꯣꯏ, ꯅꯆꯦꯒ ꯂꯥꯛꯀꯦ꯫" "ꯍꯣꯏ ꯇꯥꯗ꯫" ꯊꯔꯣꯇꯣꯝꯕꯤꯗ ꯑꯃꯨꯛ ꯑꯣꯟꯁꯤꯟꯗꯨꯅ, "ꯑꯗꯨꯗꯤ ꯏꯆꯦ, ꯌꯨꯝꯗꯁꯨ ꯃꯔꯥꯡ ꯃꯔꯥꯡ ꯊꯕꯛ ꯃꯌꯥꯝ ꯑꯃꯅꯤ ꯋꯥꯏ ꯆꯥꯏꯗꯅ ꯂꯩꯍꯧꯔꯤ꯫ ꯑꯗꯨꯗꯤ ꯀꯨꯏꯅ ꯂꯩꯕ ꯌꯥꯗ꯭ꯔꯦ, ꯆꯠꯂꯒꯦꯀꯣ꯫" "ꯍꯣ ꯍꯣꯏ, ꯆꯠꯂꯣ ꯆꯠꯂꯣ꯫ ꯊꯕꯛ ꯊꯣꯛꯄꯁꯦ ꯀꯣꯛ ꯌꯥꯝꯅ ꯉꯥꯎꯕꯅꯤ꯫" "ꯑꯗꯨꯅꯤ ꯏꯆꯦ꯫" ꯋꯥꯗꯣ ꯍꯥꯏꯔꯒ ꯊꯔꯣꯗꯨ ꯆꯠꯈ꯭ꯔꯦ꯫ ꯆꯥꯎꯊꯣꯏꯅ, "ꯍꯣꯔꯦꯟꯅꯦ, ꯈꯔ ꯉꯟꯅ ꯍꯦꯛ ꯉꯥꯏꯍꯥꯛ ꯌꯧꯔꯨꯕ ꯍꯥꯏꯕꯗꯨꯅꯤ꯫" "ꯍꯣꯏ ꯍꯣꯏ꯫" ꯑꯁꯨꯝꯅ ꯍꯥꯏꯅꯈꯤꯕꯒꯤ ꯃꯇꯨꯡ ꯏꯟꯅ ꯇꯣꯝꯕꯤꯒ ꯆꯥꯎꯊꯣꯏꯒꯗꯨ ꯆꯠꯂꯝꯃꯤ꯫ ꯇꯣꯝꯕꯤꯁꯨ ꯃꯌꯥꯝ ꯄꯨꯟꯗꯨꯅ ꯋꯥꯔꯤ ꯋꯥꯇꯥꯏ ꯁꯥꯔꯝꯃꯤ꯫ ꯅꯨꯄꯤ ꯑꯃꯅ, "ꯊꯔꯣꯒꯤ ꯃꯁꯨꯁꯤꯗꯤ ꯃꯃꯥ ꯃꯄꯥꯕꯨ ꯃꯥꯟꯗ꯭ꯔꯦꯅꯦꯍꯦ꯫" "ꯑꯗꯨꯅꯦ ꯍꯥꯏꯁꯦ, ꯃꯄꯨꯒ ꯃꯕꯣꯛꯀꯅꯤ ꯑꯉꯥꯡ ꯑꯁꯤꯅ ꯃꯥꯜꯂꯤꯁꯦ꯫" "ꯃꯥꯅꯤ ꯃꯥꯅꯤ, ꯊꯔꯣꯗꯤꯅꯦ ꯍꯥꯏꯖꯟꯗꯅ ꯃꯥꯜꯂꯦꯀꯣ꯫" ꯑꯍꯜ ꯑꯃꯅ ꯑꯃꯨꯛ ꯇꯣꯝꯕꯤꯗ ꯑꯣꯟꯁꯤꯟꯗꯨꯅ, "ꯇꯣꯝꯕꯤꯌꯥ, ꯅꯪꯒꯤꯅ ꯀꯝꯗꯧꯔꯤꯕ? ꯍꯧꯖꯤꯛ ꯐꯥꯎꯕ ꯅꯁꯨ ꯐꯪꯗ꯭ꯔꯤꯕꯔꯣ?" "ꯍꯣꯏ ꯏꯆꯦ, ꯍꯧꯖꯤꯛ ꯐꯥꯎꯕꯒꯤꯗꯤ ꯐꯪꯗ꯭ꯔꯤ꯫" ꯑꯃꯅ ꯑꯃꯨꯛ ꯍꯥꯏꯔꯛꯏ, "ꯎꯅꯤꯡꯕꯒ ꯐꯥꯎꯗꯕ꯭ꯔꯣ ꯏꯆꯦ ꯇꯣꯝꯕꯤ ꯅꯪꯕꯣ?" "ꯀꯩꯗꯧꯕꯒꯤ ꯎꯅꯤꯡꯉꯣꯏꯗꯣꯏꯅꯣ ꯏꯁꯨꯕꯣ? ꯌꯥꯝꯅ ꯎꯅꯤꯡꯈ꯭ꯔꯕꯖꯥꯠꯅꯤ꯫" "ꯊꯔꯣꯒꯤ ꯃꯁꯨꯁꯤ ꯎꯕꯗ ꯏꯆꯦꯗꯤ ꯑꯃꯨꯛꯀ ꯍꯦꯟꯅ ꯎꯅꯤꯡꯉꯝꯃꯅꯤ ꯇꯧꯔꯤꯁꯦ꯫ ꯂꯩꯕꯕꯨ ꯌꯥꯔꯝꯃꯔꯣꯏ꯫" "ꯑꯁ, ꯑꯗꯨꯒꯤ ꯍꯥꯏꯔꯗꯤꯅꯦ, ꯌꯥꯝ ꯎꯅꯤꯡꯕꯖꯥꯠꯅꯤꯀꯣ꯫" ꯑꯍꯜ ꯈꯔ ꯑꯣꯏꯕ ꯅꯨꯄꯤ ꯑꯃꯅ, "ꯅꯠꯇꯦ, ꯅꯪꯒꯤ ꯅꯆꯥꯅꯨꯄꯥꯅ ꯂꯨꯍꯣꯡꯈꯤꯕꯁꯦ ꯀꯨꯏꯗꯤ ꯀꯨꯏꯔꯦꯅꯦ꯫" "ꯍꯣꯏꯅꯦ, ꯍꯥꯏꯒꯨꯝꯕꯗꯅ ꯀꯨꯏꯔꯦ꯫" ꯃꯌꯥꯝꯗꯨ ꯃꯊꯪ ꯃꯊꯪ ꯍꯥꯏꯅꯔꯛꯏ꯫ "ꯌꯥꯝ ꯀꯨꯏꯔꯦꯕꯣ꯫ ꯂꯨꯍꯣꯡꯈꯤꯕ ꯃꯇꯝ ꯑꯗꯨꯒ ꯍꯥꯏꯔꯨꯔꯕꯗꯤ ꯍꯧꯖꯤꯛ ꯑꯉꯥꯡꯕꯨ ꯐꯅ ꯌꯥꯝꯅ ꯆꯥꯎꯕ ꯌꯥꯔꯕ ꯃꯇꯝꯅꯤꯅꯦ꯫" "ꯍꯣꯏꯅꯦ, ꯑꯉꯥꯡ ꯆꯥꯎꯕ ꯌꯥꯔꯦ꯫ ꯀꯩꯒꯤꯅꯣ ꯍꯧꯖꯤꯛ ꯐꯥꯎꯕ ꯃꯆꯥ ꯌꯥꯎꯗꯅ ꯂꯩꯔꯤꯗꯨꯕꯣ?" ꯇꯣꯝꯕꯤꯗꯤ ꯃꯌꯥꯝꯅ ꯃꯊꯪ ꯃꯊꯪ ꯄꯪꯍꯥꯏꯗ ꯍꯥꯏꯖꯤꯜꯂꯛꯄ ꯑꯗꯨꯗ ꯈꯨꯝꯐꯝ ꯑꯃ ꯈꯪꯗꯅ ꯇꯨꯃꯤꯟꯅ ꯂꯩꯔꯝꯃꯤ꯫ ꯀꯔꯤ ꯈꯨꯝꯒꯗꯕꯅꯣ ꯈꯪꯗ꯭ꯔꯦ ꯃꯥꯁꯨ꯫ ꯑꯃꯅ ꯑꯃꯨꯛ, "ꯀꯨꯏꯃꯜꯂꯦ ꯍꯥꯏꯕ ꯍꯧꯖꯤꯛ ꯐꯥꯎꯕꯕꯨ꯫ ꯃꯉꯣꯟꯗꯒꯤ ꯍꯥꯟꯅ ꯂꯨꯍꯣꯡꯉꯛꯄ ꯃꯧ ꯐꯥꯎꯕ ꯃꯆꯥ ꯑꯅꯤ ꯑꯍꯨꯝ ꯁꯨꯕ ꯌꯥꯎꯅꯈ꯭ꯔꯦꯅꯦ ꯏꯆꯦ꯫" "ꯑꯗꯨꯅꯦ, ꯍꯧꯖꯤꯛ ꯐꯥꯎꯕ ꯊꯣꯏꯕꯤ ꯃꯥꯅ ꯃꯆꯥ ꯌꯥꯎꯗ꯭ꯔꯤꯕꯗꯣ ꯌꯥꯎꯒꯅꯤ ꯍꯥꯏꯕ ꯊꯥꯖꯗ꯭ꯔꯦꯕꯣ꯫" "ꯊꯥꯖꯗꯦ꯫ ꯌꯥꯎꯒꯦ ꯍꯥꯏꯔꯗꯤ ꯅꯍꯥꯟꯅ ꯌꯥꯎꯕ ꯌꯥꯔꯦ꯫" ꯑꯣ, ꯍꯧꯖꯤꯛ ꯐꯥꯎꯕ ꯌꯥꯎꯗ꯭ꯔꯤꯕꯗꯨꯅꯗꯤꯅꯦ ꯌꯥꯎꯔꯔꯣꯏꯗ ꯏꯆꯦ꯫ ꯏꯆꯦ, ꯅꯣꯏꯕꯨ ꯑꯃꯥꯏꯕ ꯑꯃꯥꯏꯕꯤꯒ ꯑꯝꯇ ꯇꯥꯟꯅꯗ꯭ꯔꯣ? ꯂꯥꯏ ꯇꯤꯟꯒ ꯑꯃꯠꯇ ꯈꯨꯔꯨꯝ ꯊꯣꯛꯇꯕ꯭ꯔꯕ?" "ꯈꯨꯔꯨꯝꯗꯦꯗ, ꯑꯗꯨꯒꯨꯝꯕꯒ ꯑꯃꯠꯇ ꯇꯧꯗꯦ꯫" "ꯍꯩ, ꯑꯗꯨꯒꯨꯝꯕꯁꯨ ꯈꯔ ꯌꯦꯡꯊꯣꯛꯎꯅꯦ ꯇꯣꯝꯕꯤ꯫ ꯃꯤ ꯃꯌꯥꯝ ꯑꯃ ꯑꯣꯏꯈꯤꯕ ꯌꯥꯎꯔꯕꯅꯤ꯫" "ꯍꯣꯏ ꯏꯆꯦ꯫ ꯑꯁꯨꯛ ꯀꯨꯏꯕꯁꯦ ꯀꯩꯗꯧꯕꯒꯤ ꯊꯧꯁꯥꯗꯕꯤ ꯂꯩꯔꯤꯕꯅꯣ? ꯍꯧꯖꯤꯛꯅꯦ, ꯇꯥꯟꯅꯕ ꯌꯥꯕ ꯇꯥꯟꯅꯍꯧ꯫ ꯑꯗꯨꯒꯅꯦ, ꯂꯥꯏꯐꯝ ꯀꯌꯥ ꯆꯠꯇꯨꯅ ꯈꯨꯔꯨꯝꯍꯜꯂꯨ꯫ ꯃꯆꯥꯕꯨ ꯅꯤꯖꯍꯜꯂꯨꯀꯣ꯫" "ꯍꯣꯏ ꯏꯆꯦ꯫" ꯅꯨꯄꯤꯗꯨ ꯃꯈꯥ ꯇꯥꯔꯛꯇꯨꯅ, "ꯑꯗꯨꯒ ꯃꯌꯥꯝꯗꯣ ꯌꯦꯡꯂꯕ ꯐꯥꯎꯕꯗ ꯑꯃꯠꯇ ꯑꯣꯏꯕ ꯉꯝꯗ꯭ꯔꯕ ꯌꯥꯔꯔꯣꯏ꯫ ꯌꯥꯔꯔꯣꯏꯗꯕꯒꯤ ꯃꯇꯥꯡ ꯑꯁꯦ ꯌꯧꯔꯕꯗꯤ, ꯇꯣꯝꯕꯤ, ꯅꯪ ꯋꯥꯈꯜ ꯃꯨꯟꯅ ꯈꯜꯂꯨ, ꯈꯪꯉꯕ? ꯀꯩꯗꯧꯅꯤ? ꯃꯆꯥ ꯌꯥꯎꯔꯣꯏꯗꯕ ꯅꯨꯄꯤꯗꯤ ꯅꯪꯅ ꯏꯆꯝ ꯆꯝꯅ ꯄꯪꯂꯩ ꯂꯩꯕꯗꯨꯅ ꯌꯥꯔꯣꯏ꯫ ꯅꯪꯒꯤ ꯅꯆꯥ ꯑꯅꯤ ꯁꯨꯕ ꯅꯠꯇꯦ, ꯅꯆꯥꯅꯨꯄꯥ ꯃꯇꯣꯝꯇꯅꯤꯗꯣ꯫ ꯑꯗꯨꯅꯅꯦ, ꯃꯨꯟꯅ ꯈꯜꯂꯨ꯫ ꯅꯈꯣꯏꯒꯤ ꯁꯥꯒꯩꯒꯤꯗꯤ ꯍꯥꯟꯅꯗꯒꯤ ꯑꯉꯥꯡ ꯌꯥꯝꯅ ꯇꯥꯡꯕꯅꯤ꯫" ꯇꯣꯝꯕꯤ ꯃꯈꯥ ꯁꯝꯊꯔꯨꯗꯅ, "ꯍꯣꯏ ꯏꯆꯦ꯫" ꯑꯃꯅ ꯑꯃꯨꯛ ꯍꯥꯏꯔꯛꯏ, "ꯍꯥꯏꯒꯨꯝꯃꯗꯅ, ꯏꯆꯦ ꯇꯣꯝꯕꯤꯒꯤ ꯃꯆꯥꯁꯦ ꯑꯃꯈꯛꯇꯅꯤꯀꯣ?" "ꯃꯥꯅꯤ, ꯃꯥꯅꯤ, ꯑꯃꯈꯛꯇꯅꯤ꯫" "ꯏꯆꯦ, ꯀꯩꯗꯧꯕꯒꯤ ꯑꯃꯈꯛ ꯄꯣꯛꯑꯝꯃꯤꯅꯣ? ꯃꯌꯥꯝ ꯄꯣꯛꯑꯝꯃꯨ ꯌꯥꯗ꯭ꯔꯣ, ꯃꯊꯥ ꯁꯥꯗꯅꯕ?" ꯇꯣꯝꯕꯤ ꯅꯣꯛꯇꯨꯅ, "ꯍꯣꯏꯅꯦ, ꯍꯥꯏꯒꯨꯝꯃꯗꯅ ꯃꯌꯥꯝ ꯑꯃ ꯄꯣꯛꯑꯝꯕꯅ ꯐꯕꯖꯥꯠꯅꯤ꯫" ꯑꯁꯨꯝꯅ ꯂꯩꯔꯤꯕ ꯃꯌꯥꯝꯗꯣ ꯑꯃꯨꯛ ꯋꯥ ꯋꯥ ꯅꯣꯛꯃꯤꯟꯅꯩ꯫ ꯑꯁꯨꯝꯅ ꯇꯣꯝꯕꯤꯒ ꯆꯥꯎꯊꯣꯏꯒꯁꯨ ꯊꯧꯔꯝ ꯑꯗꯨ ꯉꯥꯏꯍꯥꯛ ꯌꯥꯎꯔꯝꯂꯒ ꯍꯜꯂꯛꯂꯦ꯫ ꯃꯥꯒꯤ ꯅꯨꯄꯤꯅ ꯃꯪꯗꯨꯅ ꯂꯥꯛꯄꯗꯨ ꯎꯕꯗ ꯆꯥꯎꯊꯣꯏꯅ, "ꯀꯩꯗꯧꯔꯦ ꯅꯨꯄꯤ? ꯅꯪꯅ ꯋꯥꯈꯜ ꯏꯅꯨꯡ ꯅꯨꯡꯉꯥꯏꯇꯕꯒꯨꯝꯅ ꯃꯪꯗꯨꯅ ꯆꯠꯂꯤꯗꯨꯅ? ꯅꯠꯇꯦ, ꯅꯪꯕꯨ ꯀꯩꯗꯧꯕ ꯌꯥꯎꯔꯒꯦ?" ꯇꯣꯝꯕꯤꯁꯨ ꯇꯞꯅ, "ꯈꯪꯗꯦꯗ ꯃꯈꯣꯏ ꯄꯥꯕ, ꯋꯥꯈꯜꯁꯦ ꯅꯨꯡꯉꯥꯏꯐꯝ ꯑꯃ ꯏꯈꯪ ꯈꯪꯗꯦ ꯇꯧꯔꯤꯁꯦ꯫" "ꯍꯩ, ꯑꯗꯨꯕꯨ ꯀꯩꯗꯧꯔꯒꯦ ꯍꯥꯏꯕꯅꯤꯅꯦ?" "ꯀꯔꯤꯒꯤ ꯑꯣꯏꯅꯤ ꯍꯥꯏꯒꯦ? ꯏꯁꯨꯒꯤ ꯃꯇꯥꯡꯗꯅꯤꯗꯅ꯫" "ꯃꯗꯨꯒꯤ ꯑꯣꯏꯔꯦ ꯅꯪꯅ ꯃꯪꯗꯨꯅ ꯆꯠꯂꯤꯕꯁꯤꯗꯤ꯫" "ꯃꯥꯅꯦ, ꯃꯥꯅꯦ, ꯁꯤꯒꯤꯅꯤ꯫ ꯃꯌꯥꯝꯅ ꯄꯪꯍꯥꯏꯗ ꯍꯥꯏꯔꯛꯄꯗꯣ ꯑꯩ ꯀꯔꯤ ꯍꯥꯏꯒꯗꯕꯅꯣ ꯈꯪꯗꯦ꯫ ꯑꯩꯁꯨꯅꯦ, ꯃꯈꯣꯏꯅ ꯍꯥꯏꯔꯤꯕ ꯑꯗꯨꯗꯒꯤ ꯑꯩꯈꯣꯏꯅ ꯍꯦꯟꯅ ꯄꯥꯝꯂꯤꯕꯅꯤ꯫ ꯈꯨꯟ ꯑꯃ, ꯂꯩꯀꯥꯏ ꯑꯃ ꯄꯥꯜꯂꯤꯕꯅꯤꯅ ꯍꯥꯏꯔꯛꯄ ꯇꯥꯕꯅꯤꯅꯦ꯫ ꯃꯈꯣꯏ ꯄꯥꯕꯗꯗꯤ ꯍꯥꯏꯕꯤꯔꯛꯇꯕꯔꯣ?" "ꯑꯩꯉꯣꯟꯗꯁꯨ ꯌꯥꯝꯅ ꯍꯥꯏꯔꯛꯏ꯫" ꯃꯈꯣꯏ ꯑꯅꯤ ꯋꯥꯔꯤ ꯁꯥꯟꯅ ꯁꯥꯟꯅ ꯂꯥꯛꯄꯅ ꯃꯌꯨꯝ ꯌꯧꯔꯛꯂꯝꯃꯤ꯫ ꯃꯆꯥꯅꯨꯄꯥ ꯊꯧꯕꯅ, "ꯏꯃꯥꯒ ꯄꯥꯕꯒꯁꯨ ꯍꯜꯂꯛꯑꯦꯗꯅ꯫ ꯅꯪꯕꯨ ꯊꯕꯛ ꯍꯜꯂꯛꯄ ꯀꯌꯥꯝ ꯀꯨꯏꯔꯒꯦ?" "ꯉꯥꯏꯍꯥꯛ ꯑꯣꯏꯔꯦ ꯏꯃꯥ꯫" "ꯏꯄꯥꯒꯤ ꯏꯕꯨꯡꯉꯣ, ꯑꯩꯈꯣꯏꯒꯤ ꯆꯥꯛꯄꯨ ꯂꯣꯏꯈ꯭ꯔꯕ꯭ꯔꯣꯅꯦ ꯏꯃꯧꯗꯨꯕꯣ?" "ꯂꯣꯏꯈ꯭ꯔꯕꯅꯦ ꯄꯥꯕ꯫ ꯑꯩꯅ ꯉꯥ ꯃꯆꯥ ꯑꯃꯁꯨ ꯂꯩꯔꯛꯄꯒꯤ ꯊꯣꯡꯈꯤꯕꯅꯦ꯫" "ꯆꯥꯛꯀ ꯆꯥꯛ ꯂꯥꯝꯕꯅꯦ, ꯑꯣꯟꯊꯣꯛꯅ ꯍꯥꯎꯈ꯭ꯔꯅꯤꯗ ꯇꯧꯔꯤꯁꯦ꯫ ꯃꯈꯣꯏ ꯄꯥꯕꯕꯨ ꯑꯥꯗꯒꯤ ꯀꯩꯝꯇ ꯆꯥꯕꯤꯔꯛꯇ꯭ꯔꯕ꯭ꯔꯣ ꯇꯧꯔꯤꯁꯤꯕꯣ? ꯆꯥꯛ ꯂꯥꯝꯃꯦ ꯀꯥꯏꯅ ꯍꯥꯏꯔꯤꯁꯤꯕꯣ?" "ꯑꯣ, ꯆꯥꯔꯛꯇ꯭ꯔꯦ, ꯑꯗꯨꯒꯤꯅꯤꯅꯦ꯫ ꯈꯔ ꯆꯥꯁꯤꯜꯂꯒ ꯂꯥꯛꯀꯦ ꯍꯥꯏꯗꯦ꯫" "ꯆꯥꯅꯤꯡꯗꯕꯒꯤꯅꯤꯅꯦ ꯃꯃꯥ ꯅꯪꯕꯣ꯫" ꯃꯆꯥꯅꯨꯄꯥ ꯊꯧꯕꯅ, "ꯉꯁꯥꯏꯗꯒꯤ ꯑꯩꯈꯣꯏꯁꯨ ꯆꯥꯛ ꯂꯣꯏꯕꯒꯤ ꯄꯥꯕꯒ ꯏꯃꯥꯒ ꯍꯜꯂꯛꯄ ꯉꯥꯏꯔꯝꯃꯤꯕꯅꯤ꯫ ꯏꯄꯥ ꯐꯤꯔꯣꯟꯁꯦ ꯑꯃꯨꯛꯇ ꯍꯣꯡꯗꯣꯛꯎꯈꯤꯒꯦ꯫" ꯋꯥꯗꯣ ꯍꯥꯏꯔꯒ ꯆꯥꯎꯊꯣꯏꯗꯣ ꯏꯃꯨꯡꯗ ꯆꯪꯈ꯭ꯔꯦ꯫ ꯊꯧꯕ ꯃꯃꯥꯗ ꯑꯣꯟꯁꯤꯟꯗꯨꯅ, "ꯏꯃꯥꯁꯨ ꯐꯤꯔꯣꯟ ꯍꯣꯡꯗꯣꯛꯑꯒ ꯆꯥꯛꯈꯨꯝꯗ ꯆꯪꯉꯣꯀꯣ ꯏꯃꯥ꯫" "ꯏꯃꯥꯒꯤ ꯏꯕꯨꯡꯉꯣ, ꯑꯝꯇ ꯉꯥꯏꯈꯣ꯫" "ꯀꯩꯗꯧꯔꯒꯦ ꯏꯃꯥ?" "ꯏꯃꯥ ꯋꯥ ꯑꯃ ꯍꯧꯗꯣꯛꯀꯦ꯫" "ꯀꯩ ꯋꯥꯅꯣ ꯏꯃꯥ?" "ꯅꯈꯣꯏꯕꯨ ꯌꯨꯝ ꯄꯥꯟꯕꯁꯨ ꯐꯅꯗꯤ ꯀꯨꯏꯔꯦ꯫ ꯑꯉꯥꯡ ꯌꯥꯎꯕꯒꯤ ꯃꯇꯥꯡꯁꯤꯕꯨ ꯀꯃꯥꯏ ꯇꯧꯕꯅꯣ? ꯑꯩꯈꯣꯏꯕꯨ ꯏꯁꯨ ꯎꯅꯤꯡꯉꯤꯅꯦꯍꯦ꯫ ꯀꯔꯝ ꯀꯥꯟꯗ ꯑꯩꯈꯣꯏꯗ ꯏꯁꯨ ꯎꯍꯟꯕ ꯉꯝꯒꯗꯧꯔꯤꯕꯅꯣ? ꯅꯪ ꯄꯥꯕꯒ ꯑꯩꯒꯁꯨ ꯅꯣꯡꯃ ꯅꯣꯡꯃꯒꯤ ꯑꯍꯜ ꯑꯣꯏꯕ ꯁꯨꯝ ꯁꯨꯝ ꯍꯦꯟꯖꯤꯜꯂꯛꯏ꯫" ꯊꯧꯕ ꯃꯃꯥꯅ ꯍꯥꯏꯔꯤꯕ ꯋꯥꯗꯣ ꯈꯨꯝꯗꯦ, ꯇꯨꯃꯤꯟꯅ ꯂꯩ꯫ ꯇꯣꯝꯕꯤ ꯃꯈꯥ ꯇꯥꯔꯛꯇꯨꯅ, "ꯏꯃꯥ ꯑꯁꯨꯛ ꯀꯨꯏꯕꯁꯦ ꯁꯤꯒꯨꯝꯕ ꯋꯥꯐꯝꯁꯦ ꯅꯈꯣꯏꯗ ꯍꯧꯗꯣꯛꯇꯕꯅꯤ꯫ ꯍꯧꯗꯣꯛꯇꯕꯒꯤ ꯃꯔꯝꯁꯨ ꯂꯩ, ꯂꯩꯇꯕ ꯅꯠꯇꯦ꯫ ꯅꯈꯣꯏ ꯑꯉꯥꯡ ꯃꯆꯥ ꯑꯃꯠꯇ ꯅꯠꯇꯦ꯫ ꯅꯁꯥ ꯅꯁꯥꯅ ꯋꯥꯈꯜ ꯂꯧꯁꯤꯡ ꯂꯩꯔꯕ ꯉꯥꯛꯇꯅꯤ꯫ ꯑꯐꯕꯅ ꯀꯔꯤꯅꯣ, ꯐꯠꯇꯕꯅ ꯀꯔꯤꯅꯣ, ꯃꯁꯛ ꯐꯖꯅ ꯈꯟꯗꯣꯛꯄ ꯉꯝꯂꯕ ꯉꯥꯛꯇꯅꯤ꯫ ꯃꯇꯥꯡ ꯃꯇꯝ ꯆꯥꯅ ꯌꯨꯝ ꯄꯥꯜꯂꯛꯑꯕ ꯑꯁꯤꯗ ꯏꯃꯥꯅ ꯀꯔꯤ ꯑꯃꯨꯛ ꯍꯥꯏꯅꯅꯤ? ꯇꯥꯛꯅꯕ ꯅꯥꯏꯒꯗꯧꯔꯤꯕꯅꯣ ꯀꯔꯤꯒꯤ? ꯑꯗꯨꯕꯨꯅꯦ, ꯅꯈꯣꯏꯒꯤ ꯋꯥ ꯈꯪꯗꯕ, ꯈꯪꯁꯤꯟꯅꯗꯕ ꯅꯇꯧꯁꯤꯡ ꯑꯗꯨ ꯎꯕꯗ ꯏꯃꯥꯁꯦ ꯍꯥꯏꯗꯅ ꯂꯩꯕ ꯉꯝꯂꯛꯇ꯭ꯔꯦ꯫ ꯏꯃꯥ, ꯂꯥꯏ ꯇꯤꯟ ꯈꯨꯔꯨꯝꯗꯅꯁꯨ ꯑꯃꯠꯇ ꯇꯧꯗꯦ꯫ ꯀꯩꯅꯣ ꯈꯪꯗꯦ ꯅꯈꯣꯏꯅ ꯇꯧꯔꯤꯁꯤ꯫ ꯅꯠꯇꯦ, ꯅꯈꯣꯏꯕꯨ ꯅꯆꯥ ꯑꯃꯠꯇ ꯎꯕ ꯄꯥꯝꯗꯕ꯭ꯔꯥ ꯁꯤꯅꯤ?" ꯇꯟꯖꯥꯗꯨꯗ ꯊꯣꯏꯕꯤ ꯊꯣꯔꯛꯇꯨꯅ, "ꯏꯃꯥ, ꯆꯥꯛ ꯊꯤꯔꯒ ꯂꯩꯔꯦ꯫ ꯆꯥꯅꯕ ꯇꯧꯔꯁꯦ, ꯄꯥꯕꯁꯨ ꯀꯧꯔꯝꯃꯤ꯫" ꯇꯣꯝꯕꯤ ꯋꯥ ꯃꯈꯥ ꯇꯥꯔꯝꯗꯅ ꯏꯃꯨꯡꯗ ꯆꯪꯈꯤ꯫ ꯊꯣꯏꯕꯤ ꯃꯄꯨꯔꯣꯏꯕꯗ ꯑꯣꯟꯁꯤꯟꯗꯨꯅ, "ꯇꯥꯃꯣ, ꯅꯪꯁꯨ ꯆꯪꯉꯛꯑꯣꯗꯅ꯫" "ꯊꯣꯏꯕꯤ, ꯀꯩꯗꯧꯕꯤꯔꯒꯦ?" ꯊꯧꯕ ꯇꯞꯅ, "ꯏꯃꯥꯅ ꯑꯉꯥꯡꯒꯤ ꯋꯥ ꯍꯧꯗꯣꯛꯑꯝꯃꯤ꯫" "ꯑꯁ, ꯑꯗꯨꯒꯤ ꯋꯥꯗꯣ ꯍꯧꯗꯣꯛꯄꯤꯔꯛꯀꯅꯨꯀꯣ꯫" ꯋꯥꯗꯣ ꯍꯥꯏꯔꯒ ꯊꯣꯏꯕꯤ ꯏꯃꯨꯡꯗ ꯆꯪꯈꯤ꯫ ꯅꯨꯃꯤꯗꯥꯡꯒꯤ ꯆꯥꯛ ꯇꯣꯛꯅꯔꯕ ꯃꯇꯝꯅꯤ꯫ ꯊꯧꯕ ꯇꯨꯝꯗꯕꯤꯗ ꯐꯃꯨꯡꯗꯨꯗ ꯐꯝꯗꯨꯅ ꯎꯪꯂꯒ ꯂꯩꯔꯝꯃꯤ꯫ ꯊꯣꯏꯕꯤꯁꯨ ꯃꯄꯥꯟꯗ ꯐꯤ ꯉꯥꯏꯍꯥꯛ ꯁꯥꯔꯝꯂꯕ ꯃꯇꯨꯡꯗ ꯏꯃꯨꯡꯗ ꯇꯨꯝꯅꯅꯕ ꯍꯥꯏꯗꯨꯅ ꯆꯪꯂꯛꯂꯝꯃꯤ꯫ ꯃꯄꯨꯔꯣꯏꯕꯅ ꯇꯨꯝꯗꯅ ꯐꯝꯂꯒ ꯂꯩꯔꯝꯕꯗꯨ ꯎꯕꯗ, "ꯀꯩꯗꯧꯔꯒꯦ? ꯍꯧꯖꯤꯛ ꯐꯥꯎꯕ ꯇꯨꯝꯕꯤꯔꯝꯗ꯭ꯔꯤꯕꯗꯤ? ꯐꯤ ꯁꯥꯕ ꯂꯣꯏꯔꯒ ꯆꯪꯉꯛꯑꯕꯁꯤ ꯐꯥꯎꯕꯗ ꯑꯩꯅꯗꯤ ꯉꯁꯥꯏꯅ ꯇꯨꯝꯃꯝꯃꯅꯤꯅ ꯈꯜꯂꯒ ꯑꯩꯕꯨ ꯐꯝꯁꯨ ꯂꯣꯏꯁꯤꯜꯂꯝꯃꯕꯗꯥꯏꯅꯦ?" "ꯇꯨꯝꯕ ꯌꯥꯗ꯭ꯔꯕ꯫" "ꯇꯨꯝꯕ ꯌꯥꯗ꯭ꯔꯦꯕ? ꯀꯩꯒꯤꯅꯣ? ꯅꯍꯥꯟ ꯃꯈꯩꯗꯤ ꯊꯕꯛ ꯋꯥꯅ ꯆꯠꯂꯨꯕꯅꯤꯅ ꯄꯣꯞ ꯇꯥꯅ ꯑꯗꯨꯃꯛ ꯇꯨꯝꯈꯤꯅ?" ꯊꯧꯕ ꯈꯨꯝꯂꯛꯏ, "ꯅꯪꯅ ꯈꯪꯅ ꯈꯪꯅ ꯈꯪꯁꯤꯟꯅꯗꯕꯁꯦ꯫ ꯑꯩꯁꯨ ꯋꯥꯐꯝꯁꯦ ꯀꯔꯝꯅ ꯅꯪꯉꯣꯟꯗ ꯍꯥꯏꯒꯗꯕꯅꯣ ꯈꯪꯗ꯭ꯔꯦ꯫" "ꯀꯩꯅꯣ ꯃꯈꯣꯏ ꯇꯥꯗꯅ ꯍꯥꯏꯗꯨꯕꯣ? ꯑꯩꯉꯣꯟꯗ ꯀꯔꯤ ꯅꯨꯡꯉꯥꯏꯇꯕ ꯂꯩꯔꯒꯦ? ꯑꯗꯨꯝꯅ ꯃꯔꯧ ꯊꯝꯒꯗꯕꯒꯤ ꯁꯔꯨꯛꯄꯨꯗꯤ ꯁꯦꯡꯅ ꯁꯦꯡꯅ ꯑꯗꯨꯝ ꯍꯥꯏꯕꯤꯌꯨ ꯀꯩꯅꯣ꯫" "ꯊꯣꯏꯕꯤ, ꯉꯁꯥꯏꯗꯒꯤ ꯇꯥꯕꯤꯔꯝꯗ꯭ꯔꯤꯁꯤꯗꯤ꯫ ꯑꯩꯉꯣꯟꯗ ꯅꯨꯡꯉꯥꯏꯇꯕ ꯂꯩꯕꯒꯤ ꯃꯔꯝ, ꯇꯨꯝꯕꯤꯔꯝꯗ꯭ꯔꯤꯕꯒꯤ ꯃꯔꯝ ꯀꯔꯤꯒꯤꯅꯣ?" "ꯊꯣꯏꯕꯤ, ꯌꯨꯝ ꯄꯥꯜꯂꯒ ꯑꯉꯥꯡ ꯌꯥꯎꯗꯅ ꯀꯌꯥꯝ ꯀꯨꯏꯅ ꯂꯩꯈꯤꯁꯦ ꯍꯥꯏꯕꯅꯣ?" "ꯀꯩꯅꯣ ꯃꯈꯣꯏ ꯇꯥꯗꯅ ꯍꯥꯏꯗꯨꯕꯣ?" "ꯑꯩꯅ ꯍꯥꯏꯔꯤꯁꯦ ꯑꯉꯥꯡꯒꯤ ꯃꯇꯥꯡ꯫ ꯑꯗꯨꯒꯤ ꯃꯇꯥꯡ ꯑꯣꯏꯔꯗꯤ ꯑꯅꯤꯔꯛ ꯁꯨꯅ ꯍꯧꯗꯣꯛꯄꯤꯔꯛꯀꯅꯨ꯫ ꯑꯩꯅꯁꯨ ꯍꯥꯟꯅ ꯃꯥꯡꯖꯧꯅꯅ ꯍꯥꯏꯈ꯭ꯔꯕꯗꯨꯅꯤ꯫" "ꯊꯣꯏꯕꯤ, ꯁꯤꯒꯤ ꯃꯇꯥꯡꯗ ꯍꯟꯖꯤꯟ ꯍꯟꯖꯤꯟ ꯉꯥꯡꯅꯕꯁꯦ ꯑꯩ ꯀꯌꯥ ꯄꯥꯝꯗꯦ ꯃꯈꯣꯏ ꯇꯥꯗ꯫" "ꯊꯣꯏꯕꯤ, ꯌꯨꯝ ꯄꯥꯜꯂꯒ ꯏꯆꯥ ꯌꯥꯎꯗ꯭ꯔꯒꯗꯤ ꯍꯌꯦꯡ ꯇꯨꯡꯗ ꯀꯃꯥꯏ ꯇꯧꯅꯤ? ꯑꯗꯨꯒꯤꯁꯨ ꯃꯊꯛꯇ ꯂꯩꯀꯥꯏꯅ ꯀꯔꯤ ꯍꯥꯏꯅꯔꯤ? ꯅꯪ ꯇꯥꯔꯝꯒꯅꯤ ꯈꯜꯂꯤ꯫ ꯏꯕꯥꯅꯤꯅ ꯏꯆꯥ ꯌꯥꯎꯗ꯭ꯔꯒ ꯏꯃꯥꯒ ꯄꯥꯕꯒꯅ ꯅꯨꯡꯉꯥꯏꯒꯗ꯭ꯔꯥ? ꯏꯆꯥ ꯌꯥꯎꯗ꯭ꯔꯒ ꯑꯍꯜ ꯑꯣꯏꯔꯕ ꯃꯇꯝꯗ, ꯁꯣꯜꯂꯕ ꯃꯇꯝ ꯑꯗꯨꯗ ꯑꯩꯈꯣꯏꯕꯨ ꯀꯅꯥꯅ ꯌꯦꯡꯁꯤꯟꯕꯤꯒꯅꯤ? ꯈꯨꯜ ꯂꯩꯀꯥꯏꯒꯤ ꯃꯤ ꯑꯃꯠꯇ ꯂꯥꯛꯑꯒ ꯑꯩꯈꯣꯏꯕꯨ ꯌꯦꯡꯁꯤꯟꯕꯤꯒꯗꯕ ꯅꯠꯇꯦ꯫ ꯃꯤꯑꯣꯏꯕ ꯑꯩꯈꯣꯏꯅ ꯏꯆꯥ ꯌꯥꯎꯅꯔꯤꯕꯁꯦ ꯀꯔꯤꯒꯤꯅꯣ? ꯅꯪ ꯃꯨꯟꯅ ꯈꯪꯂꯝꯒꯅꯤ, ꯊꯣꯏꯕꯤ꯫" "ꯃꯈꯣꯏ ꯇꯥꯗꯒꯤ ꯋꯥꯗꯣ ꯑꯩ ꯇꯥꯅꯤꯡꯗꯦ꯫ ꯅꯪꯒꯤ ꯑꯗꯨꯒꯨꯝꯅ ꯄꯠ ꯄꯠ ꯀꯛꯄꯤꯗꯨ ꯇꯧꯒꯅꯨ꯫ ꯊꯣꯏꯕꯤ, ꯁꯥꯟꯅꯔꯤꯕ ꯋꯥꯔꯤꯁꯦ ꯑꯔꯨꯕꯅꯤ, ꯇꯨꯡꯒꯤ ꯄꯨꯟꯁꯤꯒꯤꯅꯤ꯫ ꯀꯩꯅꯣ ꯄꯠ ꯄꯠ ꯀꯛꯄ ꯍꯥꯏꯕꯕꯣ? ꯋꯥꯐꯝꯗꯣ ꯍꯧꯖꯤꯛꯇ ꯍꯧꯗꯣꯔꯛꯏ ꯀꯩꯒꯤꯅꯣ? ꯑꯩꯅ ꯂꯩꯁꯥꯔꯤꯉꯩꯗ ꯃꯈꯣꯏ ꯇꯥꯗꯅ ꯍꯥꯟꯅ ꯍꯥꯏꯅꯈ꯭ꯔꯕ ꯅꯠꯇ꯭ꯔꯣ? ꯑꯩꯗꯤ ꯏꯆꯥ ꯌꯥꯎꯕ ꯄꯥꯝꯗꯦ, ꯑꯉꯥꯡ ꯄꯣꯛꯄ ꯇꯜꯂꯤ, ꯉꯝꯃꯣꯏ ꯍꯥꯏꯗꯅ꯫ ꯃꯁꯤꯗꯁꯨ ꯅꯠꯇꯦ, ꯑꯩꯅ ꯍꯥꯏꯈꯤꯕꯗꯣ, ꯀꯔꯤꯒꯨꯝꯕ ꯑꯉꯥꯡ ꯌꯥꯎꯕ ꯅꯠꯇ꯭ꯔꯒ ꯌꯣꯛꯂꯕꯁꯨ ꯑꯉꯥꯡ ꯁꯦꯟꯅꯕ ꯉꯝꯃꯣꯏ, ꯃꯗꯨꯒꯨꯝꯕ ꯑꯃꯠꯇ ꯑꯩꯅ ꯇꯧꯕ ꯉꯝꯃꯣꯏ ꯍꯥꯏꯈꯤꯕ ꯅꯠꯇ꯭ꯔꯣ? ꯃꯗꯨ ꯅꯤꯡꯁꯤꯡꯕꯤꯗ꯭ꯔꯕꯔꯣ? ꯅꯠꯇꯦ, ꯃꯗꯨ ꯄꯨꯝꯅꯃꯛ ꯈꯪꯅ ꯈꯪꯅ ꯑꯩꯕꯨ ꯂꯧꯈꯤꯕ ꯅꯠꯇ꯭ꯔꯕ? ꯑꯗꯨꯒ ꯍꯧꯖꯤꯛ ꯃꯗꯨ ꯈꯪꯗꯕ ꯑꯃꯒꯨꯝꯅ ꯑꯩꯉꯣꯟꯗ ꯁꯥꯎꯗꯅꯕ ꯇꯧꯔꯤꯕ꯫ ꯍꯧꯖꯤꯛꯇ ꯑꯩꯉꯣꯟꯗ ꯑꯃꯨꯛ ꯐꯠꯇꯕ ꯇꯥꯍꯜꯂꯤꯅꯦꯕ꯫ ꯊꯣꯏꯕꯤ, ꯈꯨꯜ ꯂꯩꯀꯥꯏ ꯑꯁꯤꯅ ꯀꯔꯤ ꯍꯥꯏꯒꯦꯔꯥ ꯑꯃ ꯍꯥꯏꯒꯦꯔꯥ, ꯃꯗꯣ ꯑꯩꯅ ꯑꯃꯠꯇ ꯇꯥꯒꯗꯕ ꯅꯠꯇꯦ꯫ ꯍꯥꯏꯅꯤꯡꯕ ꯍꯥꯏꯖꯁꯅꯨ꯫ ꯃꯊꯧ ꯂꯩꯇꯕꯒꯤ ꯍꯥꯏꯔꯤꯅꯤ꯫ ꯃꯊꯧ ꯃꯊꯧ ꯂꯩꯔꯒꯕꯨ ꯃꯤꯒꯤ ꯃꯤꯋꯥ ꯉꯥꯡꯒꯗ꯭ꯔꯣ? ꯃꯊꯧ ꯂꯩꯇꯕꯒꯤꯅꯤ꯫ ꯑꯩꯈꯣꯏꯗꯤꯁꯦ, ꯏꯊꯧꯁꯦ ꯑꯗꯨꯛꯀꯤ ꯃꯇꯤꯛ ꯆꯤꯟꯕꯅꯤꯅꯅꯦ, ꯃꯤꯒꯤ ꯃꯤꯋꯥ ꯉꯥꯡꯕ ꯁꯪꯗꯦ꯫ ꯅꯣꯡꯃꯇꯁꯨ ꯉꯥꯡꯖꯔꯨꯗꯦ꯫ ꯉꯥꯡꯒꯦ ꯍꯥꯏꯅꯁꯨ ꯈꯟꯈꯤꯕ ꯂꯩꯇꯦ꯫ ꯃꯌꯥꯝꯒꯤ ꯃꯤꯋꯥꯁꯨ ꯇꯥꯔꯒ ꯂꯩꯔꯗꯤ ꯌꯨꯝꯁꯦ ꯀꯃꯥꯏ ꯌꯨꯝ ꯑꯣꯏꯅ ꯄꯥꯟꯗꯣꯔꯤꯒꯦ? ꯊꯣꯏꯕꯤ, ꯂꯩꯀꯥꯏꯅ ꯑꯗꯨ ꯑꯗꯥ ꯍꯥꯏ ꯍꯥꯏꯕꯒꯤ ꯋꯥ ꯅꯠꯇꯦ꯫ ꯑꯩꯒꯤꯁꯦ ꯏꯃꯨꯡ ꯑꯁꯤꯒꯤ ꯈ꯭ꯋꯥꯏꯗꯒꯤ ꯃꯔꯨ ꯑꯣꯏꯕ ꯋꯥꯅꯤ꯫ ꯅꯪꯅ ꯍꯥꯟꯅ ꯈꯟꯈꯤꯕ ꯋꯥꯈꯜ ꯑꯗꯣ ꯍꯧꯖꯤꯛꯁꯨ ꯑꯗꯨꯝ ꯈꯜꯂꯒ ꯂꯩꯅꯤ ꯍꯥꯏꯕꯗꯤ ꯌꯥꯔꯣꯏ꯫ ꯌꯨꯝ ꯄꯥꯜꯂꯕꯗꯤ ꯇꯉꯥꯏ ꯐꯗꯅ ꯏꯆꯥ ꯍꯥꯏꯕꯁꯤ ꯌꯥꯎꯗꯕ ꯌꯥꯗꯕꯅꯤ꯫ ꯑꯗꯨꯝ ꯌꯥꯎꯒꯗꯕ ꯂꯩꯔꯕꯅꯤ꯫ ꯃꯁꯤꯗ ꯌꯥꯎꯕ ꯉꯝꯖꯗꯕ ꯑꯗꯨꯅ ꯃꯈꯜ ꯑꯃꯅꯤ꯫ ꯍꯣ, ꯃꯁꯥꯒꯤ ꯌꯥꯎꯕ ꯉꯝꯖꯗꯕꯅꯤ ꯍꯥꯏꯅ ꯈꯜꯂꯨ꯫ ꯊꯣꯏꯕꯤ, ꯃꯗꯨ ꯌꯥꯒꯗꯕ ꯅꯠꯇꯦꯅꯦ꯫ ꯑꯩꯗꯤꯅꯦ, ꯋꯥꯈꯜ ꯑꯅꯤ ꯂꯣꯡꯕꯁꯦ ꯌꯥꯝ ꯍꯩꯅꯗꯦ꯫ ꯑꯩꯗꯤ ꯍꯥꯏꯈꯤꯕ ꯋꯥꯗꯣ ꯑꯗꯨꯃꯛ ꯉꯥꯛꯇꯨꯅ ꯆꯠꯀꯅꯤ꯫ ꯊꯧꯕ ꯁꯥꯎꯅꯤꯡꯅ, ꯌꯨꯝ ꯄꯥꯜꯂꯕ ꯃꯇꯝ ꯑꯁꯤꯗ ꯅꯪꯒꯤ ꯑꯗꯨꯒꯤ ꯃꯊꯣꯡ ꯍꯨꯛꯇꯕ ꯋꯥꯗꯨꯅ ꯆꯠꯅꯕ ꯌꯥꯒꯗꯕ ꯅꯠꯇꯦꯅꯦ ꯊꯣꯏꯕꯤ꯫ ꯑꯩꯅ ꯅꯪꯕꯨ ꯑꯗꯨꯛꯀꯤ ꯃꯇꯤꯛ ꯅꯨꯡꯁꯤ ꯍꯥꯏꯗꯨꯅꯕꯨ ꯅꯪꯒꯤ ꯑꯄꯥꯝꯕ ꯑꯗꯨꯝ ꯇꯧꯔꯒ ꯂꯩꯒꯅꯤ ꯍꯥꯏꯕ ꯑꯗꯨꯗꯤ ꯑꯩꯁꯨ ꯃꯤꯅꯤ, ꯁꯥꯎꯅꯤꯡꯕ ꯐꯥꯎꯏ꯫ ꯏꯆꯥ ꯍꯥꯏꯕꯁꯤꯗꯒꯤ ꯍꯦꯟꯕ ꯂꯩꯔꯣꯏꯗꯧꯔꯤꯕꯅꯤ꯫ ꯏꯃꯥ ꯄꯥꯕꯅꯁꯨ ꯃꯁꯨꯇꯕꯨ ꯎꯖꯔꯕꯗꯤ ꯍꯥꯏꯅ ꯉꯥꯏꯗꯨꯅ ꯂꯩꯔꯤꯕꯅꯤ꯫ ꯃꯁꯤ ꯌꯦꯡꯂꯒ ꯅꯪ ꯅꯨꯡꯉꯥꯏꯕ꯭ꯔꯣ? ꯃꯗꯨꯒꯤꯁꯨ ꯃꯊꯛꯇ ꯅꯨꯄꯥ ꯏꯇꯣꯝꯇꯅꯤ ꯌꯨꯝꯁꯤꯗ, ꯏꯆꯤꯜ ꯏꯅꯥꯎ ꯑꯅꯤ ꯁꯨꯅ ꯂꯩꯕ ꯅꯠꯇꯦ꯫ ꯁꯥꯒꯩ ꯑꯁꯦ ꯃꯨꯠꯄ ꯌꯥꯔꯣꯏ ꯊꯣꯏꯕꯤ꯫ ꯄꯥꯕꯁꯨ ꯏꯃꯥꯁꯨ ꯇꯨꯝꯍꯧꯔꯕꯅꯤ꯫ ꯑꯍꯤꯡꯁꯤꯗ ꯁꯨꯝ ꯀꯟꯅ ꯀꯟꯅ ꯉꯥꯡꯕꯁꯦ ꯑꯩ ꯀꯌꯥ ꯄꯥꯝꯗꯦ꯫ ꯉꯥꯡꯅꯔꯤꯕꯁꯦ ꯇꯥꯔꯒ ꯑꯍꯜ ꯂꯃꯟ ꯃꯃꯥꯡꯗꯁꯨ ꯅꯨꯡꯉꯥꯏꯇꯦ꯫ ꯇꯨꯝꯕ ꯀꯥꯏꯒꯅꯤ꯫ ꯅꯨꯡꯉꯥꯏꯅ ꯇꯨꯝꯂꯤꯉꯩꯁꯤꯗ ꯑꯩꯁꯨ ꯋꯥꯔꯦ, ꯄꯣꯊꯥꯔꯒꯦ꯫ ꯉꯁꯥꯏꯗꯒꯤ ꯏꯃꯨꯡꯒꯤ ꯊꯕꯛ ꯇꯧꯕꯒꯤ ꯐꯤꯒ ꯁꯥꯕꯒ ꯑꯩ ꯇꯨꯝꯅꯕ ꯇꯧꯔꯒꯦ꯫ ꯊꯣꯏꯕꯤ, ꯃꯈꯣꯏ ꯇꯥꯗꯁꯨꯅꯦ ꯇꯨꯝꯅꯕ ꯇꯧꯕꯤꯔꯣ꯫" ꯋꯥꯗꯣ ꯍꯥꯏꯔꯒ ꯊꯣꯏꯕꯤꯗꯨ ꯇꯨꯝꯊꯈꯤꯔꯝꯃꯤ꯫ ꯋꯥ ꯉꯥꯡꯅꯕ ꯌꯥꯔꯝꯗꯦ꯫ ꯊꯧꯕꯗꯤ ꯌꯥꯝꯅ ꯁꯥꯎꯅꯤꯡꯅ ꯇꯨꯝꯗꯅ ꯂꯩꯔꯝꯃꯤ꯫ ꯑꯍꯤꯡꯒꯤ ꯃꯇꯝ ꯑꯣꯏꯕꯅ ꯀꯅꯥꯁꯨ ꯉꯥꯡꯂꯨꯕ ꯌꯥꯗ꯭ꯔꯦ꯫ ꯑꯌꯨꯛꯀꯤ ꯃꯇꯝꯅꯤ꯫ ꯊꯣꯏꯕꯤ ꯆꯥꯛꯈꯨꯝꯗ ꯆꯥꯛ ꯊꯣꯡꯗꯨꯅ ꯂꯩ꯫ ꯇꯥꯟꯖꯥ ꯑꯗꯨꯗ ꯃꯅꯦꯝ ꯇꯣꯝꯕꯤ ꯆꯪꯂꯛꯇꯨꯅ, "ꯏꯃꯧ ꯏꯕꯦꯝꯃ꯫" ꯊꯣꯏꯕꯤ ꯇꯞꯅ, "ꯀꯩ ꯍꯥꯏꯒꯦ ꯏꯃꯥ?" "ꯑꯌꯨꯛꯀꯤꯁꯤꯕꯨ ꯀꯔꯤ ꯊꯣꯡꯕ ꯇꯥꯔꯒꯦ?" "ꯏꯃꯥ, ꯌꯥꯝꯅꯁꯨ ꯁꯥꯒꯠꯂꯛꯄꯅꯤꯅ ꯊꯥꯎꯒꯨꯝꯕ ꯉꯧꯕꯗꯤ ꯇꯧꯔꯔꯣꯏꯒꯦ꯫ ꯄꯥꯕꯅꯁꯨ ꯆꯥꯅꯤꯡꯗꯦ ꯍꯥꯏ꯫ ꯑꯗꯨꯅ ꯀꯥꯡꯁꯣꯏ ꯑꯃꯒ ꯉꯥ ꯑꯃ ꯇꯥꯎꯔꯒꯦ꯫" "ꯍꯣ ꯍꯣ ꯍꯣꯏ, ꯑꯗꯨꯝꯅ ꯇꯧ꯫ ꯉꯝꯂꯗꯤꯅꯦ ꯆꯝꯐꯨꯠ ꯑꯃ ꯍꯥꯞꯄꯨ꯫ ꯉꯝꯗ꯭ꯔꯒꯅ ꯍꯦꯛ ꯇꯣꯛꯎ꯫" "ꯍꯣꯏ ꯏꯃꯥ꯫" "ꯌꯦꯡꯉꯣꯏ, ꯏꯃꯥ ꯋꯥ ꯈꯔ ꯍꯥꯏꯒꯦ꯫ ꯑꯩꯅꯁꯨ ꯉꯔꯥꯡ ꯏꯕꯨꯡꯉꯣꯗ ꯋꯥꯐꯝ ꯈꯔ ꯍꯧꯗꯣꯛꯈꯤꯕꯅꯤ꯫ ꯅꯈꯣꯏ ꯍꯧꯖꯤꯛ ꯆꯍꯤ ꯑꯉꯥꯡ ꯅꯠꯇ꯭ꯔꯕꯅꯤ꯫ ꯑꯗꯨꯒꯤꯁꯨ ꯃꯊꯛ ꯌꯨꯝ ꯄꯥꯟꯕ ꯌꯥꯝꯅ ꯀꯨꯏꯔꯕꯅꯤ꯫ ꯍꯧꯖꯤꯛ ꯐꯥꯎꯕ ꯑꯉꯥꯡ ꯌꯥꯎꯗꯕ ꯍꯥꯏꯕꯁꯤ ꯑꯐꯕ ꯅꯠꯇꯦ꯫ ꯑꯗꯨꯅ ꯏꯕꯨꯡꯉꯣꯒ ꯃꯨꯟꯅ ꯇꯥꯟꯅꯔꯒ ꯑꯃꯥꯏꯕ ꯑꯃꯥꯏꯕꯤ ꯇꯥꯟꯅꯅꯕ ꯇꯧꯁꯤ꯫ ꯂꯥꯏꯐꯝ ꯀꯌꯥ ꯆꯠꯇꯨꯅ ꯈꯨꯔꯨꯝꯒꯗꯕꯅꯤ꯫ ꯈꯪꯉꯕ꯭ꯔꯣ ꯏꯃꯥꯅ ꯍꯥꯏꯔꯤꯁꯦ?" ꯊꯣꯏꯕꯤꯗꯨ ꯃꯅꯦꯝꯅ ꯍꯥꯏꯔꯤꯕ ꯋꯥꯗꯨ ꯈꯨꯝꯂꯛꯇꯦ꯫ ꯊꯑꯣꯏꯅꯁꯨ ꯇꯥꯁꯤꯜꯂꯨꯗꯦ꯫ "ꯃꯇꯝꯗꯤꯅꯦ ꯁꯨꯝ ꯍꯧꯖꯤꯟꯈꯤꯅꯤ꯫ ꯁꯨꯃꯥꯏꯅ ꯁꯨꯝ ꯂꯩꯕꯁꯤꯅꯅꯦ ꯍꯦꯟꯅ ꯑꯃꯥꯡꯕ ꯐꯠꯇꯕ ꯑꯣꯏꯔꯛꯀꯅꯤ꯫" ꯊꯣꯏꯕꯤ ꯍꯟꯗꯛꯁꯨ ꯀꯩꯝꯇ ꯈꯨꯝꯗꯦ꯫ ꯇꯣꯝꯕꯤꯅ, "ꯇꯥꯕ꯭ꯔꯣ ꯑꯩꯅ ꯍꯥꯏꯔꯤꯁꯤꯕꯣ?" ꯊꯣꯏꯕꯤ ꯈꯨꯝꯗ ꯌꯥꯗꯒꯨꯝꯅ ꯇꯞꯅ, "ꯍꯣꯏ ꯏꯃꯥ꯫" "ꯊꯣꯡꯉꯣ ꯊꯣꯡꯉꯣ ꯆꯥꯛꯇꯣ꯫" ꯋꯥꯗꯣ ꯍꯥꯏꯔꯒ ꯇꯣꯝꯕꯤꯗꯨ ꯊꯣꯛꯈ꯭ꯔꯦ꯫ ꯊꯣꯏꯕꯤ ꯏꯁꯥꯎ ꯁꯥꯎꯅꯤꯡꯅ, "ꯍꯦꯛ ꯇꯧꯔꯒ ꯏꯆꯥ, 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 ꯏꯁꯨ, ꯏꯁꯨ, ꯏꯁꯨ꯫ ꯑꯉꯥꯡ ꯄꯣꯛꯇꯕ ꯃꯌꯥꯝ ꯂꯩꯔꯤꯁꯤꯅ ꯀꯃꯥꯏꯅ ꯇꯧꯕ ꯇꯥꯔꯒꯦꯕ? ꯌꯥꯎꯔꯁꯨ ꯌꯥꯕ, ꯌꯥꯎꯗ꯭ꯔꯁꯨ ꯌꯥꯕꯁꯤꯗ ꯌꯥꯝ ꯃꯔꯨ ꯑꯣꯏꯅꯒ ꯂꯧꯁꯤꯟꯗꯅ ꯊꯥꯅꯤꯡꯗꯕ꯫" ꯁꯣꯝꯗꯁꯨ ꯇꯣꯝꯕꯤ ꯃꯆꯤꯟꯗ ꯃꯨꯔꯨꯝ ꯃꯨꯔꯨꯝ ꯁꯣꯟꯗꯨꯅ ꯏꯪꯈꯣꯜꯂꯣꯝꯗ ꯆꯪꯂꯛꯂꯝꯃꯤ꯫ "ꯈꯪꯗ꯭ꯔꯦꯗ ꯇꯧꯔꯤꯁꯦ꯫ ꯑꯩꯈꯣꯏ ꯏꯃꯨꯡꯁꯦ ꯀꯔꯝ ꯊꯣꯛꯇꯣꯏꯅꯣ ꯈꯪꯗꯦ꯫" ꯆꯥꯎꯊꯣꯏ ꯃꯥꯒꯤ ꯅꯨꯄꯤꯅ ꯃꯨꯔꯨꯝ ꯃꯨꯔꯨꯝ ꯁꯣꯟꯗꯨꯅ ꯂꯥꯛꯄꯗꯨ ꯎꯕꯗ, "ꯍꯥꯏ, ꯀꯩꯗꯧꯔꯦ ꯃꯃꯥ?" "ꯑꯣ, ꯃꯧꯅꯦꯅ ꯇꯧꯔꯤꯁꯦ ꯋꯥ ꯉꯥꯡꯕꯗ ꯈꯨꯝꯅꯤꯡꯕꯣꯏ ꯈꯨꯝꯅꯤꯡꯗꯕꯣꯏ꯫ ꯀꯩꯅꯣꯝꯃ ꯏꯇꯧ ꯍꯦꯛ ꯇꯧꯔꯗꯅ꯫" "ꯀꯔꯤ ꯍꯥꯏꯔꯨꯔꯤꯅꯣꯅꯦ ꯅꯪꯕꯣ?" "ꯑꯣ, ꯑꯩꯅꯅꯦ, ꯏꯁꯨ ꯄꯥꯝꯃꯦꯗꯅ ꯂꯥꯏ ꯇꯤꯟ ꯈꯨꯔꯨꯝꯕ꯭ꯔꯥ ꯀꯔꯤꯅꯣ ꯈꯔ ꯇꯧꯅꯕꯅ ꯍꯥꯏꯕꯅꯤ꯫ ꯏꯃꯥ ꯑꯗꯨ ꯑꯗꯥ ꯍꯥꯏꯅ ꯅꯤꯡꯊꯤꯅ ꯈꯨꯝꯗꯦ, ꯈꯨꯝꯅꯤꯡꯕꯣꯏ ꯈꯨꯝꯅꯤꯡꯗꯕꯣꯏ꯫ ꯏꯃꯥ ꯁꯨꯃꯥꯏꯅ ꯇꯧꯏ ꯍꯥꯏꯅ ꯐꯖꯅ ꯍꯥꯏꯗꯕ ꯑꯁꯤꯗꯅꯦ ꯁꯥꯎꯅꯤꯡꯕ꯫ ꯁꯛꯇꯝꯗꯣ ꯈꯨꯝꯅꯤꯡꯕꯣꯏ ꯈꯨꯝꯅꯤꯡꯗꯕꯣꯏ ꯀꯔꯤꯅꯣ ꯍꯥꯏꯕꯅꯤꯗ꯫ ꯃꯈꯣꯏꯒꯤ ꯐꯠꯇꯕ ꯋꯥ ꯍꯥꯏꯕꯁꯨ ꯅꯠꯇꯕ, ꯃꯈꯣꯏꯒꯤ ꯐꯅꯅꯕ ꯋꯥꯅꯤ ꯍꯥꯏꯔꯤꯕꯁꯤ꯫" "ꯁꯥꯎꯔꯝꯃꯣꯏꯗ, ꯅꯪꯅ ꯁꯥꯎꯕ ꯃꯥꯅ ꯎꯕꯒꯤ ꯑꯣꯏꯔꯝꯒꯅꯤꯗ꯫" "ꯀꯩꯅꯣ, ꯑꯩꯕꯨ ꯃꯤꯅ ꯁꯥꯎꯕ ꯅꯣꯛꯄꯕꯨ ꯈꯪꯗꯕꯗꯧꯅ꯫ ꯍꯩꯃꯥ!" "ꯁꯤꯒꯨꯝꯕ ꯋꯥꯁꯦ ꯍꯦꯛ ꯄꯜꯂꯨꯔꯕꯗꯤꯅꯦ, ꯃꯥꯗꯤ ꯄꯩꯊꯣꯛꯇꯨꯅ ꯄꯣꯝꯊꯣꯛꯇꯨꯅ ꯑꯗꯨꯝ ꯇꯧꯕꯅꯤ꯫ ꯀꯔꯤ ꯃꯧꯅꯣ ꯈꯪꯗꯦ꯫" "ꯈꯪꯗ꯭ꯔꯦꯗ ꯇꯧꯔꯤꯁꯦ, ꯑꯩꯒꯤ ꯏꯃꯧꯁꯦ ꯐꯅꯗꯤ ꯐꯒꯨꯝ ꯈꯟꯕꯅꯤ꯫" "ꯑꯣ, ꯐꯩꯌꯦ, ꯃꯉꯣꯟꯗ ꯑꯁꯣꯏꯕ ꯑꯃꯠꯇ ꯂꯩꯇꯦ꯫ ꯃꯧ ꯑꯃ ꯑꯣꯏꯕꯗ ꯑꯋꯥꯠꯄ ꯑꯃꯠꯇ ꯂꯩꯇꯦ, ꯂꯣꯏꯅ ꯐꯩ꯫ ꯆꯥꯛ ꯏꯟꯁꯥꯡ ꯊꯣꯡꯕ ꯍꯩ, ꯊꯣꯡꯂꯛꯄ ꯈꯨꯗꯤꯡ ꯍꯥꯎꯏ, ꯍꯥꯎꯇꯕ ꯑꯝꯇ ꯌꯥꯎꯗꯦ, ꯂꯣꯏꯅ ꯍꯥꯎꯏ꯫ ꯌꯥꯍꯧꯅ ꯃꯔꯣꯟ ꯑꯃ ꯉꯜꯂꯤꯕ, ꯇꯧꯊꯣꯔꯛꯄ ꯊꯕꯛ ꯈꯨꯗꯤꯡꯃꯛꯁꯨ ꯏꯆꯨ ꯇꯥꯏ꯫ ꯐꯤꯁꯨ ꯐꯤꯖꯥꯝꯕꯅ ꯃꯔꯣꯟ ꯑꯃ ꯁꯦꯡꯉꯤꯕ, ꯊꯕꯛꯅ ꯃꯔꯣꯜ ꯑꯃ ꯀꯜꯂꯤꯕ꯫ ꯅꯣꯡꯃꯇ ꯂꯩꯀꯥꯏ ꯊꯣꯛꯇꯨꯅ ꯊꯕꯛ ꯁꯨꯅꯤꯡꯗꯕꯤ ꯃꯌꯥꯝꯒ ꯄꯨꯟꯗꯦ꯫ ꯃꯥꯒꯤ ꯇꯧꯒꯗꯕ ꯃꯊꯧꯗ ꯄꯨꯛꯅꯤꯡ ꯆꯪꯗꯨꯅ ꯑꯗꯨꯃꯛ ꯇꯧꯗꯨꯅ ꯂꯩ꯫ ꯑꯗꯨꯅꯤꯅꯦ ꯃꯃꯥ꯫ ꯑꯣ, ꯃꯥꯒꯤ ꯍꯥꯏꯕꯕꯨꯅꯦ ꯑꯉꯥꯡꯒꯤ ꯃꯇꯥꯡꯁꯤꯅꯤ꯫ ꯑꯗꯨꯋꯥꯏ ꯃꯇꯥꯡ ꯌꯧꯔꯛꯄꯗꯅꯤ ꯀꯔꯤꯅꯣꯃ ꯏꯇꯧ ꯇꯧꯔꯤꯁꯦ꯫ ꯃꯥꯅ ꯑꯁꯨꯝꯅ ꯑꯐꯕꯤ ꯃꯧ ꯑꯃ ꯑꯣꯏꯕꯅꯤꯅ ꯌꯥꯝ ꯀꯥ ꯍꯦꯟꯅ ꯉꯥꯡꯁꯤꯟꯕꯁꯨ ꯇꯟꯕ꯫ ꯑꯗꯨꯅꯤꯅꯦ, ꯍꯦꯛ ꯉꯥꯡꯉꯨꯕꯗ ꯑꯩꯈꯣꯏꯁꯦ ꯐꯠꯇꯕ ꯃꯅꯦꯝ ꯃꯀꯨ ꯇꯥꯔꯒ ꯇꯣꯛꯀꯗꯧꯔꯤꯕꯅꯤꯅꯦ꯫ ꯑꯣ, ꯑꯗꯨꯕꯨꯅꯦ, ꯃꯈꯣꯏ ꯄꯥꯕ, ꯐꯅ ꯐꯕ ꯑꯣꯏꯁꯅꯨ, ꯄꯨꯝꯅꯃꯛ ꯑꯣꯏꯁꯅꯨ꯫ ꯑꯩꯗꯤꯅꯦ, ꯏꯁꯨ ꯄꯥꯝꯃꯤ꯫ ꯑꯩꯁꯨꯅꯤꯅꯦ ꯅꯪꯕꯣ꯫ ꯑꯩꯁꯨ ꯏꯁꯨꯒꯗꯣ ꯎꯅꯤꯡꯕꯅ ꯉꯥꯎꯔꯕꯅꯤꯅꯦ꯫ ꯏꯆꯥꯅꯨꯄꯥ ꯃꯇꯣꯝꯇꯅꯤ, ꯆꯥꯔꯣꯟ ꯁꯨꯔꯣꯟ ꯃꯨꯠꯄ ꯌꯥꯔꯣꯏ꯫ ꯈꯪꯗ꯭ꯔꯦꯗ ꯇꯧꯔꯤꯁꯦ꯫ ꯁꯦꯝꯕꯤꯕ ꯃꯄꯨ ꯃꯍꯥꯛꯅ ꯀꯔꯤꯕꯨ ꯇꯝꯕꯤꯔꯝꯂꯤꯕꯅꯣ? ꯑꯩꯈꯣꯏꯅ ꯌꯥꯝꯅ ꯐꯠꯇꯕꯒꯤ ꯅꯠꯇꯕ, ꯑꯉꯥꯡꯒꯤ ꯃꯇꯥꯡ ꯑꯁꯤꯗ ꯃꯔꯨ ꯑꯣꯏꯅ ꯂꯧꯗꯕ, ꯊꯧꯋꯥ ꯑꯃ ꯏꯁꯥ ꯁꯥꯗꯕꯒꯨꯝ ꯇꯧꯔꯤ ꯃꯧꯁꯤꯒꯤ ꯃꯑꯣꯡꯁꯦ꯫ ꯈꯪꯗ꯭ꯔꯦꯗ, ꯀꯔꯤ ꯍꯥꯏꯒꯗꯕꯅꯣ꯫ ꯑꯗꯣ ꯆꯪꯅꯕ ꯇꯧꯔꯁꯤ꯫ ꯅꯨꯡꯁꯥꯁꯦ ꯌꯥꯝ ꯁꯥꯒꯠꯂꯛꯑꯦ꯫ ꯍꯣꯏ, ꯍꯣꯏ꯫ ꯅꯨꯃꯤꯗꯥꯡ ꯋꯥꯏꯔꯝꯅꯦ, ꯉꯥꯏꯍꯥꯛ ꯑꯃꯨꯛ ꯆꯪꯉꯁꯤ, ꯅꯠꯇ꯭ꯔꯕꯗꯤꯅꯦ, ꯁꯥꯒꯠꯂꯛꯄꯁꯤꯗ ꯉꯝꯃꯔꯣꯏ꯫ ꯑꯗꯨꯃꯥꯏꯅ ꯇꯧꯔꯁꯤ꯫ ꯆꯥꯛꯄꯨ ꯂꯣꯏꯗ꯭ꯔꯤꯕ ꯖꯥꯠꯂꯅꯦ? ꯂꯣꯏꯔꯝꯈꯤꯔꯣꯏ, ꯑꯩꯅ ꯆꯪꯉꯝꯕꯗ ꯊꯣꯡꯍꯧꯕꯗ ꯉꯥꯏꯔꯤꯕꯅꯤ꯫ ꯑꯩꯗꯤ ꯆꯥꯛꯄꯨ ꯂꯥꯝꯃꯛꯑꯕꯅꯤꯅꯦ ꯇꯧꯔꯤꯁꯦ꯫ ꯃꯈꯣꯏ ꯄꯥꯕꯁꯤꯅꯅꯦ, ꯃꯇꯝ ꯆꯨꯞꯄꯗ ꯆꯥꯛ ꯂꯥꯝꯃꯦꯗ ꯇꯧꯔꯒ ꯍꯦꯛ ꯂꯩꯔꯗꯅ꯫ ꯍꯩ, ꯂꯥꯝꯃꯦꯕꯨ ꯂꯥꯝꯃꯦ ꯍꯥꯏꯕꯅꯤꯅꯦ, ꯀꯩꯗꯧꯔꯒꯦ? ꯆꯥꯛꯄꯨ ꯂꯥꯝꯃꯦ ꯍꯥꯏꯗ꯭ꯔꯗꯤ ꯂꯥꯝꯗꯦ ꯍꯥꯏꯒꯗ꯭ꯔꯣ? ꯍꯣ, ꯑꯗꯨꯕꯣꯕ, ꯃꯌꯥꯝꯗꯒꯤ ꯃꯈꯣꯏ ꯄꯥꯕꯅꯅꯦ, ꯈꯔ ꯍꯦꯟꯕꯗꯧꯅ ꯇꯧꯕ ꯑꯗꯨꯒꯤꯅꯤ꯫ ꯍꯦꯔꯥ ꯃꯃꯥ, ꯑꯁꯦꯡꯕ ꯍꯥꯏꯕꯕꯨ ꯀꯩꯗꯧꯔꯒꯦ? ꯅꯪꯒꯤ ꯑꯁꯥꯎꯕꯗꯤ ꯇꯥꯏꯅꯐꯝ ꯈꯪꯗ꯭ꯔꯒ ꯑꯩꯉꯣꯟꯗꯒ ꯑꯃꯨꯛ ꯑꯣꯟꯁꯤꯟꯕꯤꯔꯛꯀꯅꯨꯀꯣ꯫ ꯋꯥꯗꯣ ꯍꯥꯏꯔꯝꯃꯒ ꯆꯥꯎꯊꯣꯏꯗꯣ ꯃꯥꯡ ꯊꯪꯗꯨꯅ ꯆꯠꯈ꯭ꯔꯦ꯫ ꯅꯨꯡꯊꯤꯜꯒꯤ ꯃꯇꯝꯅꯤ꯫ ꯊꯧꯕ ꯃꯈꯣꯏꯒꯤ ꯌꯨꯝꯒꯤ ꯃꯥꯡꯒꯣꯜ ꯑꯗꯨꯗ ꯐꯝꯗꯨꯅ ꯂꯩ꯫ ꯇꯥꯟꯖꯥ ꯑꯗꯨꯗ ꯃꯃꯥ ꯇꯣꯝꯕꯤꯁꯨ ꯊꯣꯛꯂꯛꯇꯨꯅ, "ꯍꯩꯃꯥ, ꯏꯕꯨꯡꯉꯣ!" "ꯏꯃꯥ, ꯊꯕꯛ ꯍꯜꯂꯛꯄ ꯀꯌꯥꯝ ꯀꯨꯏꯔꯒꯦ? ꯏꯃꯥꯗꯤ ꯈꯪꯍꯧꯗ꯭ꯔꯦꯅꯦ꯫" "ꯉꯥꯏꯍꯥꯛ ꯑꯣꯏꯔꯦ ꯐꯝꯕ꯫" "ꯀꯩꯗꯧꯔꯕ? ꯑꯗꯨꯒ ꯃꯄꯥꯟꯗ ꯐꯝꯃꯒ ꯂꯩꯔꯗꯤ?" "ꯁꯨꯝ ꯄꯣꯊꯥꯔꯝꯕꯅꯦ꯫" ꯇꯣꯝꯕꯤꯁꯨ ꯃꯆꯥꯒꯤ ꯅꯥꯀꯟꯗ ꯐꯝꯊꯔꯛꯇꯨꯅ, "ꯏꯃꯥꯅ ꯅꯉꯣꯟꯗ ꯍꯧꯗꯣꯛꯄ ꯋꯥꯐꯝ ꯑꯗꯨꯅ ꯀꯃꯥꯏꯅ ꯇꯧꯕꯅꯣ?" "ꯀꯔꯝꯕ ꯋꯥꯐꯝꯅꯣ ꯏꯃꯥ?" "ꯀꯔꯤ ꯋꯥꯐꯝ ꯑꯣꯏꯅꯤ ꯍꯥꯏꯕꯒꯦ? ꯑꯉꯥꯡꯒꯤ ꯋꯥꯐꯝꯅꯤꯗꯅ꯫" ꯊꯧꯕ ꯈꯨꯝꯗꯦ, ꯇꯨꯃꯤꯟ ꯂꯩ꯫ ꯃꯃꯥ ꯇꯣꯝꯕꯤꯁꯨ ꯃꯈꯥ ꯇꯥꯔꯛꯇꯨꯅ, "ꯃꯧꯗ ꯍꯥꯏꯔꯨꯔꯁꯨ ꯈꯔ ꯇꯥꯁꯤꯟꯅꯗ, ꯈꯔ ꯈꯨꯝꯖꯤꯟꯅꯗ꯫ ꯅꯠꯇꯦ, ꯅꯣꯏ ꯑꯅꯤꯅ ꯑꯁꯨꯛ ꯌꯥꯝꯅ ꯈꯪꯖꯤꯟꯅꯗꯅ ꯂꯩꯔꯤꯁꯤ ꯀꯔꯤꯒꯤꯅꯣ ꯍꯥꯏꯕꯅꯤꯗ꯫ ꯅꯪ ꯐꯪꯉꯦ ꯋꯥꯐꯝꯁꯦ ꯍꯧꯗꯣꯛꯂꯨꯕꯗ ꯍꯦꯛꯇ ꯇꯨꯃꯤꯟ ꯂꯩꯈꯤꯅꯤ꯫ ꯀꯔꯤꯅꯣꯕ ꯅꯈꯣꯏꯅ ꯇꯧꯔꯤꯁꯤꯕꯣ?" ꯊꯧꯕꯁꯨ ꯁꯥꯎꯔꯥꯡ ꯃꯩꯔꯥꯡꯅꯅ ꯋꯥꯐꯝ ꯑꯗꯨ ꯈꯨꯝꯐꯝ ꯈꯪꯗꯅ, "ꯑꯁ, ꯏꯃꯥ, ꯁꯤꯒꯤ ꯋꯥꯁꯦ ꯑꯩ ꯇꯥꯅꯤꯡꯗ꯭ꯔꯦ꯫" ꯋꯥꯗꯨ ꯍꯥꯏꯔꯒ ꯊꯧꯕ ꯄꯨꯛ ꯍꯧꯒꯠꯇꯨꯅ ꯆꯪꯈꯤ꯫ ꯃꯃꯥ ꯇꯣꯝꯕꯤꯅ, "ꯀꯔꯤ ꯃꯑꯣꯡ ꯃꯇꯧꯅꯤꯒꯦ ꯁꯤꯗꯤ?" ꯆꯥꯎꯊꯣꯏꯁꯨ ꯇꯧꯔꯤꯗꯣ ꯍꯥꯏꯐꯦꯠ ꯈꯪꯍꯧꯕ ꯑꯣꯏꯕꯅ, "ꯍꯩ, ꯃꯃꯥ, ꯀꯩꯗꯧꯔꯦ? ꯅꯆꯥꯅꯨꯄꯥꯅ ꯁꯥꯎꯔꯒ ꯆꯪꯈꯤꯕꯗꯨꯅ?" "ꯑꯩꯈꯣꯏ ꯏꯃꯨꯡꯁꯦ ꯑꯃꯥꯏꯕ ꯑꯃ ꯇꯥꯟꯅꯔꯒ ꯑꯃꯨꯛꯇ ꯌꯦꯡꯊꯣꯛꯇꯕ ꯌꯥꯔꯔꯣꯏ꯫" "ꯀꯔꯤ? ꯑꯃꯥꯏꯕ ꯍꯥꯏꯕ?" "ꯑꯃꯥꯏꯕ꯫" "ꯀꯩꯗꯧꯔꯒꯦꯅꯦꯍꯦ? ꯀꯩꯗꯧꯕꯒꯤ ꯇꯥꯟꯅꯗꯣꯏꯅꯣꯅꯦ?" "ꯅꯆꯥꯅꯨꯄꯥꯁꯦ ꯃꯧꯁꯤꯅ ꯁꯦꯝꯖꯤꯟꯈ꯭ꯔꯕ ꯀꯩꯅꯣꯝ ꯇꯧꯔꯦ꯫ ꯄꯣꯠꯁꯦꯝ ꯂꯩꯋꯥ ꯇꯧꯈ꯭ꯔ ꯃꯥꯜꯂꯦ꯫" "ꯍꯥꯏ, ꯀꯩꯅꯣꯅꯦ ꯅꯪꯕꯨ, ꯃꯧ ꯇꯥꯅꯤꯅꯦꯍꯦ꯫" "ꯑꯣ, ꯇꯥꯔꯣꯏ, ꯇꯥꯔꯣꯏ꯫ ꯑꯥ ꯃꯅꯤꯡꯗ ꯂꯩꯍꯧꯕꯅꯤ꯫" "ꯅꯠꯇꯦ, ꯀꯩꯅꯣ ꯅꯪ ꯍꯥꯏꯗꯨꯕꯣ? ꯅꯃꯧ ꯅꯨꯄꯤꯁꯤꯅꯕꯨ ꯀꯃꯥꯏꯅ ꯑꯗꯨꯃꯥꯏꯅ ꯇꯧꯗꯣꯏꯅꯣ?" "ꯍꯣ, ꯏꯆꯥꯁꯦ ꯃꯑꯣꯡ ꯃꯇꯧ ꯍꯣꯡꯉꯛꯄꯁꯤꯗꯅꯦ ꯆꯤꯡꯅꯔꯛꯏꯕ ꯑꯩꯁꯨ꯫ ꯑꯩꯅꯒ ꯍꯦꯟꯅ ꯐꯠꯇꯅ ꯈꯟꯕꯒ ꯅꯠꯇꯦꯀꯣ꯫" "ꯑꯗꯨꯕꯨ ꯀꯔꯤꯒꯤꯅꯣꯕ ꯅꯆꯥꯅꯨꯄꯥ ꯑꯁꯤꯅ ꯁꯥꯎꯈ꯭ꯔꯤꯁꯤ?" "ꯍꯣ, ꯀꯩꯝꯇ ꯍꯥꯏꯔꯨꯕ ꯅꯠꯇꯦ, ꯑꯉꯥꯡꯒꯤ ꯋꯥ ꯍꯧꯗꯣꯛꯎꯕ ꯑꯗꯨꯒꯤꯅꯤ꯫" "ꯑꯩꯅꯗꯤ ꯊꯕꯛ ꯃꯐꯝꯗꯒ ꯈꯟꯅꯔꯛꯄ꯭ꯔꯥ ꯍꯥꯏꯅ ꯈꯜꯂꯨꯔꯦ꯫" "ꯑꯣ, ꯅꯠꯇꯦ, ꯅꯠꯇꯦ, ꯑꯩꯅꯅꯦ ꯑꯉꯥꯡ ꯄꯜꯂꯨꯕꯒꯤꯅꯤ꯫" "ꯅꯠꯇꯦ ꯅꯪꯕꯨ, ꯃꯤꯅ ꯊꯕꯛ ꯋꯥꯅ ꯍꯜꯂꯛꯄ ꯃꯇꯝ ꯑꯁꯤꯗ ꯅꯠꯇ꯭ꯔꯗꯤ ꯍꯥꯏꯅꯤꯡꯉꯥꯏ ꯃꯇꯝ ꯏꯔꯩ ꯂꯩꯇꯕꯗꯧꯅ, ꯋꯥꯅꯒ ꯍꯜꯂꯛꯄ ꯑꯗꯨꯗ ꯑꯗꯨꯝꯅ ꯍꯥꯏꯖꯤꯜꯂꯨꯔꯕꯗꯤ ꯁꯥꯎꯅꯤꯡꯕ ꯇꯥꯕꯅꯤꯅꯦ ꯃꯁꯥꯅ꯫" "ꯑꯣ, ꯃꯈꯣꯏ ꯄꯥꯕꯒꯤꯁꯦ ꯅꯆꯥꯅꯨꯄꯥꯒꯤ ꯃꯤꯆꯪ ꯆꯪꯉꯤꯕ ꯍꯥꯏꯕꯗꯨꯅꯤꯅꯦ꯫" "ꯍꯩ, ꯃꯤꯆꯪ ꯆꯪꯕꯒꯤ ꯋꯥ ꯅꯠꯇꯦꯅꯦ ꯃꯁꯤꯗꯤ꯫" "ꯃꯤꯆꯪ ꯆꯪꯕꯒꯤ ꯋꯥ ꯅꯠꯇ꯭ꯔꯗꯤ ꯀꯩꯅꯣ? ꯅꯠꯇꯦ, ꯑꯩꯕꯨ ꯅꯆꯥꯅꯨꯄꯥ ꯑꯁꯤꯗ ꯉꯥꯡꯅꯕꯒꯤ ꯃꯇꯝ ꯀꯔꯝ ꯀꯥꯟꯗ ꯐꯪꯒꯦ? ꯊꯕꯛꯇ ꯑꯗꯨꯝ ꯆꯠꯇꯅ ꯂꯩꯔꯅꯤ꯫ ꯑꯌꯨꯛ ꯐꯪꯉꯤ ꯂꯧꯕꯨꯛꯇ꯫ ꯑꯗꯨꯅꯅꯦ, ꯉꯥꯏꯍꯥꯛ ꯊꯦꯡꯅꯕꯗ ꯎꯅꯕꯗ ꯍꯥꯏꯕ ꯇꯥꯕꯅꯤ, ꯅꯠꯇ꯭ꯔꯕꯗꯤ ꯍꯥꯏꯅꯕꯒꯤ ꯃꯇꯝ ꯂꯩꯇꯦ꯫ ꯃꯧꯗ ꯍꯥꯏꯅꯤ, ꯈꯨꯝꯅꯤꯡꯕꯣꯏ ꯈꯨꯝꯅꯤꯡꯗꯕꯣꯏ꯫ ꯏꯅꯦꯝꯅ ꯍꯥꯏꯔꯤꯁꯦ ꯀꯔꯤꯅꯣ ꯍꯥꯏꯕ ꯋꯥꯈꯜ ꯈꯟꯊꯗꯦ꯫ ꯅꯠꯇꯦ, ꯋꯥꯐꯝꯁꯦ ꯍꯥꯏꯕꯗ ꯃꯈꯣꯏꯗ ꯁꯥꯎꯐꯝ ꯊꯣꯛꯇꯦꯅꯦ꯫ ꯃꯈꯣꯏꯅ ꯁꯥꯎꯅꯕ ꯃꯑꯣꯡꯗ ꯍꯥꯏꯕꯁꯨ ꯅꯠꯇꯦ꯫ ꯃꯈꯣꯏꯒꯤ ꯐꯅꯅꯕꯅꯦ ꯑꯩꯅ ꯍꯥꯏꯔꯤꯁꯦ꯫ ꯁꯤꯗ ꯉꯥꯡꯅꯕ ꯍꯥꯏꯅꯕ ꯌꯥꯔꯛꯇꯕ ꯇꯥꯔꯒꯗꯤ ꯏꯃꯨꯡꯁꯦ ꯀꯃꯥꯏꯅ ꯇꯧꯗꯣꯏꯅꯣ ꯁꯤꯅꯤ꯫" ꯆꯥꯎꯊꯣꯏꯁꯨ ꯃꯊꯥ ꯁꯥꯅ, "ꯈꯪꯗ꯭ꯔꯦꯅꯦ ꯇꯧꯔꯤꯁꯦ꯫" ꯇꯣꯝꯕꯤ ꯃꯈꯥ ꯇꯥꯗꯨꯅ, "ꯃꯆꯥ ꯌꯥꯎꯗ꯭ꯔꯦ ꯍꯥꯏꯗꯅ ꯑꯩꯈꯣꯏꯅ ꯃꯧ ꯑꯁꯤꯗ ꯑꯣꯠ ꯅꯩꯗꯨꯅ ꯇꯧꯕꯁꯨ ꯅꯠꯇꯦ꯫ ꯌꯨꯝꯁꯤꯗꯒꯤ ꯆꯠꯍꯟꯈ꯭ꯔꯁꯤ ꯑꯗꯨ ꯑꯗꯥ꯫ ꯃꯧꯁꯤꯅ ꯃꯥꯒꯤ ꯊꯃꯣꯏ ꯁꯣꯛꯀꯗꯕ ꯋꯥ ꯍꯥꯏꯕꯁꯨ ꯑꯃꯠꯇ ꯅꯠꯇꯦꯗꯅ꯫ ꯆꯨꯝꯅ ꯌꯥꯎꯅꯅꯕ ꯍꯣꯠꯅꯧ ꯍꯥꯏꯕꯒꯤ ꯋꯥꯅꯤ꯫ ꯃꯁꯤꯕꯨ ꯀꯌꯥꯝ ꯀꯥꯏꯔꯒꯦ? ꯅꯠꯇꯦ, ꯑꯩꯁꯦ ꯌꯥꯝꯅ ꯐꯠꯇꯕ ꯇꯥꯔꯕ꯭ꯔꯥ ꯍꯥꯏꯕꯅꯤꯗ꯫" "ꯃꯃꯥ, ꯑꯃꯨꯛꯇ ꯇꯞꯊꯧꯁꯦ꯫ ꯑꯩꯅꯦ ꯈꯣꯏꯗꯧꯁꯦ ꯁꯨꯝ ꯁꯨꯝ ꯁꯥꯎꯅꯤꯡꯉꯦ ꯇꯧꯔꯤꯁꯦ꯫" "ꯁꯥꯎꯔꯒ ꯀꯔꯤ ꯀꯥꯟꯅꯕ ꯄꯨꯔꯛꯇꯣꯏꯅꯣ? ꯃꯥꯡꯖꯕ ꯅꯠꯇꯅ꯫" ꯅꯆꯥ ꯅꯃꯧꯁꯤꯅ ꯈꯜꯂꯤꯁꯦ ꯀꯔꯤ ꯋꯥꯈꯜꯅꯣ ꯈꯪꯗ꯭ꯔꯦ ꯑꯩꯁꯨ꯫ ꯑꯩꯈꯣꯏꯁꯤꯕꯨ ꯏꯁꯨ ꯎꯗꯅ, ꯎꯕ ꯐꯪꯗꯅ, ꯇꯥꯏꯕꯪꯄꯥꯜ ꯑꯁꯤ ꯊꯥꯗꯣꯛꯇꯨꯅ ꯆꯠꯈꯤꯕ ꯇꯥꯔꯕ꯭ꯔꯥ ꯈꯪꯗꯦꯅꯦ꯫" ꯇꯣꯝꯕꯤ ꯅꯨꯡꯉꯥꯏꯇꯅ, "ꯑꯁꯤꯒꯨꯝꯕ ꯅꯆꯥ ꯅꯃꯧꯒꯤ ꯃꯑꯣꯡꯁꯤꯗꯅꯦ ꯎꯕ ꯐꯪꯒꯗꯕ ꯃꯥꯟꯗ꯭ꯔꯦ꯫ ꯑꯩꯈꯣꯏꯅꯦ ꯏꯁꯨ ꯎꯕ ꯐꯪꯗꯅ ꯑꯗꯨꯝ ꯁꯤꯈꯤꯕ ꯇꯥꯕꯅꯤ꯫ ꯂꯥꯏꯕꯛꯇꯤ ꯊꯤꯕꯖꯥꯠꯅꯤꯗꯀꯣ ꯃꯃꯥ ꯏꯕꯥꯅꯤꯁꯦ꯫ ꯈꯪꯗꯦ ꯃꯤꯒꯤꯅ ꯀꯃꯥꯏꯅ ꯇꯧꯕꯅꯣ꯫ ꯃꯆꯥꯁꯦ ꯃꯌꯥꯝ ꯃꯌꯥꯝ ꯑꯃ ꯄꯣꯛꯏ꯫ ꯐꯔꯦꯅꯦ, ꯑꯩꯈꯣꯏꯒꯤꯕꯨꯗꯤ ꯑꯃꯔꯣꯝꯗ ꯃꯈꯣꯏꯒꯤꯅꯤꯅꯦ ꯃꯆꯥ ꯌꯥꯎꯗꯅ ꯃꯈꯣꯏꯕꯨ ꯍꯌꯦꯡꯋꯥꯏ ꯀꯃꯥꯏꯅ ꯍꯤꯡꯗꯣꯏꯅꯣ ꯁꯤꯅꯤ꯫ ꯃꯗꯨꯒꯤꯅꯤ ꯃꯈꯣꯏ ꯄꯥꯕ ꯑꯩꯅ ꯋꯥꯔꯤꯁꯤꯁꯨ꯫ ꯃꯈꯣꯏ ꯈꯛꯇ ꯂꯩꯕ ꯌꯥꯕ ꯅꯠꯇꯦ꯫ ꯏꯆꯥ ꯏꯃꯧꯁꯤꯡꯁꯦ ꯇꯨꯡꯒꯤ ꯀꯔꯤꯃꯠꯇ ꯈꯟꯗꯦꯗ ꯇꯧꯔꯤꯁꯦ꯫ ꯈꯪꯗ꯭ꯔꯦ, ꯄꯪꯉꯤꯕ꯭ꯔꯥ ꯁꯤꯡꯉꯤꯕ꯭ꯔꯥ ꯍꯥꯏꯕꯗꯣ꯫ ꯑꯗꯅꯦ ꯑꯩꯅꯅꯦ ꯑꯃꯥꯏꯕꯤ ꯑꯃ ꯇꯥꯟꯅꯔꯒ ꯌꯦꯡꯊꯣꯛꯀꯦꯅ ꯍꯥꯏꯔꯤꯁꯦ꯫ ꯑꯗꯨ ꯌꯦꯡꯂꯒꯕꯨ ꯐꯒꯗꯧꯔꯤꯕ꯭ꯔꯥꯅꯦ ꯇꯣꯝꯕꯤ? ꯐꯕ꯭ꯔꯥ ꯍꯥꯏꯕꯗꯣ ꯌꯦꯡꯕ ꯇꯥꯔꯦꯗꯅ꯫ ꯅꯪꯅ ꯐꯅꯤ ꯍꯥꯏꯔꯒꯕꯨꯗꯤ ꯌꯦꯡꯉꯨ, ꯀꯩꯁꯨ ꯀꯥꯏꯗꯦ꯫ ꯍꯥꯏꯅ ꯇꯥꯅꯕ ꯑꯁꯨꯛ ꯌꯥꯝꯅ ꯌꯥꯗꯕ ꯏꯆꯥꯁꯤꯡ ꯑꯁꯤꯕꯨ꯫ ꯏꯃꯨꯡꯗꯁꯨ ꯃꯃꯥ ꯃꯄꯥꯅ ꯍꯥꯏꯅꯔꯤꯕ ꯄꯨꯝꯕ ꯃꯈꯣꯏ ꯂꯣꯏꯅ ꯇꯥꯔꯝꯃꯤ꯫ ꯊꯣꯏꯕꯤꯁꯨ ꯇꯥꯔꯝꯃꯤ, ꯀꯔꯤꯝꯇ ꯍꯥꯏꯔꯝꯗꯦ꯫ ꯊꯧꯕꯅ, "ꯃꯄꯥꯟꯗ ꯍꯥꯏꯅꯔꯤꯁꯦ ꯅꯪꯁꯨ ꯇꯥꯔꯕ ꯅꯠꯇ꯭ꯔꯣ ꯃꯌꯦꯛ ꯁꯦꯡꯅ?" ꯊꯣꯏꯕꯤ ꯑꯗꯨꯝ ꯈꯨꯝꯂꯛꯏ꯫ "ꯍꯧꯅ ꯍꯥꯏꯅꯔꯕꯅꯤꯅ ꯇꯥꯔꯦꯗꯅ ꯑꯩꯁꯨ꯫ ꯀꯔꯤ ꯑꯔꯥꯟꯕ ꯌꯥꯎꯒꯦ ꯍꯥꯏꯅꯔꯤꯁꯤꯗ? ꯀꯔꯤ ꯑꯔꯥꯟꯕ ꯌꯥꯎꯒꯦꯕ? ꯑꯩꯁꯦ ꯏꯃꯨꯡꯁꯤꯗ ꯀꯌꯥꯝ ꯐꯠꯇ꯭ꯔꯒꯦ? ꯀꯌꯥꯝ ꯐꯠꯇꯕ ꯃꯧ ꯑꯣꯏꯔꯒꯦꯕ?" ꯊꯧꯕꯁꯨ ꯁꯥꯎꯒꯠꯂꯛꯇꯨꯅ, "ꯍꯩ, ꯃꯁꯤꯗ ꯅꯪ ꯐꯩ ꯐꯠꯇꯦ ꯍꯥꯏꯕꯒꯤ ꯋꯥ ꯅꯠꯇꯦꯅꯦ꯫ ꯅꯠꯇ꯭ꯔꯗꯤ ꯀꯩꯅꯣ? ꯑꯩꯁꯦ ꯃꯧ ꯑꯣꯏꯕꯗ ꯃꯇꯤꯛ ꯆꯥꯗ꯭ꯔꯦ ꯍꯥꯏꯔꯤ ꯅꯠꯇ꯭ꯔꯣ? ꯊꯣꯏꯕꯤ, ꯑꯩꯅ ꯁꯤꯒꯨꯝꯕ ꯑꯉꯥꯡꯒꯤ ꯋꯥꯁꯦ ꯇꯥꯅꯤꯡꯗ꯭ꯔꯦ ꯍꯥꯏꯔꯕ ꯅꯠꯇ꯭ꯔꯣ? ꯌꯨꯝ ꯄꯥꯜꯂꯒꯕꯨ ꯑꯉꯥꯡꯒꯤ ꯋꯥ ꯇꯥꯅꯤꯡꯗꯦ ꯍꯥꯏꯁꯤ ꯀꯩꯅꯣ? ꯅꯪꯕꯨ ꯑꯉꯥꯎꯕꯤꯔꯣ?" "ꯍꯣꯏ, ꯃꯥꯅꯦ, ꯑꯩ ꯑꯉꯥꯎꯕꯤꯅꯦ꯫" "ꯉꯥꯎꯋꯦ ꯈꯪꯉꯗꯤ ꯀꯩꯗꯧꯕꯒꯤ ꯌꯨꯝ ꯄꯥꯜꯂꯛꯏꯅꯣ? ꯁꯤꯕꯨ ꯑꯩꯅ ꯄꯥꯅꯤꯡꯗꯨꯅ ꯄꯥꯜꯂꯛꯏꯔꯣ? ꯃꯈꯣꯏ ꯇꯥꯗꯅ ꯂꯧꯕꯤꯕ ꯅꯠꯇ꯭ꯔꯣ?" ꯊꯧꯕꯁꯨ ꯑꯗꯨꯃꯛ ꯁꯥꯎꯅ, "ꯑꯗꯨꯃꯥꯏꯅꯅꯦ ꯉꯥꯎꯔꯝꯒꯅꯤ ꯍꯥꯏꯕꯗꯤ ꯈꯪꯗꯕ꯫ ꯑꯩꯁꯦ ꯏꯃꯨꯡꯁꯤꯗ ꯀꯌꯥꯝ ꯐꯠꯇꯅ ꯎꯔꯝꯃꯦ ꯍꯥꯏꯕꯁꯦ ꯉꯁꯤꯗꯤ ꯈꯪꯉꯤ꯫ ꯀꯩꯅꯣ ꯅꯪ ꯉꯥꯡꯉꯤꯗꯣ? ꯋꯥꯐꯝꯁꯤꯗ ꯅꯪꯅ ꯆꯨꯝꯅꯅꯕ ꯍꯣꯠꯅꯔꯤꯗꯨ ꯀꯩꯒꯤꯅꯣ? ꯑꯩꯅ ꯆꯨꯝꯅꯕ ꯍꯣꯠꯅꯕꯒꯤ ꯋꯥ ꯅꯠꯇꯦ꯫ ꯏꯃꯥꯅ ꯍꯥꯏꯔꯤꯗꯣ ꯇꯥꯍꯧꯕ ꯅꯠꯇ꯭ꯔꯣ ꯅꯪꯁꯨ? ꯀꯩꯅꯣ ꯅꯪꯅ ꯏꯃꯥꯗ ꯑꯃꯨꯛ ꯑꯣꯟꯁꯤꯟꯗꯨꯅ ꯇꯥꯏꯁꯤꯜꯂꯤꯁꯦ? ꯑꯩꯅ ꯇꯥꯏꯁꯤꯟꯕꯒꯤ ꯋꯥ ꯅꯠꯇꯦ꯫ ꯑꯩꯅꯅꯦ, ꯃꯈꯣꯏ ꯇꯥꯗꯕꯨ ꯑꯃꯥꯏꯕ ꯇꯧꯔꯒ ꯁꯦꯝꯖꯤꯜꯂꯝꯅꯤ, ꯄꯣꯠꯁꯦꯝ ꯇꯧꯔꯝꯃꯅꯤ ꯍꯥꯏꯕ ꯋꯥꯍꯩꯗꯣ ꯇꯥꯍꯧꯕ ꯅꯠꯇ꯭ꯔꯣ? ꯑꯩꯗꯤ ꯇꯥꯕꯗ ꯉꯛꯄꯨ ꯉꯛꯏ꯫ ꯑꯗꯨꯒꯨꯝꯕ ꯇꯧꯒꯦ ꯍꯥꯏꯕꯒꯤ ꯋꯥꯈꯜ ꯅꯣꯡꯃꯇ ꯐꯥꯎꯕ ꯈꯟꯖꯔꯨꯗꯦ꯫ ꯑꯁꯨꯛ ꯀꯨꯏꯅ ꯂꯩꯔꯛꯄ ꯑꯁꯦ ꯅꯣꯡꯃꯇ ꯏꯃꯨꯡ ꯑꯁꯤꯒꯤ ꯐꯠꯇꯅꯕ ꯑꯩꯅ ꯀꯔꯤ ꯇꯧꯈ꯭ꯔꯕꯒꯦ? ꯏꯃꯨꯡ ꯑꯁꯤꯒꯤ ꯀꯥꯏꯗꯅꯕ ꯑꯐꯕ ꯉꯥꯛꯇꯅꯤ꯫ ꯅꯠꯇꯦ, ꯑꯩꯕꯨ ꯅꯣꯡꯃꯇ ꯂꯩꯀꯥꯏꯁꯤꯗ ꯊꯣꯛꯑꯒ ꯃꯤꯋꯥ ꯉꯥꯡꯅꯗꯨꯅ ꯂꯩꯕ꯭ꯔꯣ? ꯌꯨꯝꯁꯤ ꯀꯥꯏꯅꯅꯕ ꯇꯧꯕ꯭ꯔꯣ? ꯏꯁꯥꯒꯤ ꯊꯕꯛꯇ ꯃꯥꯏ ꯑꯣꯟꯁꯤꯟꯗꯨꯅ ꯂꯩꯕ ꯅꯠꯇ꯭ꯔꯣ ꯑꯩꯁꯦ? ꯁꯤꯗ ꯑꯩꯉꯣꯟꯗ ꯐꯠꯇꯅ ꯈꯟꯕꯤꯕ, ꯁꯤꯗꯤꯅꯦ ꯑꯩ ꯇꯁꯦꯡꯅ ꯅꯨꯡꯉꯥꯏꯇꯦ꯫ ꯐꯠꯇꯅ ꯈꯟꯕ ꯍꯥꯏꯕꯕꯨ ꯀꯩꯅꯣ? ꯅꯪꯒꯤ ꯅꯋꯣꯡꯗꯨꯅ ꯑꯗꯨꯝ ꯐꯠꯇꯅ ꯈꯟꯕ ꯍꯥꯏꯕꯁꯦ ꯈꯟꯐꯝ ꯊꯣꯛꯄꯅꯤ꯫ ꯑꯣ, ꯑꯗꯨꯗꯤ ꯑꯩꯅ ꯂꯣꯏꯅ ꯂꯥꯜꯂꯤꯁꯤꯅꯤꯅꯦ ꯍꯥꯏꯅꯤꯡꯉꯤꯁꯦ? ꯂꯥꯟꯅ ꯈꯟꯅꯅꯕ ꯊꯕꯛꯇꯤ ꯅꯁꯥꯅ ꯇꯧꯖꯕꯅꯤ, ꯑꯩꯅ ꯅꯠꯇꯦ꯫ ꯏꯃꯥꯅ ꯍꯪꯉꯛꯄꯗ ꯑꯩꯁꯨ ꯈꯨꯝꯐꯝ ꯑꯃ ꯈꯪꯗ꯭ꯔꯦ꯫ ꯑꯁꯦꯡꯕ ꯍꯥꯏꯗꯣꯛꯂꯨꯔꯒ ꯀꯔꯤ ꯑꯣꯏꯔꯛꯀꯅꯤ? ꯑꯗꯨꯒ ꯅꯪꯅ ꯑꯇꯣꯞꯄ ꯋꯥꯐꯝ ꯃꯌꯥꯝ ꯑꯃ ꯀꯣꯊꯣꯛꯑꯒ ꯑꯃꯨꯛ ꯑꯣꯟꯈꯠꯇꯨꯅ ꯁꯥꯎꯖꯤꯜꯂꯛꯄ꯫ ꯑꯩ ꯈꯪꯗ꯭ꯔꯦ, ꯅꯪꯒꯤ ꯃꯑꯣꯡꯁꯦ ꯑꯩ ꯈꯪꯗ꯭ꯔꯦ꯫ ꯃꯈꯣꯏ ꯇꯥꯗꯒꯤꯗꯨꯗꯤꯅꯦ, ꯑꯇꯣꯞꯄ ꯅꯨꯄꯤ ꯑꯃ ꯊꯤꯅꯤꯡꯉꯛꯄꯒꯤ ꯃꯔꯩ ꯃꯥꯜꯂꯤ꯫ ꯊꯧꯕ ꯈꯪꯍꯧꯗ ꯊꯣꯏꯕꯤꯒꯤ ꯃꯃꯥꯏꯗ ꯈꯨꯄꯥꯛꯅ ꯊꯥꯗꯨꯅ, "ꯈꯪꯕ꯭ꯔꯥ ꯅꯪ? ꯃꯊꯣꯡ ꯃꯔꯝ ꯈꯪꯗꯕ ꯋꯥꯗꯣ ꯍꯥꯏꯔꯛꯈꯣꯗꯅ꯫" ꯊꯣꯏꯕꯤ ꯁꯥꯎꯅ ꯃꯃꯥꯏꯗꯨꯗ ꯄꯥꯏꯁꯤꯟꯗꯨꯅ, "ꯑꯩꯉꯣꯟꯗ ꯐꯨꯔꯕꯅꯤꯅꯦ ꯃꯈꯣꯏ ꯇꯥꯗꯨꯅ꯫" "ꯅꯪꯅ ꯆꯠꯂꯤꯕ ꯂꯤꯆꯠꯇꯨꯒ ꯍꯥꯏꯔꯨꯔꯕꯗꯤ ꯃꯗꯣ ꯌꯥꯝ ꯋꯥꯠꯂꯕꯅꯤ, ꯐꯨꯕꯨ ꯐꯨꯃꯟꯗ꯭ꯔꯕꯅꯤ꯫" ꯊꯣꯏꯕꯤ ꯀꯞꯇꯨꯅ, "ꯂꯩꯔꯣꯏ, ꯑꯩ ꯆꯠꯈꯤꯅꯤꯌꯦ ꯏꯄꯥꯝꯗ꯫ ꯅꯪꯒ ꯂꯩꯃꯤꯟꯅꯕ ꯉꯝꯃꯣꯏꯌꯦ ꯑꯩ꯫" "ꯆꯠꯈꯣ, ꯆꯠꯅꯤꯡꯉꯒ ꯆꯠꯈꯣ꯫ ꯑꯗꯨꯒꯅꯦ, ꯆꯠꯈ꯭ꯔꯕꯗꯤ ꯍꯜꯂꯛꯄ ꯌꯥꯔꯣꯏ, ꯈꯪꯉꯕ? ꯅꯪꯗꯤ ꯅꯍꯥꯟ ꯃꯈꯩ ꯆꯠꯍꯟꯅꯤꯡꯗꯨꯅ ꯂꯩꯔꯝꯃꯤꯕꯣꯏꯔꯦ꯫ ꯑꯗꯨꯛ ꯋꯥꯅ ꯈꯥꯡꯂꯝꯂꯤꯕꯣꯏꯔꯦ꯫ ꯑꯗꯨꯒꯤ ꯁꯔꯨꯛ ꯀꯣꯛ ꯅꯍꯥꯟꯅ ꯍꯥꯏꯔꯛꯄ ꯌꯥꯗ꯭ꯔꯣ? ꯑꯩꯅ ꯌꯥꯝꯅ ꯅꯈꯣꯏꯒꯤ ꯌꯨꯝꯁꯤꯗ ꯂꯩꯖꯅꯤꯡꯕꯗꯧꯅ꯫" ꯊꯧꯕ ꯁꯥꯎꯅ, "ꯅꯪ ꯋꯥ ꯃꯈꯥ ꯌꯥꯝ ꯇꯥꯔꯛꯀꯅꯨ꯫ ꯉꯁꯤ ꯅꯪꯅꯦ ꯁꯤꯕ ꯁꯣꯏꯔꯣꯏ, ꯈꯪꯕ꯭ꯔꯥ?" ꯃꯄꯥꯟꯗꯒꯤ ꯆꯥꯎꯊꯣꯏꯅ, "ꯍꯥꯏ, ꯃꯃꯥ, ꯃꯅꯨꯡꯗ ꯅꯆꯥ ꯅꯃꯧꯁꯤ ꯈꯠꯅꯔꯤꯔꯥ ꯀꯩꯅꯣꯝꯃ ꯇꯧꯔꯤꯅꯦꯍꯦ꯫ ꯀꯩꯗꯧꯅꯔꯖꯥꯠꯅꯣꯅꯦ ꯑꯃꯨꯛ? ꯀꯩꯅꯣ, ꯉꯁꯤ ꯑꯃꯨꯛꯇ ꯈꯠꯅꯗꯕ ꯃꯈꯣꯏ ꯑꯅꯤꯅ ꯈꯠꯅꯔꯛꯏꯕꯁꯤꯅ? ꯀꯔꯤ ꯍꯥꯏꯅꯔꯤꯕꯖꯥꯠꯅꯣꯅꯦ?" ꯑꯗꯨꯝꯅ ꯍꯥꯏꯅꯔꯤꯉꯩ ꯇꯟꯖꯥꯗꯨꯗ ꯊꯣꯏꯕꯤꯗꯨ ꯁꯥꯎꯅ ꯒꯝ ꯒꯝ ꯊꯣꯛꯂꯛꯂꯝꯃꯤ꯫ "ꯍꯩ, ꯅꯈꯣꯏꯕꯨ ꯀꯩꯗꯧꯅꯔꯒꯦ? ꯏꯕꯨꯡꯉꯣꯅ ꯀꯔꯤ ꯍꯥꯏꯔꯤꯅꯣ?" ꯊꯣꯏꯕꯤ ꯀꯔꯤꯃꯠꯇ ꯈꯨꯝꯂꯝꯗꯅ ꯁꯥꯎꯅ ꯊꯣꯡꯒꯥꯜꯂꯣꯝꯗ ꯊꯣꯛꯈꯤꯔꯝꯃꯤ꯫ ꯆꯥꯎꯊꯣꯏꯅ, "ꯀꯔꯤꯅꯣꯅꯦ ꯇꯧꯅꯔꯤꯕꯁꯤꯕꯣ? ꯃꯧꯁꯦ ꯊꯣꯡꯒꯥꯜꯂꯣꯝꯗ ꯊꯣꯛꯈ꯭ꯔꯦꯅꯦ ꯃꯃꯥ꯫ ꯍꯪꯕꯁꯨ ꯈꯨꯝꯗꯦ, ꯀꯩꯗꯧꯔꯕꯅꯣ ꯍꯥꯏꯗꯅ꯫ ꯃꯥꯒꯤꯁꯦ ꯁꯥꯎꯅ ꯊꯣꯛꯈꯤꯕ ꯃꯥꯜꯂꯤ꯫" ꯇꯟꯖꯥ ꯑꯗꯨꯗ ꯊꯧꯕꯁꯨ ꯊꯣꯛꯂꯛꯏ꯫ ꯇꯣꯝꯕꯤꯅ, "ꯏꯃꯥꯒꯤ ꯏꯕꯨꯡꯉꯣ, ꯅꯈꯣꯏꯕꯨ ꯀꯩꯗꯧꯅꯔꯤꯅꯣ? ꯅꯤꯡꯊꯤ ꯅꯤꯡꯊꯤꯅ ꯍꯥꯏꯅꯕ ꯌꯥꯗꯕ꯭ꯔꯣ?" "ꯃꯁꯤꯒꯤ ꯅꯨꯄꯤꯁꯦ ꯐꯖꯅ ꯍꯥꯏꯅꯕ ꯌꯥꯗꯦ ꯏꯃꯥ꯫" ꯆꯥꯎꯊꯣꯏꯅ, "ꯏꯄꯥꯒꯤ ꯏꯕꯨꯡꯉꯣ꯫" ꯇꯣꯝꯕꯤ ꯃꯈꯥ ꯇꯥꯗꯨꯅ, "ꯑꯗꯨꯕꯣꯕ, ꯑꯗꯨꯝꯅ ꯁꯥꯎꯅꯔꯒ ꯀꯔꯤꯁꯨ ꯀꯥꯟꯅꯕ ꯐꯪꯉꯣꯏꯅꯦꯍꯦ꯫" "ꯏꯃꯥ, ꯑꯩꯁꯨ ꯁꯥꯎꯗꯅꯕ ꯃꯇꯝ ꯄꯨꯝꯕꯗ ꯑꯗꯨꯝ ꯍꯣꯠꯅꯕꯅꯤ꯫ ꯅꯆꯥ ꯑꯁꯨꯝꯅ ꯈꯠꯅꯕꯁꯦ ꯄꯥꯝꯖꯗꯦ꯫ ꯑꯗꯨꯕꯨ ꯅꯃꯧ ꯅꯨꯄꯤꯁꯦ ꯃꯑꯣꯡ ꯈꯔ ꯍꯦꯟꯃꯜꯂꯛꯄꯒꯤꯅꯤ꯫" "ꯈꯪꯗꯦꯗ ꯇꯧꯔꯤꯁꯦ꯫ ꯑꯗꯣ ꯃꯧꯁꯤꯅ ꯁꯥꯎꯔꯒ ꯊꯣꯛꯈ꯭ꯔꯤꯕꯁꯤꯕꯨ ꯀꯗꯥꯏꯗꯅꯣ?" "ꯃꯄꯥꯝꯗꯅꯤ ꯏꯃꯥ꯫" "ꯀꯔꯤꯅꯣꯅꯦ ꯍꯥꯏꯔꯤꯁꯤꯕꯣ?" "ꯃꯄꯥꯝꯗ ꯂꯩꯔꯅꯤ꯫ ꯑꯩꯅꯁꯨ ꯑꯃꯨꯛ ꯍꯟꯅ ꯍꯜꯂꯛꯑꯅꯨꯅ ꯍꯥꯏꯈꯤꯕꯅꯤ꯫" "ꯍꯥꯏ, ꯀꯔꯤꯅꯣ ꯅꯈꯣꯏꯅ ꯑꯗꯨꯃꯥꯏꯅ ꯍꯥꯏꯅꯔꯤꯕꯗꯨꯕꯣ? ꯐꯅ ꯁꯥꯎꯅꯔꯕꯁꯨ, ꯅꯨꯡꯉꯥꯏꯅꯗ꯭ꯔꯕꯁꯨ ꯑꯗꯨꯝꯅ ꯍꯥꯏꯅꯔꯣꯏꯗꯕꯅꯤꯀꯣ꯫" "ꯄꯥꯕ, ꯃꯥꯅ ꯍꯥꯟꯅ ꯍꯧꯔꯛꯄꯅꯤ꯫" "ꯆꯠꯂꯣ, ꯆꯠꯂꯣ, ꯑꯃꯨꯛꯇ ꯇꯥꯟꯅꯔꯨꯆꯣ꯫" "ꯏꯃꯥ, ꯃꯥꯒꯤ ꯑꯄꯥꯝꯕ ꯇꯧꯖꯈ꯭ꯔꯁꯅꯨ꯫" ꯋꯥꯗꯣ ꯍꯥꯏꯔꯒ ꯊꯧꯕꯁꯨ ꯁꯥꯎꯅꯤꯡꯅ ꯏꯃꯨꯡꯗ ꯆꯪꯈꯤ꯫ ꯆꯥꯎꯊꯣꯏꯅ, "ꯏꯁ, ꯀꯔꯤꯅꯣ ꯇꯧꯔꯤꯕ ꯃꯑꯣꯡꯁꯤꯗꯤ?" "ꯍꯣꯏꯅꯦ, ꯑꯁꯨꯝꯅ ꯑꯃꯨꯛꯇ ꯃꯈꯣꯏ ꯑꯅꯤ ꯈꯠꯅꯗꯕꯅꯤꯅꯦ꯫ ꯀꯔꯤ ꯃꯔꯝꯒꯤ, ꯀꯔꯤ ꯋꯥꯍꯧꯗꯒꯤ ꯍꯧꯔꯛꯂꯤꯕꯖꯥꯠꯅꯣ?" ꯇꯣꯝꯕꯤꯅ, "ꯑꯩꯁꯨ ꯈꯪꯗꯦ꯫ ꯑꯗꯣ ꯑꯉꯥꯡꯒꯤ ꯃꯇꯥꯡꯗꯒꯤꯗꯤ ꯑꯣꯏꯗꯣꯏꯅꯤ꯫" "ꯌꯦꯡꯉꯨ ꯃꯃꯥ, ꯑꯉꯥꯡꯒꯤ ꯃꯇꯥꯡꯗ ꯁꯥꯎꯅꯗꯨꯅ ꯃꯄꯥꯝ ꯌꯧꯕ ꯍꯥꯏꯕꯁꯤꯗꯕꯨ ꯐꯖꯕ ꯊꯕꯛ ꯅꯠꯇꯦ꯫ ꯃꯤꯒꯤ ꯏꯃꯨꯡꯗꯨꯅ ꯑꯩꯈꯣꯏꯕꯨ ꯌꯥꯝꯅ ꯐꯠꯇꯅ ꯎꯈꯤꯒꯗꯧꯔꯤꯕꯅꯤ꯫" "ꯑꯁ, ꯈꯪꯗ꯭ꯔꯦꯗ ꯇꯧꯔꯤꯁꯦ꯫ ꯑꯩꯈꯣꯏꯒꯤ ꯋꯥꯁꯨ ꯃꯈꯣꯏꯅ ꯇꯥꯗꯦ꯫" "ꯆꯠꯂꯣ, ꯆꯠꯂꯣ, ꯃꯧꯗꯣ ꯑꯃꯨꯛꯇ ꯇꯥꯟꯅꯔꯨꯆꯣ꯫ ꯆꯠꯍꯟꯈꯤꯕ ꯌꯥꯔꯣꯏ, ꯑꯃꯨꯛꯇ ꯈꯥꯝꯃꯨꯆꯣ꯫" "ꯀꯥꯏꯗꯒꯤꯅꯣꯗ? ꯍꯧꯖꯤꯛ ꯇꯥꯟꯅꯔꯒ ꯍꯦꯛꯇ ꯐꯪꯒꯗꯕ ꯅꯠꯇꯦ꯫ ꯃꯌꯨꯝ ꯐꯥꯎꯕ ꯌꯧꯔꯝꯃꯅꯤ꯫" "ꯏꯁ, ꯀꯝꯗꯧꯅꯤ ꯇꯧꯔꯤꯁꯤꯗꯤ? ꯁꯨꯃꯥꯏꯅ ꯈꯤꯇꯪꯈꯛ ꯁꯥꯎꯅꯕꯒꯤ ꯃꯄꯥꯝꯗ ꯍꯦꯛꯇ ꯌꯧꯕ ꯍꯥꯏꯕꯁꯦ ꯑꯩꯅ ꯈ꯭ꯋꯥꯏꯗꯒꯤ ꯄꯥꯝꯗꯕ ꯊꯕꯛꯅꯤ꯫" "ꯑꯁꯨꯝꯅ ꯍꯦꯛꯇ ꯆꯠꯄꯁꯤꯗꯤ ꯏꯃꯧ ꯅꯨꯄꯤ ꯃꯍꯥꯛꯁꯨ ꯐꯠꯇꯦ꯫ ꯑꯁꯨꯛ ꯀꯨꯏꯕꯁꯦ ꯏꯆꯥꯅꯨꯄꯥ ꯑꯁꯤꯅ ꯅꯣꯡꯃꯇ ꯉꯥꯡꯕ ꯆꯩꯕ ꯅꯠꯇꯦ꯫ ꯑꯗꯨꯒ ꯉꯁꯤꯈꯛ ꯈꯠꯅꯕꯒꯤ꯫ ꯅꯆꯥꯅꯨꯄꯥꯅ ꯀꯌꯥꯝ ꯀꯟꯅ ꯊꯃꯣꯏ ꯁꯣꯛꯄ ꯋꯥ ꯉꯥꯡꯉꯨꯔꯕꯖꯥꯠꯅꯣꯅꯦ?" "ꯀꯔꯤꯕꯨ ꯍꯥꯏꯗꯣꯔꯤꯒꯦ? ꯀꯩꯁꯨ ꯍꯥꯏꯔꯝꯃꯣꯏ꯫" "ꯍꯩ, ꯅꯪꯅꯗꯤ ꯅꯆꯥꯅꯨꯄꯥ ꯀꯟꯈꯠꯂꯤꯕ꯫" "ꯍꯩꯃꯥ, ꯀꯟꯈꯠꯄꯒꯤ ꯋꯥ ꯅꯠꯇꯤꯌꯦ꯫ ꯑꯁꯦ, ꯃꯧ ꯑꯁꯦ ꯐꯅ ꯐꯔꯕꯁꯨ ꯀꯩꯅꯣꯝ ꯇꯧꯕ ꯑꯃ ꯌꯥꯎꯕꯅꯤ ꯃꯁꯤ꯫" "ꯋꯥꯁꯦ ꯄꯤꯛꯁꯜꯂꯛꯑꯣꯏꯗꯧꯔꯤ ꯇꯧꯔꯤꯁꯦ꯫" ꯇꯣꯝꯕꯤ ꯁꯥꯎꯅ, "ꯍꯥꯏꯒꯨꯝꯃꯗꯅ, ꯆꯠꯄꯒꯤ ꯆꯠꯄ ꯑꯗꯨꯝ ꯂꯩꯈ꯭ꯔꯕꯗꯤ ꯐꯅꯤ, ꯍꯜꯂꯛꯇ꯭ꯔꯕꯗꯤ꯫ ꯑꯗꯨ ꯑꯣꯏꯔꯕꯗꯤ ꯋꯥꯏ ꯑꯃ ꯁꯪꯉꯦꯗꯅ꯫" "ꯍꯩꯃꯥ, ꯀꯔꯤꯅꯣꯅꯦ ꯃꯁꯤꯅ ꯉꯥꯡꯉꯤꯁꯤꯕꯣ?" "ꯈꯣꯏꯗꯧꯁꯦ ꯍꯦꯛ ꯁꯥꯎꯅꯤꯡꯉꯛꯄ ꯑꯗꯨꯒꯤꯅꯤ꯫ ꯅꯪꯁꯨꯅꯦ, ꯃꯅꯦꯝ ꯐꯠꯇꯕꯤ ꯑꯣꯜꯂꯕ꯭ꯔꯥ ꯀꯩꯅꯣꯝꯃ ꯇꯧꯔꯤ꯫" "ꯑꯣ, ꯃꯇꯥꯡ ꯃꯇꯥꯡ, ꯃꯇꯝ ꯃꯇꯝꯒꯤ ꯃꯇꯨꯡ ꯏꯟꯅ ꯑꯣꯜꯂꯦ ꯍꯥꯏꯕꯗꯨꯅꯤ ꯇꯧꯔꯤꯁꯦ꯫ ꯌꯨꯝ ꯄꯥꯟꯕ ꯍꯥꯏꯕꯁꯦ ꯐꯥꯒꯤ ꯅꯠꯇꯦꯅꯦ꯫ ꯁꯥꯎꯅꯔꯦ, ꯀꯥꯏꯅꯅꯤꯡꯉꯦ ꯍꯥꯏꯗꯅ ꯍꯦꯛꯇ ꯐꯠ ꯀꯥꯏꯅꯊꯣꯛꯄ ꯌꯥꯕ ꯅꯠꯇꯦ꯫ ꯍꯥꯏꯕꯗꯤ ꯄꯥꯈꯪ ꯂꯩꯁꯥꯕꯤ ꯑꯣꯏꯕꯒꯤ ꯅꯨꯡꯁꯤꯅꯕꯗꯣ ꯅꯠꯇꯕꯅꯤꯅ꯫ ꯑꯗꯨꯅ ꯃꯁꯤꯗ ꯀꯥꯏꯅꯕ ꯊꯣꯛ, ꯃꯈꯣꯏ ꯑꯅꯤꯃꯛꯇ ꯃꯥꯡꯖꯕꯒꯤ ꯃꯥꯡꯖꯕ ꯉꯥꯛꯇꯅꯤ꯫ ꯑꯗꯨꯒꯤꯁꯨ ꯃꯊꯛꯇ ꯑꯩꯒꯤ ꯏꯃꯧ ꯅꯨꯄꯤꯁꯦ ꯑꯗꯨꯛ ꯍꯥꯛꯅ ꯐꯠꯇꯕ ꯏꯃꯧꯁꯨ ꯅꯠꯇꯦ꯫ ꯉꯁꯤ ꯐꯥꯎꯕ ꯏꯃꯨꯡ ꯑꯁꯤꯒꯤ ꯀꯥꯏꯗꯅꯕ ꯑꯩꯈꯣꯏꯒꯤ ꯁꯦꯕꯥ ꯅꯤꯡꯊꯤꯅ ꯇꯧꯗꯨꯅ ꯂꯥꯛꯏꯗꯅ꯫ ꯑꯗꯨꯅ ꯑꯩꯗꯤꯅꯦ, ꯏꯆꯥ ꯏꯃꯧ ꯀꯥꯏꯅꯍꯟꯕꯗꯤ ꯄꯥꯝꯗꯦꯀꯣ꯫" "ꯏꯆꯥ ꯏꯃꯧ ꯀꯥꯏꯅꯕꯕꯨ ꯀꯅꯥꯅ ꯄꯥꯝꯗꯣꯏꯅꯣ ꯃꯈꯣꯏ ꯄꯥꯕ?" "ꯑꯗꯨꯅꯤꯅꯦ꯫ ꯅꯨꯄꯥ ꯑꯁꯤꯅ ꯁꯥꯎꯋꯦ ꯍꯥꯏꯔꯗꯤ ꯅꯨꯄꯤ ꯃꯥꯅꯁꯨ ꯈꯔ ꯇꯞꯊꯗꯦꯕ꯫" "ꯑꯁꯣꯝꯅ ꯇꯣꯏꯅ ꯁꯥꯎꯒꯟꯕ ꯏꯆꯥ ꯅꯨꯄꯥꯁꯨ ꯅꯠꯇꯦ꯫ ꯃꯥꯅ ꯈꯔ ꯇꯞꯊꯕ ꯌꯥꯔꯤꯕꯅꯤ ꯍꯥꯏꯕ꯫" "ꯃꯥꯒꯤꯁꯨꯅꯦ, ꯍꯦꯛ ꯁꯥꯎꯅꯤꯡꯕ ꯍꯥꯏꯕꯗꯣ ꯊꯣꯛꯑꯝꯃꯅꯤ꯫" "ꯑꯁꯨꯝꯅꯒ ꯇꯧꯕꯁꯦ ꯂꯩꯀꯥꯏ ꯃꯃꯥꯡꯗ ꯑꯣꯟꯊꯣꯛꯅ ꯏꯀꯥꯏꯖꯈ꯭ꯔꯦꯗ꯫" "ꯍꯥꯏ, ꯅꯪꯗ ꯅꯠꯇꯦꯅꯦ꯫" "ꯈꯪꯗ꯭ꯔꯦ, ꯋꯥꯈꯜꯒꯁꯦ ꯑꯃꯠꯇ ꯊꯣꯛꯇ꯭ꯔꯦ꯫" "ꯅꯆꯥꯅꯨꯄꯥꯁꯦ ꯍꯧꯖꯤꯛꯇꯤ ꯁꯥꯎꯔꯤꯕꯅꯦ ꯍꯥꯏꯗꯨꯅ ꯋꯥ ꯉꯥꯡꯅꯕ ꯌꯥꯔꯔꯣꯏ꯫ ꯁꯥꯎꯗꯣꯛꯇꯅ ꯁꯥꯎꯔꯛꯄ ꯃꯤꯅ ꯍꯦꯟꯅ ꯁꯥꯊꯤꯕꯅꯤ꯫ ꯑꯗꯨꯅꯅꯦ, ꯈꯔ ꯏꯪꯊꯔꯒ, ꯋꯥꯔꯤ ꯅꯤꯡꯊꯤꯅ ꯁꯥꯔꯒ ꯏꯃꯧꯗꯣ ꯂꯧꯕ ꯆꯠꯅꯅꯕ꯫" "ꯍꯣꯏ, ꯃꯈꯣꯏ ꯃꯄꯥ꯫" "ꯐꯔꯦ, ꯐꯔꯦ꯫ ꯁꯦ, ꯁꯦ꯫ ꯅꯪꯒꯤ ꯂꯣꯏꯁꯤꯟꯒꯗꯕ ꯂꯣꯏꯁꯤꯜꯂꯣ꯫ ꯑꯩꯁꯨꯅꯦ, ꯊꯣꯡꯒꯥꯟ ꯐꯥꯎꯕꯗꯪ ꯊꯣꯛꯎꯈꯤꯒꯦ꯫" "ꯍꯣꯏ, ꯍꯣꯏ꯫" ꯑꯁꯨꯝꯅ ꯆꯥꯎꯊꯣꯏ ꯊꯣꯡꯒꯥꯜꯂꯣꯝꯗ ꯊꯣꯛꯈ꯭ꯔꯦ꯫ ꯏꯃꯨꯡꯗ ꯊꯧꯕꯁꯨ ꯁꯥꯎꯅ ꯐꯝꯗꯨꯅ ꯂꯩ꯫ ꯁꯣꯝꯗꯅ ꯊꯣꯏꯕꯤꯒꯤ ꯃꯄꯥꯝꯗꯅꯤ꯫ ꯊꯣꯏꯕꯤꯗꯤ ꯁꯥꯎꯅ ꯀꯞꯇꯨꯅ ꯂꯩ꯫ ꯃꯃꯥ ꯂꯥꯏꯖꯅ, "ꯍꯥꯏ, ꯀꯞꯀꯅꯨꯅꯦ ꯅꯪꯕꯣ꯫ ꯅꯄꯥ ꯇꯥꯔꯒ ꯂꯥꯟ ꯊꯣꯛꯄ ꯇꯥꯔꯦ꯫" ꯊꯣꯏꯕꯤ ꯀꯞꯂꯤꯕꯗꯨ ꯇꯣꯛꯅꯅꯕ ꯍꯣꯠꯅꯩ꯫ "ꯀꯔꯤꯒꯤꯅꯣ ꯍꯥꯏꯕꯅꯤ ꯅꯪꯅ ꯁꯨꯃꯥꯏꯅ ꯍꯦꯛꯇ ꯂꯥꯛꯏꯁꯤꯕꯣ? ꯉꯥꯏꯍꯥꯛ ꯁꯥꯎꯅꯕꯒꯤꯕꯣ?" "ꯏꯃꯥ, ꯃꯥꯒꯤ ꯃꯑꯣꯡꯗꯣ ꯉꯥꯏꯍꯥꯛ ꯁꯥꯎꯅꯕꯒꯤ ꯅꯠꯇꯦ꯫ ꯊꯧꯕꯗꯣ ꯐꯠꯇꯕ ꯃꯤ ꯅꯠꯇꯦ, ꯏꯃꯥꯅ ꯃꯨꯟꯅ ꯈꯪꯉꯤ꯫" "ꯑꯗꯨꯗꯤ ꯏꯃꯥꯒꯤꯁꯦ ꯑꯩꯕꯨ ꯐꯠꯇꯦ ꯁꯤꯔꯣ?" "ꯍꯩꯃꯥ, ꯏꯃꯥꯅ ꯑꯗꯨꯝꯅ ꯍꯥꯏꯈ꯭ꯔꯕꯔꯣ?" "ꯍꯥꯏꯗ꯭ꯔꯁꯨ ꯍꯥꯏꯕꯒ ꯆꯞ ꯃꯥꯟꯅꯩ ꯏꯃꯥꯏ ꯃꯑꯣꯡꯗꯣ꯫ ꯂꯩꯃꯤꯟꯅꯔꯤꯁꯦ ꯑꯩꯒꯅꯤ, ꯏꯃꯥꯒ ꯅꯠꯇꯦ꯫ ꯑꯗꯨꯅ ꯃꯥꯒꯤ ꯃꯑꯣꯡ ꯃꯇꯧ ꯑꯩ ꯈꯛꯇꯅ ꯈꯪꯒꯅꯤ꯫" "ꯍꯣꯏꯅꯦ, ꯆꯨꯝꯃꯤꯅꯦ ꯅꯪꯅ ꯍꯥꯏꯔꯤꯕꯗꯣ꯫ ꯑꯩ ꯌꯨꯝꯗꯨꯗꯅꯦ ꯁꯨꯛꯂꯩ ꯂꯩꯔꯣꯏ ꯍꯥꯏꯁꯤꯅꯤ꯫" "ꯑꯗꯨꯝꯅ ꯍꯥꯏꯒꯅꯨ꯫ ꯃꯇꯩ ꯃꯅꯥꯎ ꯍꯥꯏꯕꯁꯤꯗꯤ ꯈꯠꯅꯕ ꯆꯩꯅꯕ ꯍꯥꯏꯕꯁꯤ ꯍꯧꯅꯁꯥꯅꯤ꯫ ꯃꯇꯩ ꯃꯅꯥꯎ ꯈꯨꯗꯤꯡꯃꯛ ꯍꯦꯛꯇ ꯅꯨꯡꯁꯤꯅꯔꯒ ꯂꯥꯛꯄ ꯅꯠꯇꯦꯅꯦꯍꯦ꯫ ꯑꯃꯨꯛꯁꯨ ꯈꯠꯅꯒꯅꯤ, ꯁꯥꯎꯅꯒꯅꯤ, ꯑꯗꯨꯒ ꯅꯨꯡꯁꯨ ꯅꯨꯡꯁꯤꯅꯒꯅꯤ꯫ ꯑꯁꯨꯛ ꯀꯨꯏꯕ ꯃꯇꯝꯁꯤ ꯅꯈꯣꯏ ꯑꯅꯤ ꯈꯠꯅꯗꯅ, ꯑꯃꯅ ꯑꯃꯒꯤ ꯃꯒꯨꯟ ꯆꯞ ꯆꯥꯅ ꯈꯪꯅꯗꯨꯅ ꯁꯥꯎꯅꯗꯅ ꯂꯥꯛꯄ ꯅꯠꯇ꯭ꯔꯣ? ꯑꯗꯣ ꯉꯁꯤꯗꯤ ꯈꯠꯅꯔꯦ꯫ ꯉꯁꯤꯈꯛ ꯈꯠꯅꯕꯁꯤꯗ ꯑꯗꯨꯒꯨꯝꯕ ꯐꯤꯔꯦꯞ ꯑꯃ ꯂꯧꯕ ꯑꯗꯨꯗꯤ ꯍꯦꯟꯃꯜꯂꯤ ꯍꯥꯏꯕꯅꯤ ꯏꯃꯥꯅ ꯅꯉꯣꯟꯗ ꯍꯥꯏꯔꯤꯕꯁꯤ꯫" "ꯏꯃꯥ, ꯑꯩ ꯃꯥꯏ ꯃꯑꯣꯡꯗꯣ ꯌꯥꯝ ꯁꯥꯎꯅꯤꯡꯉꯤ꯫" "ꯑꯗꯨꯕꯣꯕ, ꯊꯧꯕꯅ ꯀꯔꯤ ꯍꯥꯏꯕꯒꯤ ꯅꯪꯅ ꯑꯗꯨꯛ ꯌꯥꯝꯅ ꯁꯥꯎꯔꯒ ꯂꯥꯛꯏꯕꯅꯣꯕ?" "ꯍꯥꯟꯅꯗꯤ ꯃꯥꯁꯦ ꯁꯨꯃꯥꯏꯅ ꯇꯧꯔꯝꯗꯕꯅꯤ꯫" "ꯅꯪꯅ ꯂꯥꯛꯏꯕꯁꯦ ꯑꯍꯜ ꯂꯃꯟꯅꯗꯤ ꯀꯩꯝꯇ ꯍꯥꯏꯍꯧꯗꯕ꯭ꯔꯥ?" "ꯍꯥꯏꯍꯧꯕꯅꯤ꯫ ꯑꯩ ꯃꯈꯣꯏꯗ ꯍꯥꯟꯅ ꯐꯥꯎꯕ ꯑꯣꯟꯁꯤꯜꯂꯝꯗꯅ ꯂꯥꯛꯏꯅꯤ꯫" "ꯑꯣꯟꯊꯣꯛꯄꯅꯤꯗ꯫ ꯄꯨꯝꯅꯃꯛ ꯑꯁꯦ ꯑꯍꯜ ꯑꯅꯤꯗꯨꯗꯒꯤ ꯑꯣꯏꯔꯛꯄ ꯉꯥꯛꯇꯅꯤ꯫" "ꯀꯔꯤ ꯃꯇꯥꯡꯒꯤꯅꯣ ꯍꯥꯏꯕꯗꯣ ꯏꯃꯥꯗ ꯁꯦꯡꯅ ꯑꯝꯇ ꯍꯥꯏꯌꯣꯃꯤ꯫" "ꯀꯔꯤ ꯃꯇꯥꯡꯒꯤ ꯑꯣꯏꯅꯤ ꯍꯥꯏꯒꯦ? ꯑꯉꯥꯡꯒꯤ ꯃꯇꯥꯡꯗ ꯅꯠꯇꯅ꯫" "ꯑꯣ, ꯑꯗꯨꯒꯤ ꯑꯣꯏꯔꯦ꯫ ꯃꯥꯅꯤ, ꯁꯤꯒꯤꯅꯤ꯫ ꯑꯩꯅ ꯃꯔꯝꯁꯤꯒꯤ ꯑꯣꯏꯔꯝꯃꯅꯤ ꯍꯥꯏꯕꯁꯤ ꯈꯪꯉꯕꯅꯤ꯫ ꯁꯤꯒꯨꯝꯕ ꯋꯥꯁꯦ ꯑꯩꯅ ꯍꯧꯗꯣꯔꯛꯑꯅꯨ ꯍꯥꯏꯕꯁꯦ ꯑꯩꯅ ꯀꯌꯥꯔꯛ ꯍꯟꯅ ꯍꯥꯏꯈ꯭ꯔꯕꯅꯤ, ꯑꯩ ꯇꯥꯅꯤꯡꯗꯦꯅ꯫ ꯑꯗꯨꯕꯨ ꯍꯟꯗꯛꯇꯤ ꯃꯥ ꯍꯟꯖꯤꯟ ꯍꯟꯖꯤꯟ ꯑꯩꯉꯣꯟꯗ ꯑꯗꯨꯝ ꯍꯧꯗꯣꯔꯛꯑꯦ, ꯏꯃꯥ꯫ ꯏꯃꯥ ꯍꯣꯏ ꯄꯥꯕ ꯍꯣꯏꯁꯨ ꯁꯤꯒꯤ ꯃꯇꯥꯡꯗ ꯃꯇꯝ ꯆꯨꯞꯄꯗ ꯇꯧꯗꯨꯅ ꯂꯩ꯫ ꯏꯃꯥꯅ ꯃꯆꯥꯅꯨꯄꯥꯗ ꯑꯃꯨꯛ, ꯑꯩꯉꯣꯟꯗ ꯑꯃꯨꯛ, ꯑꯗꯒꯤ ꯃꯆꯥꯅꯨꯄꯥꯅ ꯑꯩꯉꯣꯟꯗ ꯑꯗꯨꯝ ꯋꯥꯐꯝꯁꯤꯒꯤ ꯃꯇꯥꯡꯗ ꯍꯧꯗꯣꯛꯇꯨꯅ ꯏꯕꯥꯅꯤ ꯁꯥꯎꯅꯕ, ꯅꯨꯡꯉꯥꯏꯅꯗꯕ ꯃꯌꯥꯝ ꯑꯃ ꯊꯣꯛꯏ꯫ ꯑꯉꯥꯡ ꯌꯥꯎꯗꯅ ꯂꯩꯕ ꯍꯥꯏꯕꯁꯦ ꯀꯌꯥꯝ ꯀꯥꯏꯔꯒꯦ ꯏꯃꯥ? ꯃꯤ ꯃꯌꯥꯝ ꯑꯃ ꯑꯉꯥꯡ ꯌꯥꯎꯅꯗ꯭ꯔꯤꯁꯤꯗꯤ꯫ ꯑꯩꯅ ꯄꯥꯝꯗꯦ ꯍꯥꯏꯔꯦꯗꯅ꯫ ꯀꯩꯒꯤꯅꯣ ꯑꯩꯕꯨ ꯅꯨꯡꯁꯤ ꯍꯥꯏꯔꯒ ꯑꯩꯒꯤ ꯑꯄꯥꯝꯕꯁꯨ ꯇꯧꯕꯤꯗꯕ? ꯏꯃꯥ, ꯑꯩ ꯏꯃꯨꯡꯗꯨꯗ ꯐꯠꯇꯕ ꯊꯕꯛ ꯑꯝꯇ ꯇꯧꯗꯤꯌꯦ꯫ ꯃꯧ ꯑꯃ ꯑꯣꯏꯕꯒꯤ ꯏꯊꯧ ꯆꯞ ꯆꯥꯅ ꯇꯧꯏ꯫ ꯏꯃꯥꯅ ꯊꯥꯖꯗ꯭ꯔꯒꯅꯅꯦ, ꯂꯩꯀꯥꯏꯗꯨꯗ ꯆꯠꯇꯨꯅ ꯌꯦꯡꯕꯤꯌꯨ꯫ ꯏꯃꯥꯒ ꯄꯥꯕꯒꯅ ꯑꯩꯕꯨ ꯊꯥꯖꯗꯕꯗꯧꯅ, ꯌꯥꯝ ꯐꯠꯇꯕꯗꯧꯅ ꯋꯥ ꯉꯥꯡꯉꯤ꯫ ꯏꯃꯥ, ꯑꯩ ꯌꯥꯝ ꯁꯥꯎꯅꯤꯡꯉꯤ꯫ ꯏꯃꯥꯒꯤ ꯏꯕꯦꯝꯃ, ꯑꯩꯅ ꯁꯤꯒꯨꯝꯕ ꯄꯥꯝꯗꯦ ꯍꯥꯏꯕꯁꯦ ꯃꯥ ꯍꯥꯟꯅꯗꯒꯤ ꯈꯪꯉꯤꯅꯤ꯫ ꯑꯗꯨꯒ ꯑꯗꯨꯝ ꯃꯇꯝ ꯆꯨꯞꯄꯗ ꯁꯤꯒꯤ ꯋꯥꯁꯦ ꯍꯧꯗꯣꯛꯇꯨꯅ ꯂꯩ꯫ ꯂꯩꯀꯥꯏꯅ ꯑꯩꯕꯨ ꯑꯗꯨ ꯍꯥꯏ, ꯑꯗꯥ ꯍꯥꯏ ꯍꯥꯏꯗꯨꯅ ꯑꯗꯨꯝ ꯍꯥꯏ꯫ ꯌꯦꯡꯉꯣꯏ, ꯏꯃꯥꯒꯤ ꯏꯕꯦꯝꯃ, ꯅꯪꯉꯣꯟꯗ ꯉꯁꯤ ꯏꯃꯥ ꯋꯥ ꯍꯥꯏꯒꯦ꯫ ꯀꯩꯅꯣ ꯏꯃꯥ? ꯏꯃꯥꯅ ꯍꯥꯏꯁꯦ ꯃꯨꯟꯅ ꯇꯥꯎ, ꯅꯆꯤꯟꯁꯨ ꯈꯨꯝꯃꯛꯀꯅꯨ꯫ ꯊꯣꯏꯕꯤꯁꯨ ꯋꯥ ꯉꯥꯡꯗꯦ, ꯇꯨꯃꯤꯟꯅ ꯂꯩ꯫ ꯌꯦꯡꯉꯣꯏ, ꯅꯪꯅ ꯇꯧꯔꯤꯕ ꯃꯑꯣꯡꯗꯣ ꯌꯥꯝꯅ ꯁꯣꯏꯅꯤ ꯏꯕꯦꯝꯃ꯫ ꯅꯪꯅ ꯇꯧꯔꯤꯕꯗꯣ ꯅꯁꯥꯅ ꯆꯨꯝꯃꯤ ꯍꯥꯏꯅꯗꯤ ꯈꯟꯖꯔꯝꯒꯅꯤ, ꯑꯗꯨꯕꯨ ꯃꯗꯨ ꯑꯆꯨꯝꯕ ꯊꯕꯛ ꯅꯠꯇꯦ꯫ ꯑꯍꯜ ꯂꯃꯟ ꯑꯃꯗꯤ ꯏꯕꯨꯡꯉꯣ ꯊꯧꯕ, ꯅꯪꯒꯤ ꯅꯨꯄꯥꯅ ꯁꯥꯎꯔꯤꯕꯗꯣ ꯃꯔꯝ ꯆꯥꯗꯕ ꯅꯠꯇꯦ, ꯃꯔꯝ ꯌꯥꯝꯅ ꯆꯥꯏ꯫ ꯅꯪꯅ ꯌꯨꯝ ꯐꯅ ꯍꯩꯅ ꯄꯥꯜꯂꯕꯁꯨ ꯀꯗꯥꯏꯗꯅꯣꯃ ꯏꯁꯣꯏ ꯁꯣꯏꯔꯒ ꯂꯩꯔꯦꯅꯦꯍꯦ꯫ ꯑꯗꯨꯅꯗꯤ ꯏꯃꯨꯡꯗꯣ ꯃꯍꯤ ꯂꯥꯡꯕ ꯇꯥꯕꯅꯤꯅꯦ꯫ ꯏꯃꯥ, ꯏꯆꯥꯒꯤ ꯃꯑꯣꯡ ꯏꯃꯥꯅ ꯆꯞ ꯆꯥꯅ ꯈꯪꯏ꯫ ꯈꯪꯅ ꯈꯪꯅ ꯑꯗꯨꯝ ꯐꯖꯈꯤꯁꯅꯤ꯫ ꯃꯇꯝꯒꯤ ꯃꯇꯨꯡ ꯏꯟꯅ ꯋꯥꯈꯜ ꯇꯥꯖꯔꯛꯀꯅꯤ ꯍꯥꯏꯅ ꯏꯃꯥꯅ ꯀꯥ ꯍꯦꯟꯅ ꯃꯔꯨ ꯑꯣꯏꯅ ꯈꯜꯂꯨꯗꯕꯅꯤ꯫ ꯑꯗꯨꯕꯨ ꯅꯪꯗꯤ, ꯅꯪꯅ ꯍꯥꯟꯅ ꯈꯟꯈꯤꯕ ꯋꯥꯈꯜꯗꯣ ꯍꯧꯖꯤꯛ ꯐꯥꯎꯕ ꯍꯣꯡꯂꯝꯗ꯭ꯔꯤ꯫ ꯑꯗꯨꯅꯗꯤ ꯌꯥꯔꯣꯏꯅꯦ ꯏꯕꯦꯝꯃ ꯅꯪꯕꯣ꯫ ꯊꯣꯏꯕꯤ ꯈꯨꯝꯂꯛꯇꯦ, ꯇꯨꯃꯤꯟ ꯂꯩ꯫ ꯂꯥꯏꯖꯥꯅ ꯃꯈꯥ ꯇꯥꯗꯨꯅ, ꯌꯨꯝ ꯄꯥꯜꯂꯒ ꯑꯉꯥꯡ ꯌꯥꯎꯕ ꯇꯜꯂꯦ ꯍꯥꯏꯕꯁꯤꯕꯨ ꯀꯅꯥꯅ ꯍꯥꯏꯅꯒꯦ? ꯅꯠꯇꯦ, ꯃꯁꯤꯕꯨ ꯇꯥꯕ ꯌꯥꯕ ꯋꯥꯔꯥ ꯍꯥꯏꯕꯅꯤꯗ꯫ ꯃꯤꯅ ꯁꯣꯝꯗ ꯃꯆꯥ ꯌꯥꯎꯕ ꯉꯝꯖꯗꯗꯅ ꯃꯃꯥ ꯀꯌꯥ ꯀꯌꯥꯅ ꯃꯊ꯭ꯋꯥꯏ ꯋꯥꯅꯔꯤꯕ꯫ ꯃꯆꯥ ꯌꯥꯎꯗꯕꯗꯒꯤ ꯇꯥꯟꯊꯣꯛꯄꯤꯔꯛꯄꯁꯨ ꯀꯌꯥꯅꯤ꯫ ꯑꯗꯨꯒ ꯃꯆꯥ ꯑꯃꯇꯪ ꯑꯣꯏꯔꯕꯁꯨ ꯂꯩꯔꯕꯗꯤ ꯍꯥꯏꯅ ꯌꯣꯛꯅꯔꯤꯕ ꯉꯥꯛꯇꯅꯤ꯫ ꯑꯗꯨꯒ ꯅꯪꯅꯗꯤ ꯁꯤꯗ ꯏꯔꯥꯏ ꯂꯥꯏꯅ ꯑꯉꯥꯡ ꯌꯥꯎꯕ ꯄꯥꯝꯗꯦ ꯍꯥꯏꯗꯅ ꯂꯩꯕ꯫ ꯌꯥꯝꯅ ꯂꯥꯏꯊꯣꯛꯅ꯫ ꯑꯗꯨꯁꯨ ꯃꯤꯅ ꯁꯣꯝꯗ ꯑꯉꯥꯡ ꯑꯃꯠꯇꯕꯨ ꯐꯪꯂꯕꯗꯤ ꯍꯥꯏꯅ ꯁꯤꯕ ꯅꯥꯕ ꯈꯪꯕ ꯅꯠꯇ꯭ꯔꯦ꯫ ꯊꯣꯏꯕꯤ ꯈꯨꯝꯗꯦ, ꯑꯗꯨꯃꯛ ꯇꯨꯃꯤꯟꯅ ꯂꯩ꯫ ꯃꯃꯥꯗꯤ ꯑꯗꯨꯃꯛ ꯃꯈꯥ ꯇꯥꯔꯤ, ꯃꯆꯥꯅꯨꯄꯤꯒꯤ ꯃꯑꯣꯡ ꯑꯗꯨ ꯌꯥꯅꯤꯡꯗꯕꯅꯤꯅ꯫ "ꯌꯨꯝ ꯄꯥꯜꯂꯒ ꯅꯪꯅ ꯑꯗꯨꯃꯥꯏꯅ ꯇꯧꯔꯤꯕꯗꯣ ꯏꯕꯨꯡꯉꯣ ꯊꯧꯕꯗꯤ ꯌꯥꯝꯅ ꯐꯈ꯭ꯔꯦ꯫ ꯑꯇꯣꯞꯄ ꯅꯨꯄꯥ ꯑꯣꯏꯔꯕꯗꯤꯅꯦ, ꯅꯍꯥꯟꯅ ꯅꯨꯄꯤ ꯑꯃ ꯊꯤꯔꯛꯂꯗꯕꯅꯤ꯫" "ꯏꯃꯥ, ꯏꯕꯨꯡꯉꯣ ꯊꯧꯕꯅ ꯅꯪꯕꯨ ꯊꯃꯣꯏ ꯁꯦꯡꯅ ꯅꯨꯡꯁꯤꯖꯕꯒꯤ ꯅꯪꯅ ꯍꯥꯏꯕ ꯏꯟꯗꯨꯅ ꯑꯗꯨꯝ ꯂꯥꯛꯏꯗꯅ꯫ ꯃꯥꯒꯨꯝꯅ ꯐꯕ ꯅꯨꯄꯥꯗꯤ ꯅꯪ ꯄꯨꯟꯁꯤꯗ ꯑꯅꯤꯁꯨꯅ ꯐꯪꯂꯣꯏ꯫" "ꯏꯃꯥ, ꯋꯥꯐꯝꯁꯦ ꯃꯥ ꯑꯩ ꯂꯩꯁꯥꯕꯤ ꯄꯥꯈꯪ ꯑꯣꯏꯔꯤꯉꯩꯗꯒꯤ ꯌꯥꯅꯈ꯭ꯔꯕ ꯋꯥꯐꯝꯅꯤ꯫" "ꯐꯅ ꯌꯥꯅꯈꯤꯕ ꯋꯥꯐꯝ ꯑꯣꯏꯔꯕꯁꯨ ꯃꯗꯣ ꯆꯠꯅꯕ ꯌꯥꯔꯣꯏ꯫" "ꯏꯃꯥ꯫" "ꯃꯤꯒꯤ ꯑꯍꯜ ꯂꯃꯟꯅ ꯁꯥꯎꯔꯤꯕꯗꯣ ꯁꯥꯎꯐꯝ ꯊꯣꯛꯏ꯫ ꯀꯅꯥꯅꯗꯤ ꯅꯨꯡꯉꯥꯏꯒꯅꯤ? ꯌꯨꯝ ꯑꯗꯨꯛ ꯀꯨꯏꯅ ꯄꯥꯜꯂꯒ ꯃꯁꯨ ꯑꯃꯠꯇ ꯎꯕ ꯐꯪꯗ꯭ꯔꯕꯅꯤ꯫ ꯐꯔꯕꯁꯨ ꯐꯠꯇ꯭ꯔꯕꯁꯨ ꯃꯤꯒꯤꯗꯤ ꯃꯆꯥꯅꯨꯄꯥ ꯃꯇꯣꯝꯇꯅꯤ, ꯑꯅꯤꯁꯨꯕ ꯅꯠꯇꯦ, ꯈꯪꯉꯕ꯭ꯔꯥ? ꯃꯁꯨꯒꯤ ꯋꯥ ꯉꯥꯛꯇꯁꯨ ꯅꯠꯇꯅ, ꯅꯠꯇꯦ, ꯅꯈꯣꯏꯕꯨ ꯅꯆꯥ ꯑꯃꯠꯇꯁꯨ ꯌꯥꯎꯗꯅ ꯀꯃꯥꯏꯅ ꯍꯌꯦꯡꯋꯥꯏ ꯐꯥꯎꯕ ꯂꯩꯒꯗꯧꯔꯤꯒꯦ?" "ꯏꯃꯥ, ꯃꯤ ꯃꯌꯥꯝ ꯂꯩꯔꯤꯁꯤꯗꯤ, ꯑꯩꯅ ꯑꯍꯥꯟꯕ ꯅꯠꯇꯦ꯫" "ꯍꯩ, ꯃꯗꯨ ꯍꯤꯡꯕꯗ ꯀꯌꯥꯝ ꯋꯥꯏ ꯍꯥꯏꯕ ꯅꯪ ꯊꯦꯡꯅꯗ꯭ꯔꯤꯕꯒꯤ ꯈꯪꯗ꯭ꯔꯤꯕꯅꯤ꯫ ꯋꯥꯈꯜ ꯑꯗꯨꯗ ꯑꯃꯨꯛꯇꯪ ꯆꯤꯡꯁꯤꯟꯗꯨꯅ ꯌꯦꯡꯉꯨ, ꯀꯌꯥꯝ ꯋꯥꯅꯤ ꯍꯥꯏꯕꯗꯣ꯫ ꯏꯆꯥ ꯄꯣꯛꯅꯔꯤꯕꯁꯤ ꯀꯔꯤꯒꯤꯅꯣ? ꯅꯪ ꯃꯁꯤ ꯈꯪꯗꯕ ꯁꯥꯏꯅꯦ꯫ ꯑꯗꯒꯤ ꯃꯌꯥꯝꯅ ꯌꯥꯎꯅꯗ꯭ꯔꯤꯕ, ꯃꯔꯥꯏꯕꯛ ꯊꯤꯕꯒꯤ ꯈꯥꯡꯅꯔꯤꯕ, ꯑꯗꯨꯒ ꯅꯪꯅ ꯑꯗꯨꯁꯨ ꯅꯠꯇꯕ꯫" "ꯏꯃꯥ꯫" "ꯀꯔꯤꯒꯤꯅꯣ ꯅꯪꯅ ꯑꯁꯨꯛ ꯌꯥꯝꯅ ꯄꯪꯉꯤꯁꯤꯕꯣ? ꯃꯤꯒꯤ ꯏꯃꯨꯡꯗꯣ ꯅꯪꯅ ꯃꯍꯤ ꯂꯥꯡꯍꯟꯕꯒ ꯆꯞ ꯃꯥꯟꯅꯩ꯫ ꯃꯈꯣꯏꯅꯗꯤꯅꯦ, ꯅꯪ ꯆꯠꯈꯤꯕꯁꯦ ꯐꯅꯗꯨꯝ ꯐꯔꯦ ꯍꯥꯏꯅ ꯈꯜꯂꯝꯃꯅꯤ꯫" "ꯇꯥꯅꯤꯡꯗꯦ ꯏꯃꯥ꯫ ꯑꯁꯦꯡꯕꯅꯤꯅꯦ ꯑꯩꯅ ꯍꯥꯏꯔꯤꯁꯦ꯫ ꯊꯧꯕꯅ ꯅꯪꯕꯨ ꯐꯅ ꯅꯨꯡꯁꯤꯖꯔꯕꯁꯨ, ꯃꯤꯗꯤ ꯃꯆꯥ ꯎꯕ ꯄꯥꯝꯂꯤꯕꯅꯤ ꯃꯃꯤꯠ꯫ ꯑꯗꯨꯅꯅꯦ, ꯅꯆꯥ ꯌꯥꯎꯅꯤꯡꯗꯕ ꯅꯪꯗꯤ ꯇꯥꯟꯊꯣꯔꯛꯄ ꯇꯥꯕꯅꯤ꯫ ꯅꯪ ꯑꯃ ꯆꯠꯈꯤꯕꯗ ꯃꯥꯡꯖꯕ ꯂꯩꯇꯦ ꯈꯜꯂꯝꯗꯣꯏꯅꯤ꯫ ꯑꯁꯨꯛ ꯀꯨꯏꯕꯁꯦ ꯊꯧꯕꯅ ꯅꯪꯉꯣꯟꯗ ꯑꯗꯨꯝꯅ ꯇꯧꯕ꯭ꯔꯣ? ꯍꯧꯖꯤꯛ ꯇꯧꯔꯛꯂꯤꯕꯁꯤꯒꯤ ꯃꯔꯝꯗꯣ ꯅꯪ ꯈꯪꯉꯨ꯫" ꯊꯣꯏꯕꯤ ꯃꯃꯥꯒꯤ ꯋꯥꯗꯨ ꯇꯥꯕꯗ ꯃꯪꯗꯨꯅ ꯂꯩ꯫ ꯂꯥꯏꯖ ꯃꯈꯥ ꯇꯥꯗꯨꯅ, "ꯃꯤꯒꯤꯗꯤ ꯐꯔꯕꯁꯨ ꯐꯠꯇ꯭ꯔꯕꯁꯨ ꯅꯨꯄꯥꯅꯤ꯫ ꯅꯪꯅ ꯋꯥꯐꯝ ꯑꯁꯤꯗ ꯌꯥꯅꯤꯡꯗ꯭ꯔꯕ, ꯃꯤꯒꯤꯗꯤꯅꯦ, ꯃꯆꯥ ꯌꯥꯎꯗꯕ ꯌꯥꯗꯕꯅꯤꯅ ꯅꯨꯄꯤ ꯑꯃ ꯑꯗꯨꯝ ꯊꯤꯈꯤꯅꯤ꯫ ꯅꯪꯕꯨ ꯅꯨꯡꯁꯤ ꯍꯥꯏꯗꯨꯅꯁꯨ ꯁꯨꯝ ꯂꯩꯕꯗꯤ ꯌꯥꯔꯣꯏ꯫ ꯅꯪꯅ ꯑꯅꯝ ꯀꯟꯗꯅ ꯑꯇꯣꯝꯕꯤꯗꯨꯒ ꯄꯨꯟꯅ ꯂꯩꯃꯤꯟꯅꯔꯦ ꯍꯥꯏꯅ ꯈꯜꯂꯨ꯫ ꯊꯧꯕꯅ ꯅꯪꯕꯨ ꯐꯅ ꯅꯨꯡꯁꯤꯔꯕꯁꯨ, ꯃꯆꯥ ꯌꯥꯎꯔꯤꯕ ꯑꯇꯣꯝꯕꯤꯗꯨꯅ ꯍꯦꯟꯈꯤꯕ ꯍꯥꯏꯕꯁꯦ ꯑꯗꯨꯝ ꯊꯣꯛꯀꯗꯧꯔꯕꯅꯤ꯫ ꯃꯇꯝ ꯑꯗꯨꯗ ꯆꯥꯛꯀꯗꯧꯔꯤꯕꯁꯦ ꯅꯪ ꯈꯛꯇꯅꯤ, ꯋꯥꯗꯣꯏꯁꯦ ꯅꯪ ꯈꯛꯇꯅꯤ꯫ ꯌꯨꯝꯗ ꯍꯜꯂꯛꯂꯕꯁꯨ ꯀꯅꯥꯝꯇꯅ ꯈꯥꯝꯕꯤꯔꯛꯑꯣꯏ꯫ ꯐꯅ ꯑꯗꯨꯝ ꯋꯥꯏ ꯁꯪꯉꯦ ꯍꯥꯏꯅ ꯈꯜꯂꯛꯀꯅꯤ꯫" "ꯀꯩꯅꯣ ꯏꯃꯥ, ꯅꯪꯅ ꯄꯪꯍꯥꯏꯗ ꯍꯥꯏꯔꯤꯕ ꯃꯌꯥꯝꯗꯨꯕꯣ?" "ꯍꯩꯃꯥ, ꯑꯩꯅ ꯍꯥꯏꯔꯤꯕꯁꯦ ꯄꯪꯍꯥꯏꯗ ꯍꯥꯏꯕ ꯅꯠꯇꯤꯌꯦ꯫ ꯑꯁꯦꯡꯕ ꯊꯣꯛꯂꯛꯀꯗꯕꯗꯣ ꯑꯗꯨ ꯍꯥꯏꯔꯤꯕꯅꯤ꯫" "ꯏꯃꯥ, ꯑꯩ ꯃꯈꯣꯏꯒ ꯂꯩꯇ꯭ꯔꯕꯁꯨ ꯌꯨꯝꯗ ꯑꯗꯨꯝ ꯂꯩꯕ ꯉꯝꯅꯤ꯫ ꯇꯧꯅꯤꯡꯕ ꯑꯄꯥꯝꯕ ꯇꯧꯖꯁꯅꯨ꯫ ꯑꯩ ꯃꯈꯣꯏ ꯌꯥꯎꯗ꯭ꯔꯕꯁꯨ ꯍꯤꯡꯕ ꯉꯝꯅꯤ꯫" "ꯑꯩꯅ ꯉꯁꯥꯏꯗꯒꯤ ꯅꯪꯉꯣꯟꯗ ꯉꯥꯡꯉꯤꯕ ꯁꯛꯏꯕ ꯃꯌꯥꯝꯁꯦ ꯅꯪ ꯂꯧꯁꯤꯟꯕ ꯉꯝꯗ꯭ꯔꯦ?" "ꯑꯩ ꯂꯣꯏꯅ ꯉꯝꯃꯦ ꯏꯃꯥ꯫" "ꯉꯝꯃꯒ ꯀꯔꯤꯒꯤ ꯃꯊꯣꯡ ꯆꯥꯗꯕ ꯋꯥ ꯉꯥꯡꯉꯤꯕꯅꯣ?" "ꯏꯃꯥ꯫" "ꯅꯆꯥꯗꯣ ꯌꯥꯎꯅꯤꯡꯗ꯭ꯔꯕꯗꯤ ꯀꯩꯗꯧꯕꯒꯤ ꯌꯨꯝ ꯄꯥꯜꯂꯤ? ꯄꯥꯟꯗꯕꯤ ꯂꯩꯌꯨ ꯌꯥꯗ꯭ꯔꯣ? ꯌꯨꯝ ꯄꯥꯜꯂꯤꯕꯗꯣ ꯍꯜꯂꯛꯑꯒ ꯂꯩꯅꯅꯕꯔꯣ? ꯅꯪ ꯅꯇꯣꯝꯇꯒꯤ ꯑꯅꯤꯡꯕ ꯑꯄꯥꯝꯕꯗꯨꯅ ꯄꯨꯟꯅ ꯍꯤꯡꯃꯤꯟꯅꯕ ꯌꯥꯔꯣꯏꯅꯦ ꯏꯕꯦꯝꯃ꯫ ꯅꯪꯕꯨ ꯅꯆꯤꯟ ꯅꯅꯥꯎ ꯑꯅꯤ ꯁꯨꯕꯁꯨ ꯅꯠꯇꯦ, ꯅꯇꯣꯝꯇ꯫ ꯍꯌꯦꯡ ꯅꯄꯥꯒ ꯑꯩꯒ ꯁꯤꯈ꯭ꯔꯕ ꯃꯇꯨꯡ ꯑꯗꯨꯗ ꯅꯇꯣꯝꯇꯅ ꯌꯨꯝ ꯑꯁꯤꯗ ꯍꯤꯡꯕ ꯌꯥꯒꯗꯧꯔꯤꯕ꯭ꯔꯣ? ꯅꯪꯁꯦ ꯅꯨꯄꯤꯅꯤ, ꯈꯪꯉꯕ? ꯅꯨꯄꯥ ꯃꯌꯥꯝꯒꯤ ꯃꯤꯠꯌꯦꯡꯐꯝ ꯑꯣꯏꯔꯛꯀꯅꯤ꯫ ꯍꯧꯖꯤꯛꯇꯤ ꯅꯪꯒꯤꯗꯃꯛꯇ ꯂꯦꯞꯄꯤꯅꯕ ꯑꯩꯈꯣꯏ ꯂꯩꯔꯤꯗꯅ꯫ ꯃꯇꯝ ꯑꯗꯨꯗꯗꯤ ꯅꯪꯒꯤ ꯀꯅꯥꯝꯇ ꯂꯩꯔꯣꯏ꯫ ꯃꯗꯨꯗ ꯅꯪ ꯀꯌꯥꯝ ꯋꯥꯅꯤ ꯈꯪꯕ꯭ꯔꯥ? ꯉꯥꯏꯍꯥꯛꯀꯤ ꯑꯄꯥꯝꯕ ꯑꯅꯤꯡꯕ ꯑꯗꯨꯅ ꯍꯤꯡꯕ ꯌꯥꯔꯣꯏ꯫ ꯇꯨꯡꯒꯤꯁꯨ ꯌꯥꯝꯅ ꯃꯨꯟꯅ ꯈꯟꯒꯗꯕꯅꯤꯅꯦ ꯅꯪꯕꯣ꯫" ꯊꯣꯏꯕꯤ ꯇꯨꯃꯤꯟ ꯂꯩ, ꯈꯨꯝꯂꯛꯇꯦ꯫ ꯃꯃꯥ ꯂꯥꯏꯖꯅ ꯃꯈꯥ ꯇꯥꯗꯨꯅ, "ꯑꯗꯨꯒ ꯑꯃꯅ, ꯍꯜꯂꯛꯄꯤ ꯍꯥꯏꯕ ꯃꯤꯡꯊꯣꯜ ꯑꯁꯤꯕꯨ ꯌꯥꯝꯅ ꯐꯖꯕ ꯃꯤꯡꯊꯣꯜꯂꯣ? ꯃꯤꯡꯊꯣꯜꯁꯤꯒꯤ ꯃꯔꯨꯝꯗ ꯑꯋꯥꯕ ꯀꯌꯥ ꯂꯩ ꯍꯥꯏꯕ ꯅꯪ ꯈꯪꯗꯦ꯫ ꯍꯜꯂꯛꯄꯤ ꯑꯃꯅ ꯊꯦꯡꯅꯔꯤꯕ ꯑꯋꯥꯕꯁꯦ ꯑꯗꯨꯛꯀꯤ ꯃꯇꯤꯛ ꯑꯋꯥꯕ ꯊꯦꯡꯅꯩ꯫ ꯐꯅ ꯆꯨꯝꯅ ꯇꯧꯕ ꯊꯕꯛ ꯑꯗꯣ ꯑꯔꯥꯟꯕ ꯃꯤꯠꯌꯦꯡ ꯐꯠꯇꯕꯅ ꯌꯦꯡꯗꯨꯅ ꯐꯠꯇꯕ ꯑꯗꯨꯝ ꯇꯥꯔꯗꯕꯅꯤ꯫ ꯅꯪꯅꯗꯤ ꯏꯔꯥꯏ ꯂꯥꯏꯅ ꯍꯥꯏꯖꯔꯤꯕ꯫ ꯌꯦꯡꯉꯨ, ꯅꯪꯅ ꯋꯥꯔꯕ ꯃꯇꯝ ꯑꯗꯨꯗ ꯊꯧꯕ ꯍꯣꯏꯗꯤ ꯃꯆꯥꯒ ꯅꯨꯡꯉꯥꯏꯅ ꯂꯩꯈꯤꯒꯗꯧꯔꯤꯕꯅꯤ, ꯈꯪꯉꯕ꯭ꯔꯥ?" "ꯏꯃꯥ꯫" "ꯋꯥꯈꯜꯗꯣ ꯃꯨꯟꯅ ꯈꯜꯂꯨ, ꯀꯔꯤꯅ ꯐꯒꯅꯤ ꯍꯥꯏꯕꯗꯣ꯫ ꯏꯃꯥꯅ ꯍꯥꯏꯔꯤꯁꯦ ꯅꯪꯒꯤ ꯐꯅꯅꯕꯅꯤ꯫ ꯑꯉꯥꯡ ꯌꯥꯎꯈꯤꯕꯗꯨꯅ ꯅꯪꯒꯤ ꯄꯨꯟꯁꯤꯗ ꯌꯥꯝꯅ ꯅꯨꯡꯉꯥꯏꯅ ꯍꯤꯡꯒꯗꯧꯔꯤꯕꯅꯤ꯫ ꯃꯔꯝꯗꯤ ꯅꯪꯅ ꯂꯩꯔꯤꯕ ꯏꯃꯨꯡꯗꯣ ꯑꯐꯕ ꯏꯃꯨꯡꯅꯤ꯫ ꯅꯪꯒꯤ ꯅꯔꯥꯏꯕꯛ ꯐꯔꯕꯅꯤ꯫ ꯁꯤꯗ ꯅꯪꯅ ꯁꯣꯏꯔꯒ ꯑꯆꯨꯝꯕ ꯁꯥꯗꯅ ꯍꯜꯂꯛꯏꯕꯅꯤꯅꯦ꯫" ꯊꯣꯏꯕꯤ ꯏꯁꯥꯎ ꯁꯥꯎꯅꯤꯡꯅ, "ꯏꯃꯥ, ꯑꯩ ꯉꯥꯛꯇ ꯇꯨꯃꯤꯟꯅ ꯂꯩꯖꯒꯦꯕ꯫" "ꯐꯔꯦ ꯐꯔꯦ, ꯄꯣꯊꯥꯔꯣ꯫ ꯑꯗꯣ ꯏꯃꯥꯅ ꯍꯥꯏꯔꯤꯕꯁꯤꯡꯗꯣ ꯃꯨꯟꯅꯗꯤ ꯈꯜꯂꯨ, ꯋꯥꯈꯜ ꯑꯗꯨ ꯈꯜꯂꯨ꯫" ꯋꯥꯗꯣ ꯍꯥꯏꯔꯒ ꯂꯥꯏꯖ ꯃꯆꯤꯟꯗ ꯇꯞꯅ ꯃꯨꯔꯨꯝ ꯃꯨꯔꯨꯝ ꯁꯣꯟꯗꯨꯅ ꯊꯣꯛꯈꯤꯔꯝꯃꯤ꯫ "ꯑꯩꯒꯤ ꯏꯆꯥꯒꯤ ꯋꯥꯈꯜꯂꯣꯟꯁꯦ ꯀꯔꯤꯅꯣ ꯈꯪꯗ꯭ꯔꯦ꯫ ꯃꯤꯃꯥꯟꯅꯗ꯭ꯔꯕ꯭ꯔꯥ ꯈꯪꯗꯦ꯫" ꯊꯣꯏꯕꯤꯁꯨ ꯃꯇꯣꯝꯇ ꯁꯣꯟꯗꯨꯅ ꯂꯩꯍꯧꯏ꯫ "ꯀꯔꯤ? ꯅꯨꯄꯤ ꯑꯇꯣꯝꯕꯤ ꯊꯤꯈꯤꯅꯤ ꯍꯥꯏꯕ?" ꯃꯊꯪꯒꯤ ꯅꯨꯃꯤꯠꯅꯤ꯫ ꯊꯧꯕ ꯁꯨꯃꯥꯡꯗ ꯅꯥꯄꯤ ꯐꯥꯟꯗꯨꯅ ꯂꯩ꯫ ꯃꯃꯥ ꯇꯣꯝꯕꯤꯁꯨ ꯃꯄꯥꯟꯗ ꯊꯣꯛꯂꯛꯇꯨꯅ, "ꯏꯕꯨꯡꯉꯣ꯫" "ꯀꯩ ꯍꯥꯏꯒꯦ ꯏꯃꯥ?" "ꯏꯃꯥꯁꯨ ꯆꯥꯛ ꯂꯣꯏꯁꯤꯜꯂꯛꯀꯗꯧꯔꯦ꯫ ꯅꯪ ꯊꯕꯛ ꯆꯠꯇꯣꯏ ꯅꯠꯇ꯭ꯔꯣ?" "ꯉꯁꯤꯗꯤ ꯆꯠꯂꯔꯣꯏ ꯏꯃꯥ, ꯂꯦꯞꯄꯅꯤ꯫ ꯆꯠꯃꯤꯟꯅꯔꯤꯕꯁꯤꯡ ꯑꯗꯨꯗ ꯐꯔꯛ ꯇꯥꯕ ꯌꯥꯎꯁꯤꯜꯂꯛꯄꯗꯒꯤ꯫" "ꯍꯩꯃꯥ, ꯑꯗꯨꯗꯤ ꯆꯥꯛꯁꯦ ꯈꯔ ꯊꯦꯡꯅ ꯊꯣꯡꯉꯝꯕ ꯌꯥꯕꯅꯤꯅꯦ ꯇꯧꯔꯤꯁꯤ꯫ ꯑꯩꯁꯨ ꯏꯃꯥꯗ ꯍꯥꯏꯍꯧꯗ꯭ꯔꯦ꯫" ꯇꯣꯝꯕꯤ ꯃꯆꯥꯒꯤ ꯃꯅꯥꯛꯇ ꯆꯪꯁꯤꯜꯂꯛꯂꯒ, "ꯏꯃꯥꯒꯤ ꯏꯕꯨꯡꯉꯣ꯫" "ꯀꯩꯗꯧꯔꯒꯦ ꯏꯃꯥ?" "ꯏꯃꯧꯒꯤ ꯃꯇꯥꯡꯁꯤꯕꯨ ꯀꯃꯥꯏꯅ ꯇꯧꯁꯤ ꯍꯥꯏꯅꯣ?" "ꯏꯃꯥ, ꯃꯥꯒꯤ ꯋꯥꯔꯤ ꯑꯣꯏꯅ ꯇꯣꯛꯑꯁꯤ꯫" "ꯀꯔꯤꯅꯣ? ꯇꯣꯛꯄ ꯌꯥꯔꯣꯏ꯫ ꯀꯔꯤꯒꯤ ꯑꯗꯨꯛ ꯂꯥꯏꯅ ꯍꯥꯏꯔꯤꯗꯨꯕꯣ?" "ꯏꯃꯥ, ꯑꯁꯨꯛ ꯀꯨꯏꯅ ꯀꯔꯤꯃꯠꯇ ꯈꯠꯅꯗꯅ ꯆꯩꯅꯗꯅ ꯅꯨꯡꯁꯤꯅꯅ ꯂꯩꯔꯛꯑꯒ ꯅꯣꯡꯃ ꯈꯠꯅꯕꯗ ꯑꯗꯨꯛ ꯊꯤꯅ ꯈꯜꯂꯗꯤ ꯌꯥꯔꯔꯣꯏꯅꯦ ꯏꯃꯥꯒꯤ ꯏꯕꯨꯡꯉꯣ꯫" "ꯏꯃꯥ, ꯃꯥꯒꯤ ꯑꯄꯥꯝꯕ ꯈꯛꯅ ꯇꯧꯒꯦ ꯍꯥꯏꯕ, ꯑꯩꯒꯤ ꯑꯅꯤꯡꯕ ꯑꯄꯥꯝꯕ ꯀꯔꯤꯝꯇ ꯎꯗꯕ꯫ ꯃꯥꯒꯤ ꯃꯑꯣꯡꯗꯣ ꯑꯩ ꯌꯥꯝ ꯁꯥꯎꯅꯤꯡꯉꯤ꯫" "ꯍꯥꯏ, ꯂꯨꯍꯣꯡꯕ ꯍꯥꯏꯕꯁꯦ ꯐꯥꯒꯤ ꯅꯠꯇꯦ꯫ ꯌꯨꯝ ꯄꯥꯟꯗꯨꯅ ꯂꯩꯃꯤꯟꯅꯔꯤꯕ ꯅꯈꯣꯏꯅ ꯀꯥꯏꯅꯅꯤꯡꯉꯦ ꯍꯥꯏꯗꯅ ꯍꯦꯛꯇ ꯀꯥꯏꯅꯕ ꯌꯥꯕ ꯅꯠꯇꯦ꯫ ꯅꯈꯣꯏꯅ ꯁꯥꯎꯅꯤꯡꯂꯤꯕ ꯄꯦꯟꯗ꯭ꯔꯤꯕꯁꯤꯡ ꯑꯗꯣ ꯑꯁꯥꯎꯕꯁꯤꯡ ꯑꯗꯨꯅ ꯐꯥꯊꯗꯨꯅ ꯀꯔꯤꯅ ꯐꯒꯅꯤ ꯍꯥꯏꯅ ꯈꯟꯗꯨꯅ ꯁꯦꯝꯗꯣꯛꯅꯕ ꯍꯣꯠꯅꯒꯗꯕꯅꯤ꯫ ꯏꯃꯥ, ꯏꯃꯧꯗꯨꯅꯕꯨ ꯐꯅ ꯂꯥꯜꯂꯕꯁꯨ ꯅꯪꯅ ꯁꯦꯝꯗꯣꯛꯅꯕ ꯃꯇꯝ ꯄꯤꯒꯗꯕꯅꯤ꯫" "ꯏꯃꯥ, ꯃꯥꯗꯤ ꯌꯥꯒꯗꯕ ꯃꯥꯟꯗ꯭ꯔꯦ꯫" "ꯍꯩ, ꯑꯗꯨꯝꯅꯁꯨ ꯍꯦꯛꯇ ꯍꯥꯏꯒꯅꯨ꯫ ꯁꯣꯏꯗ ꯉꯥꯝꯗꯕ ꯉꯝꯕ ꯀꯅꯥꯕꯨ ꯂꯩꯕꯒꯦ? ꯂꯣꯏꯅ ꯁꯣꯏꯅꯔꯤꯕ ꯉꯥꯛꯇꯅꯤ꯫ ꯌꯦꯡꯉꯣꯏ, ꯌꯨꯝꯕꯥꯜ ꯂꯝꯕꯤꯗ ꯆꯪꯂꯛꯂꯕꯗꯤꯅꯦ, ꯅꯪꯒꯤ ꯃꯥꯒꯤ ꯑꯁꯣꯏꯕ ꯊꯤꯔꯒ ꯁꯥꯎꯅꯔꯒ ꯍꯦꯛꯇ ꯀꯥꯏꯅꯊꯣꯛꯀꯗꯕ ꯅꯠꯇꯦ꯫ ꯑꯁꯣꯏ ꯁꯣꯏꯗ ꯑꯗꯨ ꯁꯦꯝꯗꯣꯛꯅꯒꯗꯕꯅꯤ꯫ ꯃꯗꯨ ꯅꯠꯇ꯭ꯔꯕꯗꯤ ꯇꯨꯡ ꯀꯣꯏꯅ ꯌꯨꯝ ꯄꯥꯟꯃꯤꯟꯅꯕ ꯌꯥꯔꯣꯏ꯫ ꯌꯦꯡꯉꯨ, ꯀꯔꯤꯒꯨꯝꯕ ꯅꯈꯣꯏ ꯑꯅꯤ ꯀꯥꯏꯅꯔꯦ ꯍꯥꯏꯅ ꯈꯜꯂꯣ, ꯅꯪꯒꯤꯁꯨ ꯃꯤꯡꯆꯠ ꯊꯤꯕꯅꯤ, ꯑꯗꯨꯒ ꯏꯃꯧꯒꯤꯁꯨꯅꯤ꯫ ꯑꯗꯨꯅ ꯌꯥꯔꯤꯕ ꯃꯈꯩ ꯆꯨꯝꯅ ꯆꯠꯅꯅꯕ, ꯁꯣꯏꯗꯅꯕ ꯍꯣꯠꯅꯒꯗꯕꯅꯤ꯫" "ꯏꯃꯥ, ꯑꯩ ꯀꯔꯤ ꯍꯥꯏꯒꯗꯕꯅꯣ ꯈꯪꯗ꯭ꯔꯦ꯫" "ꯌꯦꯡꯉꯣꯏ, ꯍꯣꯔꯦꯟꯗꯤ ꯏꯃꯧꯗꯣ ꯂꯧꯕꯤꯔꯨꯔꯣ꯫ ꯏꯃꯥ, ꯅꯨꯃꯤꯗꯥꯡ ꯋꯥꯏꯔꯝ ꯈꯔ ꯏꯪꯊꯔꯒ ꯍꯦꯛ ꯆꯠꯂꯣ, ꯂꯧꯕꯤꯔꯨꯔꯣ ꯑꯗꯨꯒ꯫" "ꯏꯃꯥ, ꯑꯩꯅ ꯃꯥꯕꯨ ꯆꯠꯂꯣ ꯍꯥꯏꯅ ꯇꯥꯟꯊꯣꯛꯈꯤꯕ ꯅꯠꯇꯦ, ꯃꯁꯥꯅ ꯆꯠꯆꯈꯤꯕꯅꯤ꯫ ꯑꯗꯨꯅ ꯑꯩꯗꯤ ꯂꯧꯕ ꯆꯠꯄ ꯉꯝꯃꯣꯏ꯫ ꯂꯥꯛꯀꯦ ꯍꯥꯏꯔꯒꯅ ꯃꯁꯥꯅ ꯃꯥꯏꯅ ꯂꯥꯛꯆꯖꯅꯤ꯫" "ꯏꯕꯨꯡꯉꯣ, ꯅꯪꯒꯤ ꯁꯥꯎꯅꯤꯡꯕꯗꯣ ꯑꯃꯨꯛꯇ ꯇꯞꯊꯧ꯫" "ꯏꯃꯥ, ꯌꯦꯡꯉꯣꯏ, ꯑꯗꯨꯝꯅ ꯃꯨꯛꯅꯔꯒ ꯂꯩꯔꯕꯗꯤ ꯀꯃꯥꯏ ꯇꯧꯅꯤ? ꯑꯍꯟꯕ ꯑꯃ ꯌꯥꯎꯒꯗꯕꯅꯤ꯫ ꯑꯗꯨꯃꯥꯏꯅ ꯃꯨꯛꯅꯔꯕꯗꯤ ꯌꯥꯔꯔꯣꯏ꯫ ꯅꯈꯣꯏ ꯑꯅꯤ ꯑꯇꯣꯞꯄ ꯑꯃꯠꯇ ꯅꯠꯇꯦ, ꯅꯇꯩ ꯅꯅꯥꯎꯅꯤ꯫ ꯁꯤꯗ ꯑꯃꯅ ꯍꯥꯟꯅ ꯍꯥꯏꯖꯕ, ꯑꯃꯅ ꯍꯥꯟꯅ ꯍꯥꯏꯖꯕ ꯂꯩꯇꯦ꯫ ꯐꯖꯅ ꯅꯨꯡꯁꯤꯅꯅ ꯂꯩꯒꯦ ꯍꯥꯏꯔꯕꯗꯤ ꯁꯤꯒꯨꯝꯕ ꯑꯃ ꯆꯪꯕꯅꯤ꯫ ꯃꯥꯁꯨ ꯉꯥꯏꯍꯥꯛ ꯁꯥꯎꯕꯒꯤ ꯆꯠꯈ꯭ꯔꯒ ꯑꯃꯨꯛ ꯂꯥꯛꯅꯤꯡꯂꯒ ꯏꯀꯥꯏꯗꯅ ꯂꯥꯛꯇꯕ ꯑꯣꯏꯔꯝꯂꯕꯗꯤ꯫ ꯑꯗꯨꯅꯅꯦ, ꯅꯪꯅ ꯂꯧꯕꯤꯔꯨꯆꯣ꯫ ꯅꯨꯄꯥ ꯍꯥꯏꯕꯗꯣ ꯑꯣꯏꯕꯅꯤꯅ ꯃꯥꯁꯨ ꯅꯨꯡꯉꯥꯏꯅ ꯂꯩꯔꯝꯃꯣꯏ꯫ ꯑꯗꯨꯒ ꯅꯈꯣꯏ ꯑꯅꯤꯒꯤ ꯑꯄꯥꯝꯕꯗꯣ ꯍꯥꯏꯅꯧ꯫ ꯑꯗꯨꯒꯅꯦ, ꯌꯥꯁꯤꯟꯅꯅꯕ ꯇꯧꯀꯣ꯫" "ꯏꯃꯥ, ꯅꯈꯣꯏꯅ ꯅꯁꯥ ꯅꯁꯥꯅꯕꯨ ꯌꯥꯁꯤꯟꯅꯕ ꯉꯝꯗ꯭ꯔꯕ, ꯑꯩꯈꯣꯏꯅ ꯉꯝꯍꯟꯕ ꯉꯝꯂꯣꯏ꯫ ꯃꯗꯨꯅꯗꯤ ꯅꯁꯥ ꯅꯁꯥꯒꯤ ꯑꯄꯥꯝꯕ ꯐꯤꯔꯦꯞ ꯂꯧꯕꯗ ꯑꯩꯈꯣꯏꯅ ꯀꯔꯤꯃꯠꯇ ꯍꯥꯏꯔꯣꯏ꯫ ꯋꯥꯈꯜ ꯇꯥꯕ꯭ꯔꯣ ꯏꯃꯥꯅ ꯍꯥꯏꯔꯤꯕꯁꯦ?" "ꯍꯣꯏ, ꯏꯃꯥ꯫" "ꯆꯠꯀꯦ ꯍꯥꯏꯕ꯭ꯔꯣ? ꯀꯔꯤꯅꯣ, ꯁꯦꯡꯅ ꯏꯃꯥꯗ ꯍꯥꯏꯌꯨ꯫" "ꯍꯣꯏ, ꯏꯃꯥ, ꯑꯩ ꯂꯧꯔꯒꯦ꯫" "ꯑꯗꯨꯅꯤꯗꯅ ꯏꯆꯥꯁꯤꯗꯤ꯫ ꯏꯃꯥꯁꯨꯅꯦ, ꯆꯥꯛ ꯑꯝꯇ ꯂꯣꯏꯁꯤꯜꯂꯨꯈꯤꯒꯦ꯫" "ꯍꯣꯏ, ꯏꯃꯥ꯫" ꯇꯣꯝꯕꯤ ꯆꯥꯛꯈꯨꯝ ꯑꯗꯨꯗ ꯑꯃꯨꯛ ꯆꯪꯂꯛꯇꯨꯅ ꯆꯥꯛ ꯑꯗꯨ ꯊꯣꯡꯕ ꯂꯣꯏꯁꯤꯟꯅꯕ ꯍꯣꯠꯅꯩ꯫ ꯃꯄꯨꯔꯣꯏꯕ ꯆꯥꯎꯊꯣꯏ ꯆꯪꯂꯛꯇꯨꯅ, "ꯅꯪꯒꯤ ꯆꯥꯛꯇꯨꯕꯨ ꯂꯣꯏꯔꯕ꯭ꯔꯣ?" "ꯂꯣꯏꯒꯗꯧꯔꯦ꯫ ꯏꯪꯈꯣꯜꯗ ꯉꯥꯏꯍꯥꯛ ꯆꯪꯉꯨꯕꯕꯨ ꯈꯣꯡ ꯈꯨꯠꯁꯤ ꯍꯥꯀꯠꯆꯕꯅ ꯂꯣꯏꯔꯦꯅꯦ ꯇꯧꯔꯤꯁꯦ꯫" "ꯏꯔꯨ ꯂꯨꯖꯊꯣꯛꯄꯤꯔꯛꯎ ꯌꯥꯗ꯭ꯔꯣ ꯐꯅꯅꯕ?" "ꯍꯩ, ꯑꯗꯨꯕꯨꯗꯤ ꯂꯨꯖꯊꯣꯔꯛꯑꯦꯅꯦ꯫" "ꯑꯣ, ꯑꯗꯨ ꯑꯣꯏꯔꯗꯤ ꯐꯔꯅꯤꯗ꯫ ꯅꯪꯒꯤ ꯆꯥꯛꯇꯣ ꯂꯣꯏꯁꯤꯜꯂꯨ, ꯆꯥꯛ ꯂꯥꯝꯃꯦꯅꯦꯍꯦ꯫" "ꯍꯧꯔꯛꯑꯅꯤ ꯃꯈꯣꯏ ꯃꯄꯥꯒꯤ ꯆꯥꯛꯁꯦ꯫ ꯊꯣꯡꯐꯝꯒ ꯑꯃꯠꯇ ꯈꯪꯉꯣꯏꯗꯕꯅꯤ꯫" "ꯅꯆꯥꯅꯨꯄꯥ ꯊꯕꯛ ꯆꯠꯄꯒꯤ ꯃꯇꯝꯁꯨ ꯌꯧꯔꯛꯑꯅꯤꯅꯦ꯫" "ꯑꯣ, ꯉꯁꯤ ꯆꯠꯂꯣꯏ ꯍꯥꯏꯕꯅꯤ꯫" "ꯑꯣ, ꯉꯁꯤ ꯆꯠꯂꯣꯏꯗꯕ ꯑꯣꯏꯔꯦ꯫ ꯑꯗꯣ ꯃꯃꯥ, ꯑꯩꯅ ꯅꯆꯥꯅꯨꯄꯥꯗ ꯋꯥꯔꯤ ꯁꯥꯎ ꯍꯥꯏꯕꯗꯨꯕꯨ ꯅꯪꯕꯨ ꯁꯥꯔꯕ꯭ꯔꯣ?" "ꯎꯝ, ꯁꯥꯔꯕꯅꯤ꯫ ꯐꯖꯅ ꯅꯤꯡꯊꯤꯅ ꯁꯥꯈ꯭ꯔꯕꯅꯤ ꯑꯩꯅ꯫" "ꯅꯆꯥꯅꯨꯄꯥꯅꯗꯤ ꯀꯔꯤ ꯍꯥꯏꯔꯤꯕ?" "ꯑꯍꯥꯟꯕꯗꯗꯤ ꯌꯥꯔꯝꯗꯤꯌꯦ ꯅꯆꯥꯅꯨꯄꯥ ꯑꯁꯤꯁꯨ꯫ ꯑꯗꯨꯕꯨꯅꯦ, ꯑꯩꯅ ꯇꯛꯁꯟꯃꯟꯕ, ꯍꯥꯏꯃꯟꯕ ꯑꯗꯨꯗꯒꯤꯗꯤꯅꯦ, ꯀꯣꯟꯅꯊꯪꯗ ꯂꯧꯕ ꯆꯠꯂꯨꯔꯒꯦꯅ ꯍꯥꯏꯔꯛꯏ꯫" "ꯐꯔꯦ, ꯐꯔꯦ, ꯃꯥꯅꯕꯨ ꯌꯥꯔꯛꯂꯕꯗꯤ꯫ ꯁꯣꯝꯗꯒꯤꯗꯤꯅꯦ ꯏꯆꯥꯁꯦ ꯑꯩꯅ ꯊꯦꯝꯗꯨꯅ ꯌꯥꯔꯦ꯫ ꯑꯁꯣꯝꯗꯅ ꯀꯃꯥꯏꯅ ꯇꯧꯔꯝꯗꯣꯏꯅꯣ ꯈꯪꯕ ꯅꯠꯇꯦ꯫ ꯁꯤꯗ ꯐꯅ ꯊꯦꯝꯗꯨꯅ ꯆꯠꯈ꯭ꯔꯕꯁꯨ ꯑꯥꯗ ꯃꯧꯗꯨꯅ ꯍꯜꯂꯝꯗ꯭ꯔꯕꯗꯤ ꯍꯦꯛꯇ ꯌꯥꯗꯗꯅ ꯍꯜꯂꯛꯀꯗꯧꯔꯤꯕꯅꯤꯅꯦ ꯃꯈꯣꯏ ꯄꯥꯕ ꯅꯪꯕꯣ꯫" "ꯇꯧꯔꯝꯃꯣꯏꯗ ꯑꯗꯨꯗꯤ꯫ ꯃꯈꯣꯏꯒꯤꯁꯨ ꯃꯃꯥ ꯃꯄꯥꯅ ꯁꯣꯏꯗꯅ ꯊꯦꯝꯃꯝꯒꯅꯤ꯫ ꯍꯥ, ꯌꯦꯡꯉꯁꯤ ꯍꯣꯔꯦꯟ ꯀꯔꯤ ꯊꯣꯛꯄꯅꯣ ꯍꯥꯏꯕꯗꯣ꯫ ꯌꯦꯡꯕ ꯇꯥꯔꯦꯗꯅ꯫ ꯃꯇꯨꯡꯗꯒꯤꯗꯤꯅꯦ, ꯑꯩꯅꯦ ꯊꯦꯝꯕ ꯉꯝꯃꯔꯣꯏ꯫ ꯃꯁꯥ ꯃꯁꯥꯅ ꯑꯄꯥꯝꯕ ꯇꯧꯖꯔꯁꯅꯨ꯫" ꯅꯨꯡꯊꯤꯜ ꯅꯨꯃꯤꯗꯥꯡ ꯋꯥꯏꯔꯝꯒꯤ ꯃꯇꯝꯅꯤ꯫ ꯊꯧꯕ ꯃꯥꯒꯤ ꯅꯨꯄꯤꯕꯨ ꯂꯧꯕ ꯂꯥꯛꯂꯝꯃꯤ꯫ ꯊꯣꯏꯕꯤꯗꯤ ꯏꯁꯤꯡ ꯁꯣꯛꯄ ꯊꯣꯛꯈꯤ ꯍꯥꯏꯅ ꯂꯩꯔꯝꯗꯦ꯫ ꯃꯅꯦꯝ ꯂꯥꯏꯖꯅ, "ꯍꯜꯂꯛꯑꯅꯤ, ꯍꯜꯂꯛꯑꯅꯤ, ꯁꯤꯗ ꯐꯝꯃꯒ ꯉꯥꯏꯍꯥꯛꯇꯪ ꯉꯥꯏꯔꯣ꯫" "ꯍꯣꯏ ꯃꯥ꯫" "ꯅꯈꯣꯏꯕꯨ ꯈꯠꯅ ꯆꯩꯅꯒꯅꯨꯅꯦꯍꯦ꯫ ꯅꯤꯡꯊꯤ ꯅꯤꯡꯊꯤꯅ ꯍꯥꯏꯅꯧꯅꯦ꯫" "ꯍꯣꯏ ꯃꯥ꯫ ꯑꯩꯅ ꯃꯥꯁꯨ ꯐꯖꯅ ꯊꯦꯝꯈ꯭ꯔꯕꯅꯤ, ꯀꯩꯝꯇ ꯇꯧꯔꯔꯣꯏ꯫ ꯍꯌꯦꯡ ꯊꯤꯜꯂꯛꯀꯦ ꯍꯥꯏꯅ ꯈꯜꯂꯝꯕꯅꯤ꯫ ꯅꯪꯅꯅꯦ ꯂꯧꯕ ꯍꯥꯟꯅ ꯂꯥꯛꯏ, ꯌꯥꯝꯅ ꯐꯔꯦ꯫" "ꯏꯃꯥꯒ ꯄꯥꯕꯒꯅꯁꯨ ꯂꯧꯕꯤꯔꯨꯆꯣ ꯍꯥꯏꯅ ꯇꯛꯄꯗ ꯏꯅꯝꯃꯒ ꯇꯥꯗꯒꯗꯣ ꯑꯣꯟꯊꯣꯛꯅ ꯅꯨꯡꯁꯤꯈ꯭ꯔꯦ꯫" ꯊꯧꯕ ꯅꯣꯛꯐꯦꯠ ꯇꯧꯏ꯫ "ꯁꯤꯗꯒꯤꯗꯤꯅꯦ, ꯃꯇꯨꯡ ꯑꯁꯨꯝꯅ ꯑꯃꯨꯛ ꯍꯟꯅ ꯈꯠꯅꯔꯅꯨꯀꯣ꯫" "ꯈꯪꯗꯦꯗ ꯏꯃꯥ, ꯊꯣꯏꯕꯤꯒꯤ ꯃꯑꯣꯡꯁꯦ ꯋꯥ ꯍꯥꯏꯅꯕ ꯑꯃ ꯁꯨꯡꯌꯥ ꯌꯥꯗꯦ꯫" ꯊꯧꯕꯅ ꯍꯥꯏꯅꯤꯡꯂꯤꯕꯗꯨ ꯂꯥꯏꯖꯁꯨ ꯋꯥꯈꯜ ꯇꯥꯕ ꯑꯣꯏꯕꯅꯤꯅ, "ꯌꯦꯡꯉꯣꯏ ꯊꯧꯕ, ꯅꯪꯅ ꯈꯜꯂꯤꯕꯗꯣ ꯏꯃꯥꯁꯨ ꯈꯪꯉꯤ꯫ ꯃꯍꯥꯛꯅ ꯀꯔꯤ ꯈꯜꯂꯤ ꯍꯥꯏꯕ ꯑꯩ ꯈꯪꯉꯤ꯫ ꯑꯩꯅ ꯃꯉꯣꯟꯗ ꯋꯥꯈꯜ ꯇꯥꯅꯅꯕ ꯋꯥꯔꯤ ꯐꯖꯅ ꯁꯥꯈ꯭ꯔꯕꯅꯤ꯫ ꯃꯥꯁꯨ ꯋꯥꯈꯜꯗꯤ ꯈꯔ ꯃꯈꯩꯗꯤ ꯇꯥꯔꯕꯅꯤ꯫ ꯑꯗꯨꯅ ꯐꯤꯡꯀꯠꯅꯗꯕꯤꯗ ꯅꯪꯅ ꯊꯦꯝꯃꯒ ꯁꯤꯖꯤꯟꯅꯧꯀꯣ꯫" "ꯏꯃꯥ, ꯃꯥꯅ ꯑꯉꯥꯡ ꯑꯣꯏꯔꯤꯉꯩ ꯃꯅꯦꯒ ꯌꯥꯝꯅ ꯅꯨꯡꯁꯤꯅꯅ ꯂꯩꯔꯛꯄꯅꯤ꯫ ꯃꯃꯥ ꯃꯄꯥ ꯑꯣꯏꯕ ꯑꯩꯈꯣꯏꯕꯨꯗꯤ ꯃꯅꯦꯒꯅ ꯍꯦꯟꯅ ꯅꯨꯡꯁꯤꯅꯅ ꯂꯩꯔꯤꯕꯅꯤ꯫ ꯃꯤꯀꯨꯞ ꯑꯃꯠꯇ ꯊꯥꯗꯣꯛꯅꯕ ꯅꯠꯇꯦ꯫ ꯇꯨꯝꯃꯦ, ꯆꯥꯔꯦ, ꯄꯨꯟꯅ ꯄꯨꯟꯅ꯫ ꯃꯅꯦ ꯌꯥꯎꯗ꯭ꯔꯕꯗꯤ ꯌꯥꯕ ꯅꯠꯇꯦ꯫ ꯀꯞꯇꯅ ꯅꯤꯡꯉꯥꯏ ꯇꯧꯔꯤꯕ꯫ ꯑꯗꯨꯛ ꯅꯨꯡꯁꯤꯅꯅ ꯂꯩꯔꯝꯕꯗꯣ ꯃꯇꯝꯒꯤ ꯃꯇꯨꯡ ꯏꯟꯅ ꯃꯅꯦꯗꯨ ꯂꯨꯍꯣꯡꯈꯤ꯫ ꯃꯇꯝ ꯑꯗꯨꯗ ꯑꯩꯒꯤ ꯏꯆꯥ ꯊꯣꯏꯕꯤꯁꯦ ꯆꯥꯎ ꯊꯛꯎ ꯌꯥꯗꯦ꯫ ꯌꯥꯝꯅ ꯀꯞꯈꯤ꯫ ꯃꯇꯝ ꯆꯨꯞꯄꯗ ꯑꯗꯨꯝ ꯅꯤꯡꯉꯥꯏ ꯇꯧꯗꯨꯅ ꯂꯩꯈꯤꯕꯅꯤ꯫ ꯃꯅꯦ ꯂꯨꯍꯣꯡꯈꯤꯕꯒ ꯃꯅꯦ ꯍꯦꯛ ꯆꯠꯈꯤꯕꯗꯒꯤ ꯃꯥꯒꯤ ꯍꯔꯥꯎ ꯍꯔꯥꯎ ꯂꯩꯖꯕꯗꯣ ꯂꯣꯏꯅ ꯃꯥꯡꯈꯤ꯫ ꯊꯧꯕ ꯃꯅꯦꯝꯅ ꯂꯤꯔꯤꯕ ꯋꯥꯔꯤꯗꯨ ꯃꯨꯟꯅ ꯇꯥꯗꯨꯅ ꯂꯩꯔꯝꯃꯤ꯫ ꯑꯗꯨꯕꯨ ꯂꯥꯏꯕꯛ ꯊꯤꯕ ꯍꯥꯏꯒꯗ꯭ꯔꯥ, ꯃꯅꯦꯗꯣ ꯅꯨꯄꯥ ꯃꯌꯨꯝꯒ ꯁꯥꯎꯅꯗꯨꯅ ꯌꯨꯝꯗ ꯂꯩꯈꯤ꯫ ꯃꯇꯝ ꯑꯗꯨꯗ ꯃꯍꯥꯛ ꯊꯥ ꯂꯦꯞꯄꯤ꯫ ꯃꯥꯒꯤ ꯂꯥꯏꯕꯛ ꯊꯤꯕ ꯑꯣꯏꯔꯕꯁꯨ, ꯏꯆꯥꯅꯨꯄꯤ ꯊꯣꯏꯕꯤꯒꯤꯗꯤ ꯃꯅꯦ ꯍꯜꯂꯛꯄꯗ ꯈ꯭ꯋꯥꯏꯗꯒꯤ ꯅꯨꯡꯉꯥꯏꯖꯕꯤ ꯍꯥꯏꯕꯗꯨ ꯑꯣꯏꯈꯤ꯫ ꯃꯅꯦꯁꯨ ꯑꯩꯈꯣꯏꯒꯤ ꯊꯣꯏꯕꯤꯒ ꯂꯩꯕ ꯃꯇꯝꯗ ꯃꯥꯒꯤ ꯑꯋꯥꯕ ꯄꯨꯝꯕ ꯀꯥꯎꯊꯣꯛꯈꯤ꯫ ꯑꯗꯨꯒ ꯃꯇꯝ ꯈꯔꯒꯤ ꯃꯇꯨꯡꯗ ꯃꯅꯦꯅ ꯊꯥ ꯁꯨꯔꯕ ꯃꯇꯝꯗ, ꯂꯥꯏꯕꯛ ꯊꯤꯕ ꯍꯥꯏꯒꯗ꯭ꯔꯥ, ꯑꯉꯥꯡ ꯄꯣꯛꯄ ꯉꯝꯗꯅ ꯑꯗꯨꯃꯛ ꯃꯅꯦꯗꯣ ꯂꯩꯈꯤꯗ꯭ꯔꯦ꯫ ꯏꯃꯥ, ꯃꯗꯨ ꯃꯌꯥꯝꯗꯣ ꯃꯥꯒꯤ ꯊꯃꯣꯏꯗ, ꯋꯥꯈꯜꯗ ꯆꯨꯁꯤꯟꯗꯨꯅ ꯂꯩꯈꯤꯕ ꯑꯗꯨꯅ ꯃꯇꯝ ꯆꯨꯞꯄꯗ ꯑꯗꯨꯃꯛ ꯑꯉꯥꯡ ꯄꯣꯛꯂꯣꯏ ꯍꯥꯏꯅ ꯂꯩꯈ꯭ꯔꯕꯅꯤ꯫ ꯑꯩꯅ ꯈꯟꯕꯅ ꯌꯨꯝ ꯄꯥꯜꯂꯕ ꯃꯇꯨꯡꯗ ꯐꯔꯛꯀꯗ꯭ꯔꯥ ꯍꯥꯏꯅ ꯈꯜꯂꯨꯕꯅꯤ꯫ ꯑꯗꯨꯕꯨ ꯃꯥꯗꯤ ꯍꯣꯡꯕ ꯀꯧꯕ ꯂꯩꯔꯝꯃꯤ꯫ ꯊꯧꯕ ꯃꯨꯟꯅ ꯇꯥꯗꯨꯅ ꯂꯩꯔꯝꯃꯤ꯫ ꯂꯥꯏꯖ ꯃꯈꯥ ꯇꯥꯗꯨꯅ, "ꯑꯗꯨꯅꯅꯤ ꯑꯩꯅ ꯅꯉꯣꯟꯗ ꯊꯦꯝꯃꯒ ꯁꯤꯖꯤꯟꯅꯧꯑꯣꯅ ꯍꯥꯏꯔꯤꯕꯁꯤ꯫" "ꯍꯣꯏ ꯃꯥ꯫" ꯑꯁꯨꯝꯅ ꯍꯥꯏꯅꯔꯤꯉꯩ ꯊꯣꯏꯕꯤꯁꯨ ꯍꯜꯂꯛꯏ꯫ ꯊꯧꯕ ꯊꯣꯏꯕꯤꯕꯨ ꯄꯨꯗꯨꯅ ꯃꯌꯨꯝꯗ ꯍꯜꯂꯛꯂꯝꯃꯤ꯫ ꯆꯥꯎꯊꯣꯏꯅ ꯃꯥꯒꯤ ꯅꯨꯄꯤꯗ ꯑꯣꯟꯁꯤꯟꯗꯨꯅ, "ꯑꯩꯅ ꯍꯥꯏꯗ꯭ꯔꯥ ꯃꯃꯥ, ꯅꯃꯧ ꯅꯨꯄꯤ ꯁꯣꯏꯗꯅ ꯂꯥꯛꯀꯅꯤ ꯍꯥꯏꯗꯅ?" "ꯍꯣꯏ, ꯆꯨꯝꯃꯦ, ꯆꯨꯝꯃꯦ꯫ ꯃꯈꯣꯏ ꯃꯄꯥꯅ ꯍꯥꯏꯕꯗꯣ ꯂꯣꯏꯅ ꯆꯨꯝꯃꯦ꯫ ꯁꯥꯎꯅꯔꯤꯅꯦꯅ ꯇꯧꯔꯤꯕꯁꯦ ꯀꯥꯏꯅꯕꯁꯨ ꯉꯝꯃꯣꯏꯗꯕꯗ ꯃꯈꯥ ꯀꯔꯤ ꯍꯥꯏꯅꯈꯤꯅꯤ ꯍꯥꯏꯕ ꯉꯝꯕ ꯅꯠꯇꯦ꯫ ꯌꯦꯡꯁꯤ ꯀꯔꯤ ꯇꯧꯒꯦ ꯍꯥꯏꯕꯗꯣ꯫" "ꯍꯣꯏ, ꯍꯣꯏ꯫" ꯅꯨꯃꯤꯗꯥꯡꯒꯤ ꯆꯥꯛ ꯇꯣꯛꯂꯕ ꯃꯇꯨꯡꯅꯤ꯫ ꯊꯧꯕꯒ ꯊꯣꯏꯕꯤꯒꯗꯨ ꯋꯥꯔꯤ ꯁꯥꯗꯨꯅ ꯂꯩꯔꯝꯃꯤ꯫ "ꯑꯉꯥꯡꯒꯤ ꯋꯥꯐꯝꯁꯦ ꯀꯃꯥꯏ ꯇꯧꯁꯤ ꯍꯥꯏꯅꯣ? ꯑꯉꯥꯡ ꯄꯣꯛꯄ ꯌꯥꯝ ꯄꯥꯝꯃꯕ ꯅꯠꯇ꯭ꯔꯣ? ꯄꯣꯛꯑꯁꯦ꯫" ꯊꯧꯕꯗꯣ ꯃꯣꯃꯣꯟ ꯇꯧꯗꯨꯅ, "ꯑꯁꯦꯡꯕ ꯋꯥꯅꯤꯀꯣ ꯅꯪꯅ ꯍꯥꯏꯁꯦ?" "ꯍꯣꯏ꯫" ꯊꯧꯕ ꯍꯔꯥꯎꯏ ꯃꯥꯒꯤ ꯅꯨꯄꯤꯒꯤ ꯋꯥꯗꯣ ꯇꯥꯕꯗ꯫ ꯊꯣꯏꯕꯤꯅ, "ꯑꯗꯣ ꯑꯩ ꯋꯥ ꯑꯃꯇꯪꯗꯤ ꯍꯥꯏꯍꯧꯒꯦ꯫" "ꯀꯩ ꯋꯥꯅꯣ ꯍꯥꯏꯌꯣ꯫ ꯅꯪꯅ ꯍꯥꯏꯅꯤꯡꯕ ꯃꯈꯩ ꯂꯣꯏꯅ ꯍꯥꯏꯌꯣ꯫" "ꯀꯔꯤꯒꯨꯝꯕ ꯑꯩꯅ ꯍꯥꯏꯔꯤꯕ ꯋꯥꯐꯝ ꯑꯁꯤ ꯌꯥꯕꯤꯗ꯭ꯔꯕ, ꯑꯩꯗꯤ ꯑꯉꯥꯡ ꯄꯣꯛꯄ ꯉꯝꯃꯣꯏ꯫" ꯊꯧꯕ ꯃꯥꯏꯊꯣꯡ ꯑꯗꯨ ꯈꯖꯤꯛ ꯁꯨꯛꯇꯨꯅ, "ꯀꯔꯤ, ꯀꯔꯝꯕ ꯋꯥꯐꯝꯅꯣ?" "ꯑꯉꯥꯡ ꯄꯣꯛꯂꯕ ꯃꯇꯨꯡꯗ ꯑꯩꯕꯨ ꯆꯦꯟꯅꯍꯜꯂꯛꯄ ꯌꯥꯔꯣꯏ꯫ ꯑꯉꯥꯡ ꯑꯗꯣ ꯁꯦꯟꯅꯕ ꯑꯩ ꯉꯝꯃꯣꯏ꯫ ꯃꯈꯣꯏ ꯇꯥꯗ ꯑꯃꯗꯤ ꯏꯃꯥ ꯄꯥꯕꯅ ꯁꯦꯟꯅꯒꯗꯕꯅꯤ꯫ ꯅꯈꯣꯏꯒꯤ ꯑꯄꯥꯝꯕꯗꯣ ꯑꯩꯅ ꯄꯤꯔꯒꯦ꯫" ꯊꯧꯕ ꯃꯣꯃꯣꯟ ꯇꯧꯅ, "ꯑꯗꯨꯒꯤꯗꯃꯛꯇꯗꯤ ꯀꯩꯝꯇ ꯈꯜꯂꯨꯅꯨ꯫" ꯑꯁꯨꯝꯅ ꯊꯧꯕꯒ ꯊꯣꯏꯕꯤꯒꯗꯨ ꯌꯥꯅꯔꯝꯃꯤ꯫ ꯃꯇꯝ ꯈꯔꯒꯤ ꯃꯇꯨꯡꯗꯗꯤ ꯊꯣꯏꯕꯤꯁꯨ ꯊꯥ ꯂꯦꯞꯄ ꯃꯤꯔꯣꯟꯕ ꯍꯥꯏꯕꯗꯨ ꯑꯣꯏꯔꯦ꯫ ꯊꯣꯏꯕꯤꯅ ꯊꯥ ꯂꯦꯞꯄꯗ ꯃꯌꯥꯝ ꯄꯨꯝꯕꯗꯨ ꯌꯥꯝꯅ ꯍꯔꯥꯎꯅꯔꯝꯃꯤ, ꯑꯗꯨꯕꯨ ꯊꯣꯏꯕꯤꯗꯤ ꯀꯌꯥ ꯍꯔꯥꯎꯕ ꯅꯨꯡꯉꯥꯏꯕ ꯍꯥꯏꯕꯗꯨ ꯑꯣꯏꯔꯝꯗꯦ꯫ ꯊꯣꯏꯕꯤꯒꯤ ꯑꯣꯏꯔꯤꯕ ꯐꯤꯕꯝ ꯑꯁꯤꯗ ꯊꯧꯕ ꯃꯍꯥꯛꯅ ꯊꯣꯏꯕꯤꯕꯨ ꯍꯥꯟꯅꯗꯒꯤ ꯍꯦꯟꯅ ꯂꯨꯅ ꯇꯧꯕꯤꯔꯝꯃꯤ꯫ ꯊꯧꯕ ꯈꯛꯇ ꯅꯠꯇꯅ ꯃꯅꯦꯝ ꯃꯀꯨꯅꯁꯨꯅꯤ꯫ ꯅꯣꯡꯃꯒꯤ ꯅꯨꯃꯤꯠ ꯑꯃꯅꯤ, ꯇꯣꯝꯕꯤ ꯆꯥꯛꯀꯧꯕ ꯑꯃ ꯆꯠꯂꯨꯔꯒ ꯃꯌꯨꯝꯗ ꯍꯜꯂꯛꯂꯝꯃꯤ꯫ ꯃꯥꯒꯤ ꯅꯨꯄꯥ ꯆꯥꯎꯊꯣꯏꯅ, "ꯅꯪ ꯍꯜꯂꯛꯑꯦꯗꯅ?" "ꯎꯝ, ꯍꯜꯂꯛꯑꯦ꯫ ꯅꯨꯡꯁꯥ ꯃꯔꯛꯇ ꯂꯥꯛꯄꯁꯤꯗꯅꯦ, ꯁꯥꯕꯅ ꯑꯃꯨꯛꯇ ꯑꯣꯏꯕ ꯂꯣꯏꯔꯦ꯫ ꯍꯥꯏꯒꯨꯝꯕꯗꯅ ꯁꯥꯁꯨ ꯁꯥꯈ꯭ꯔꯦ ꯏꯃꯨꯡꯁꯦ꯫ ꯑꯗꯨꯅꯦ ꯍꯥꯏꯔꯤꯁꯦ꯫ ꯃꯈꯣꯏ ꯆꯥꯛꯀꯧꯕꯗꯨꯕꯨ ꯃꯤ ꯌꯥꯝꯕ꯭ꯔꯣ? ꯀꯃꯥꯏ ꯇꯧꯏ?" "ꯌꯥꯝꯅ ꯌꯥꯝꯕ ꯍꯥꯏꯕꯗꯨꯗꯤ ꯑꯣꯏꯗꯦ꯫ ꯆꯥꯛ ꯏꯟꯁꯥꯡꯗꯤ ꯀꯃꯥꯏ ꯇꯧꯏ? ꯍꯥꯎꯕ꯭ꯔꯥ?" "ꯃꯤ ꯑꯇꯩꯗꯤ ꯍꯥꯎꯋꯦ ꯍꯥꯎꯋꯦ ꯑꯗꯨꯃꯛ ꯍꯥꯏꯅꯩ, ꯑꯗꯣ ꯑꯩꯒꯤ ꯑꯣꯏꯅꯗꯤ ꯀꯌꯥ ꯍꯥꯎꯕ ꯑꯣꯏꯗꯦ, ꯃꯣꯔꯣꯛ ꯌꯥꯝꯅ ꯀꯟꯕꯒꯤ꯫" "ꯍꯣꯏꯅꯦ, ꯅꯪꯕꯨꯗꯤ ꯃꯣꯔꯣꯛ ꯆꯥꯗꯕꯒꯤꯅꯤꯅꯦ꯫ ꯑꯗꯣ ꯉꯥꯏꯈꯣ, ꯃꯈꯣꯏ ꯃꯄꯥ, ꯏꯃꯧ ꯅꯨꯄꯤꯗꯤ?" "ꯃꯅꯤꯡꯗ ꯐꯝꯃꯒ ꯍꯩ ꯆꯥꯍꯧꯕꯅꯤꯅꯦꯍꯦ꯫" ꯇꯣꯝꯕꯤ ꯅꯣꯛꯃꯤ ꯅꯣꯛꯃꯤ ꯇꯧꯔꯒ, "ꯑꯩꯈꯣꯏꯅ ꯅꯤꯡꯖꯕꯗꯣ ꯊꯨꯡꯗꯧꯔꯦꯅꯦꯀꯣ꯫ ꯏꯁꯨ ꯑꯃꯇꯪ ꯎꯖꯔꯕꯗꯤ ꯍꯥꯏꯅ ꯈꯧꯔꯥꯡꯅ ꯉꯥꯏꯖꯔꯛꯄꯗꯣ, ꯍꯧꯖꯤꯛꯀꯥꯟꯁꯦ ꯋꯥꯈꯜꯁꯤ ꯄꯨꯛꯅꯨꯡꯗ ꯅꯨꯡꯉꯥꯏꯔꯤ ꯇꯧꯔꯤꯁꯦ꯫" "ꯑꯩ, ꯃꯃꯥ, ꯅꯪ ꯈꯛꯇ ꯅꯠꯇꯦꯅꯦꯍꯦ, ꯑꯩꯁꯨꯅꯤꯅꯦ꯫ ꯑꯩꯗꯤ ꯁꯨꯃꯥꯏꯅ ꯅꯁꯨ ꯎꯕ ꯐꯪꯒꯅꯤ ꯍꯥꯏꯕꯁꯦ ꯊꯥꯖꯔꯨꯗ꯭ꯔꯕꯅꯤ꯫ ꯑꯗꯣ ꯃꯃꯥ, ꯏꯃꯧꯗ ꯊꯕꯛ ꯑꯃꯠꯇ ꯁꯨꯍꯟꯕ ꯌꯥꯗꯦꯀꯣ꯫" "ꯍꯣꯏꯕ, ꯃꯈꯣꯏ ꯃꯄꯥ, ꯑꯁꯣꯏ ꯑꯉꯥꯝ ꯊꯣꯛꯄ ꯌꯥꯕ ꯅꯠꯇꯦ꯫" "ꯍꯣꯏ, ꯍꯣꯏ, ꯃꯗꯣ ꯑꯩꯁꯨ ꯈꯪꯏ꯫ ꯍꯥꯟꯅꯗꯤꯅꯦ, ꯑꯩꯅ ꯂꯩꯀꯥꯏꯗ ꯊꯣꯛꯄ ꯃꯇꯝꯗ, 'ꯑꯥ ꯇꯣꯝꯕꯤ, ꯅꯃꯧ ꯅꯨꯄꯤꯗꯣ ꯑꯗꯨ ꯑꯗꯥ' ꯍꯥꯏꯅ ꯃꯔꯣꯟ ꯃꯌꯥꯝ ꯑꯃ ꯂꯣꯟꯕꯅꯤ꯫ ꯃꯆꯥ ꯌꯥꯎꯗꯦ ꯇꯥꯟꯊꯣꯛꯈ꯭ꯔꯣ, ꯄꯣꯛꯑꯔꯣꯏ, ꯑꯃ ꯇꯧꯔꯔꯣꯏ, ꯑꯗꯥ ꯇꯧꯔꯔꯣꯏ, ꯃꯌꯥꯝ ꯑꯃ꯫ ꯃꯣꯏ ꯃꯌꯥꯝꯅ ꯋꯥ ꯍꯥꯏꯕꯗꯅꯦ, ꯑꯩꯅ ꯋꯥ ꯉꯥꯡꯕꯒꯤ ꯃꯇꯝꯒꯅꯦ ꯐꯪꯕ ꯅꯠꯇꯦ꯫ ꯅꯨꯡꯁꯤꯗꯅꯕꯨꯗꯤ ꯍꯥꯏꯕ ꯑꯣꯏꯔꯝꯒꯅꯤ, ꯑꯗꯨ ꯑꯣꯏꯔꯕꯁꯨ ꯑꯗꯨꯝꯅ ꯍꯦꯛ ꯍꯥꯏꯕꯗꯣ ꯌꯥꯝꯅ ꯅꯨꯡꯉꯥꯏꯖꯗꯕ꯫ ꯑꯗꯣ ꯍꯧꯖꯤꯛꯇꯤ ꯑꯃꯠꯇ ꯍꯥꯏꯔꯝꯃꯔꯣꯏꯗ꯫" "ꯍꯣꯏ, ꯍꯣꯏ, ꯑꯃꯠꯇ ꯍꯥꯏꯗ꯭ꯔꯦ꯫ ꯑꯗꯨ ꯍꯥꯏꯕꯒꯤ ꯃꯍꯨꯠꯇ ꯊꯥ ꯀꯌꯥ ꯁꯨꯔꯦ, ꯐꯔꯦꯗ, ꯃꯇꯝ ꯀꯨꯏꯅ ꯂꯩꯔꯒ ꯁꯤ ꯉꯥꯛꯇ꯫" "ꯑꯗꯨꯅꯤ, ꯑꯗꯨꯅꯤ꯫ ꯁꯤ ꯑꯣꯏꯔꯕꯗꯤ ꯋꯥꯈꯜꯁꯤ ꯈꯔ ꯅꯨꯡꯉꯥꯏꯗꯅ꯫ ꯃꯁꯤꯗꯤꯕ꯫ ꯑꯗꯣ ꯃꯈꯣꯏ ꯄꯥꯕ, ꯃꯤꯋꯥ ꯉꯥꯡꯅꯤꯡꯕ ꯐꯠꯇꯕ ꯃꯤꯁꯨ ꯑꯗꯨꯝ ꯂꯩꯔꯤ꯫ ꯈꯨꯗꯤꯡꯃꯛ ꯐꯅ ꯂꯣꯏꯅ ꯍꯥꯏꯔꯛꯄꯁꯨ ꯅꯠꯇꯦ꯫ ꯀꯔꯤ ꯍꯥꯏꯔꯛꯄ ꯌꯥꯎꯔꯒꯦ? ꯃꯣꯏꯅ ꯍꯥꯏꯔꯤꯕꯨ, ꯃꯧꯗꯣ ꯃꯁꯥ ꯋꯥꯏ ꯁꯪꯗ꯭ꯔꯦ ꯍꯥꯏꯗꯅ ꯊꯕꯛ ꯁꯨꯍꯟꯗꯕ ꯈꯣꯠꯇꯕ ꯇꯧꯒꯅꯨ, ꯍꯦꯛ ꯇꯧꯍꯜꯂꯨꯕꯗ ꯅꯥꯎ ꯆꯥꯎꯅꯤ ꯀꯥꯏꯅ, ꯑꯗꯒꯤ ꯊꯕꯛ ꯇꯧꯕ ꯇꯟꯕꯅ ꯑꯗꯨꯝ ꯅꯥꯁꯟꯅꯔꯛꯀꯅꯤ ꯀꯥꯏꯅ꯫ ꯍꯥꯏ, ꯑꯗꯨꯒꯨꯝꯕ ꯃꯊꯣꯡ ꯃꯔꯝ ꯈꯪꯗꯕ ꯋꯥꯗꯣ ꯇꯥꯔꯨꯅꯨꯀꯣ꯫ ꯀꯗꯥꯏꯗꯒꯤꯅꯣꯗ, ꯑꯗꯨꯕꯨ ꯇꯥꯕ ꯌꯥꯕ ꯋꯥꯔꯣ? ꯃꯈꯣꯏꯒꯤꯗꯣ ꯀꯂꯛꯇꯅ ꯍꯥꯏꯔꯤꯕꯅꯤ, ꯀꯂꯛꯇꯅ꯫ ꯃꯤꯒꯤ ꯃꯆꯤꯟ ꯍꯥꯏꯕꯁꯤꯗꯤ ꯉꯥꯡꯅꯤꯡ ꯉꯥꯡꯅꯤꯡꯕꯅꯤ꯫ ꯑꯩꯈꯣꯏꯅꯅꯦ ꯃꯦꯟꯕ ꯉꯝꯕ ꯅꯠꯇꯦꯗ꯫ ꯑꯗꯨꯅꯤ꯫ ꯑꯗꯣ ꯁꯥꯒ ꯁꯥꯕꯁꯤꯗ ꯐꯤꯔꯣꯟꯁꯦ ꯑꯝꯇ ꯍꯣꯡꯗꯣꯛꯈꯤꯒꯦ꯫ ꯇꯧꯔꯣ, ꯇꯧꯔꯣ꯫ ꯑꯁꯨꯝꯅ ꯇꯣꯝꯕꯤ ꯏꯃꯨꯡꯗ ꯆꯪꯈ꯭ꯔꯦ꯫ ꯃꯇꯝ ꯈꯔꯒꯤ ꯃꯇꯨꯡꯗꯗꯤ ꯊꯣꯏꯕꯤ ꯊꯥ ꯁꯨꯔꯕꯒꯤ ꯃꯇꯝ ꯍꯥꯏꯕꯗꯨ ꯑꯣꯏꯔꯗꯨꯅ ꯃꯆꯥꯅꯨꯄꯥ ꯑꯃ ꯄꯣꯛꯂꯝꯃꯤ꯫ ꯃꯆꯥ ꯄꯣꯛꯄꯗ ꯌꯨꯝꯒꯤ ꯃꯃꯥꯁꯨ ꯂꯥꯛꯇꯨꯅ ꯂꯩꯔꯝꯃꯤ꯫ ꯊꯣꯏꯕꯤ ꯇꯨꯝꯂꯝꯕꯗꯒꯤ ꯍꯧꯒꯠꯂꯛꯂꯝꯃꯤ꯫ ꯃꯃꯥ ꯂꯥꯏꯖꯅ, "ꯅꯪ ꯍꯧꯒꯠꯂꯛꯑꯦꯗꯅ?" "ꯍꯣꯏ, ꯏꯃꯥ꯫" "ꯑꯉꯥꯡꯗꯤ ꯌꯥꯝ ꯀꯟꯅ ꯇꯨꯝꯃꯤ꯫" ꯊꯣꯏꯕꯤ ꯇꯨꯝꯂꯤꯕ ꯃꯆꯥꯗꯨꯗ ꯌꯦꯡꯉꯤ꯫ ꯂꯥꯏꯖꯅ, "ꯅꯈ꯭ꯋꯥꯡꯗꯣ ꯃꯩ ꯌꯥꯏꯅꯕ ꯇꯧꯁꯤ꯫" "ꯍꯣꯏ, ꯏꯃꯥ꯫" ꯊꯣꯏꯕꯤ ꯃꯃꯥꯅ ꯇꯧꯗꯨꯅ ꯃꯩ ꯌꯥꯏꯔꯝꯃꯤ꯫ ꯊꯣꯏꯕꯤ ꯃꯃꯥꯗ ꯑꯣꯟꯁꯤꯟꯗꯨꯅ, "ꯏꯃꯥ, ꯑꯩ ꯋꯥ ꯑꯝꯇ ꯍꯥꯏꯒꯦ꯫" "ꯀꯔꯤ ꯍꯥꯏꯒꯦ ꯍꯥꯏꯕꯅꯣ? ꯀꯩꯗꯧꯔꯒꯦ?" "ꯑꯩ ꯌꯨꯝꯗ ꯃꯇꯝ ꯈꯔ ꯂꯩꯔꯒꯦ꯫" "ꯀꯩꯗꯧꯔꯒꯦ ꯁꯤꯗ ꯂꯩꯕ? ꯅꯨꯡꯉꯥꯏꯇꯦ ꯍꯥꯏꯔꯣ ꯅꯪꯕꯣ?" "ꯑꯗꯨꯏ ꯅꯠꯇꯦ꯫ ꯑꯉꯥꯡꯁꯤꯅ ꯐꯖꯅ ꯆꯥꯎꯗ꯭ꯔꯤꯕ ꯐꯥꯎꯕ ꯑꯩ ꯌꯨꯝꯗ ꯂꯩꯔꯒꯦ꯫" "ꯀꯔꯤꯅꯣ ꯅꯪꯅ ꯍꯥꯏꯔꯤꯗꯨꯕꯣ? ꯌꯨꯝꯗ ꯅꯄꯥꯒ ꯑꯩꯒ ꯈꯛꯇꯅꯤ ꯂꯩꯕ꯫ ꯂꯣꯏꯅ ꯆꯠꯊꯣꯛꯅꯕꯅꯤꯅ ꯏꯃꯥꯅ ꯅꯪꯕꯨ ꯌꯦꯡꯁꯤꯟꯕ ꯉꯝꯃꯣꯏ꯫ ꯌꯨꯝꯁꯤꯗꯅꯦ ꯅꯅꯦꯝꯁꯨ ꯂꯩꯔꯤ꯫" "ꯑꯁ, ꯏꯃꯥ, ꯑꯩ ꯌꯦꯡꯁꯤꯟꯕꯤꯗ꯭ꯔꯕꯁꯨ ꯀꯩꯁꯨ ꯀꯥꯏꯗꯦ꯫" "ꯅꯪ ꯌꯦꯡꯁꯤꯟꯗ꯭ꯔꯕꯁꯨ ꯑꯉꯥꯡꯁꯤꯗꯤ ꯌꯦꯡꯁꯤꯟꯗꯕ ꯌꯥꯔꯣꯏꯌꯦ꯫ ꯐꯤꯁꯨ ꯐꯤꯆꯥꯝꯕ ꯍꯥꯏꯕ ꯑꯃ ꯂꯩꯔꯤꯗꯅ꯫" "ꯀꯩꯅꯣ ꯏꯃꯥꯅ ꯍꯥꯏꯗꯨꯕꯣ? ꯑꯉꯥꯡꯗꯤ ꯁꯤꯗ ꯑꯗꯨꯝ ꯊꯅꯝꯗꯣꯏꯅꯤ꯫" ꯂꯥꯏꯖ ꯉꯛꯅ, "ꯀꯔꯤꯅꯣ ꯅꯪꯅ ꯍꯥꯏꯔꯤꯗꯨꯕꯣ? ꯉꯥꯎꯔꯕ꯭ꯔꯥ ꯅꯪꯕꯣ?" "ꯑꯁꯦꯡꯕꯅꯦ ꯑꯩꯅ ꯍꯥꯏꯁꯦ꯫ ꯄꯣꯛꯄꯗ ꯉꯥꯏꯔꯤꯕ ꯑꯉꯥꯡꯁꯤꯕꯨ ꯀꯃꯥꯏꯅ ꯃꯃꯥ ꯌꯥꯎꯗꯅ ꯂꯩꯗꯣꯏꯅꯣ?" "ꯑꯩꯒꯤ ꯄꯣꯛꯐꯝ ꯊꯣꯛꯄ ꯄꯣꯛꯄꯤꯔꯦꯗꯅ, ꯌꯦꯡꯁꯤꯟꯕꯗꯤ ꯃꯈꯣꯏꯒꯤ ꯊꯣꯛꯄ꯫" "ꯍꯩꯃꯥ, ꯃꯑꯣꯡ ꯑꯃꯅꯤꯅ ꯃꯥꯅ ꯇꯧꯔꯤꯁꯤꯗꯤ꯫" "ꯏꯃꯥ, ꯅꯠꯇꯦ ꯅꯪꯕꯨ, ꯅꯆꯥꯁꯦ ꯅꯨꯡꯁꯤꯕꯒ ꯑꯝꯇ ꯈꯪꯗ꯭ꯔꯣ, ꯍꯥ? ꯄꯣꯛꯄꯗ ꯉꯥꯏꯔꯤꯕ ꯅꯆꯥꯁꯤꯕꯨ ꯍꯨꯟꯗꯣꯛꯑꯝꯃꯒ ꯆꯠꯄ ꯉꯝꯗꯣꯔꯤꯕ ꯅꯪꯒꯤ ꯋꯥꯁꯦ ꯑꯩ ꯋꯥꯈꯜ ꯑꯃ ꯇꯥꯗꯦ꯫ ꯅꯠꯇꯦ, ꯀꯔꯝꯕ ꯃꯈꯜꯒꯤ ꯃꯃꯥꯅꯣꯕ ꯅꯪꯕꯨ? ꯑꯗꯨꯒ ꯑꯉꯥꯡ ꯆꯥꯎꯗ꯭ꯔꯤꯕ ꯐꯥꯎꯕ ꯌꯨꯝꯗ ꯂꯩꯗꯣꯔꯤꯕ? ꯅꯠꯇꯦ, ꯑꯗꯨꯕꯨ ꯀꯔꯤ ꯋꯥꯈꯜꯂꯣꯟꯅꯣ ꯍꯥꯏꯕꯅꯤꯗ꯫ ꯃꯃꯥ ꯍꯥꯏꯕꯁꯤꯗꯤ ꯃꯆꯥ ꯊꯥꯗꯣꯛꯅꯤꯡꯕ ꯅꯠꯇꯦ꯫ ꯑꯗꯨꯒ ꯅꯪꯅꯗꯤ ꯏꯔꯥꯏ ꯂꯥꯏꯅ꯫ ꯌꯦꯡꯉꯨ, ꯅꯨꯡꯁꯤꯗ꯭ꯔꯦ ꯌꯦꯡꯉꯨ꯫ ꯅꯤꯡꯉꯥꯏꯗꯅ ꯇꯨꯝꯂꯤꯕ ꯅꯆꯥꯁꯦ, ꯑꯉꯥꯡꯁꯤꯅ ꯃꯕꯨꯛ ꯂꯥꯝꯕꯒꯤ ꯀꯞꯂꯛꯄ ꯃꯇꯝꯗ ꯅꯪꯕꯨ ꯂꯩꯕ ꯉꯝꯒꯗ꯭ꯔꯣ? ꯇꯥꯕ ꯌꯥꯕ ꯋꯥ ꯍꯥꯏꯕ ꯑꯃ ꯂꯩꯕꯅꯤ꯫ ꯑꯇꯥꯕ ꯃꯤꯅ ꯇꯥꯈ꯭ꯔꯒꯅꯦ, ꯅꯪꯕꯨ ꯑꯉꯥꯎꯕꯤꯅꯤ, ꯃꯤꯃꯥꯟꯅꯗꯕꯤꯅꯤ ꯍꯥꯏꯅ ꯍꯥꯏꯅꯈꯤꯅꯤꯀꯣ꯫ ꯑꯗꯨꯒꯨꯝꯕ ꯃꯊꯣꯡ ꯆꯥꯗꯕ ꯋꯥꯗꯣ ꯑꯃꯨꯛ ꯍꯟꯅ ꯍꯥꯏꯒꯅꯨ꯫" ꯊꯣꯏꯕꯤ ꯏꯁꯥꯎ ꯁꯥꯎꯅ ꯐꯝꯗꯨꯅ ꯂꯩ꯫ ꯃꯃꯥ ꯂꯥꯏꯖ ꯃꯈꯥ ꯇꯥꯗꯨꯅ, "ꯅꯪꯁꯦ ꯀꯃꯥꯏꯅ ꯉꯥꯡꯅꯒꯗꯕꯅꯣ ꯈꯪꯗꯦ꯫ ꯄꯪꯉꯤꯔ ꯁꯤꯡꯉꯤꯔ ꯐꯔꯤꯔ ꯐꯠꯇ꯭ꯔꯤꯔ ꯈꯪꯗꯦ꯫ ꯅꯪꯅ ꯊꯥ ꯂꯦꯞꯄ ꯍꯧꯔꯛꯄ ꯃꯇꯝꯗꯅꯤ ꯊꯥ ꯁꯨꯕ ꯐꯥꯎꯕ ꯏꯃꯨꯡ ꯑꯁꯤꯒꯤ ꯃꯤꯑꯣꯏ ꯈꯨꯗꯤꯡꯃꯛꯅ ꯅꯪꯒꯤꯗꯃꯛꯇ ꯀꯌꯥꯗ ꯋꯥꯖꯈꯤꯕ꯫ ꯅꯪꯕꯨ ꯅꯨꯡꯉꯥꯏꯅ ꯂꯩꯍꯟꯅꯕꯒꯤꯗꯃꯛꯇ ꯍꯣꯠꯅꯕꯗ ꯃꯈꯣꯏꯅ ꯋꯥꯖꯕ, ꯅꯪꯕꯨ ꯃꯈꯣꯏꯅ ꯀꯌꯥ ꯂꯨꯅ ꯇꯧꯕ, ꯃꯁꯦ ꯅꯨꯄꯤ ꯈꯨꯗꯤꯡꯃꯛꯀꯤ ꯃꯔꯥꯏꯕꯛꯇ ꯊꯣꯛꯄ ꯅꯠꯇꯦ꯫ ꯂꯥꯏꯕꯛ ꯐꯕꯤ ꯍꯥꯏꯕꯗꯣ ꯆꯤꯡꯂꯤꯕꯅꯤ꯫ ꯑꯗꯨꯒ ꯅꯪꯅ ꯍꯧꯖꯤꯛꯁꯨ ꯅꯅꯦꯝ ꯅꯀꯨ, ꯅꯄꯨꯔꯣꯏꯕ ꯑꯁꯤꯅ ꯀꯌꯥꯗ ꯍꯔꯥꯎꯅꯔꯤꯕ, ꯑꯗꯨꯒ ꯅꯪꯅ ꯍꯔꯥꯎꯕ ꯃꯆꯦꯠ ꯑꯃꯠꯇ ꯐꯥꯎꯗꯕ꯫ ꯍꯦꯛ ꯄꯣꯛꯂꯛꯄꯗꯒꯤ ꯅꯆꯥ ꯑꯁꯤꯕꯨ ꯐꯖꯅ ꯂꯧꯗꯦ, ꯃꯕꯨꯛ ꯄꯤꯊꯛꯄ ꯐꯥꯎꯕ ꯅꯤꯡꯊꯤꯅ ꯇꯧꯗꯦ꯫ ꯀꯔꯝꯕ ꯃꯃꯥꯅꯣ ꯈꯪꯗꯦ ꯅꯪ꯫" "ꯏꯃꯥ, ꯋꯥ ꯌꯥꯝ ꯉꯥꯡꯒꯅꯨ, ꯑꯩ ꯇꯥꯅꯤꯡꯗꯦ꯫ ꯑꯩ ꯍꯌꯦꯡꯃꯛ ꯌꯨꯝꯗ ꯆꯠꯄ ꯄꯥꯝꯃꯤ꯫" "ꯊꯣꯏꯕꯤ, ꯅꯈꯣꯏꯒꯤ ꯑꯄꯥꯝꯕꯈꯛ ꯁꯨꯝ ꯇꯧ ꯍꯥꯏꯕ ꯑꯩ ꯉꯝꯃꯣꯏ꯫ ꯃꯃꯥꯡꯗꯁꯨ ꯅꯈꯣꯏꯒꯤ ꯑꯄꯥꯝꯕ ꯉꯥꯛꯇ ꯅꯠꯇ꯭ꯔꯣ ꯑꯩꯅ ꯇꯧꯈ꯭ꯔꯤꯕꯗꯣ? ꯅꯈꯣꯏꯅ ꯇꯧ ꯍꯥꯏꯕ, ꯑꯉꯥꯡ ꯄꯣꯛꯑꯣ ꯍꯥꯏꯕ ꯑꯩ ꯄꯣꯛꯑꯦꯗꯅ꯫ ꯃꯇꯝꯗꯨꯗ ꯅꯣꯏꯅ ꯍꯥꯏꯕ ꯌꯥꯈꯤꯕ ꯅꯠꯇ꯭ꯔꯣ? ꯍꯧꯖꯤꯛꯇꯤ ꯑꯩꯒꯤ ꯑꯄꯥꯝꯕꯗ ꯅꯈꯣꯏꯅ ꯑꯗꯨꯝ ꯌꯥꯕ ꯇꯥꯕ꯫" "ꯏꯃꯥꯒꯤ ꯏꯕꯦꯝꯃ, ꯑꯩꯅ ꯍꯥꯏꯁꯤꯅꯤ, ꯍꯌꯦꯡꯃꯛ ꯆꯠꯅꯤ ꯍꯥꯏꯁꯤꯅꯤ꯫ ꯑꯉꯥꯡ ꯄꯣꯛꯄ ꯅꯨꯃꯤꯠ 20 ꯐꯥꯎꯕ ꯁꯨꯗ꯭ꯔꯤ꯫ ꯑꯗꯨꯒ ꯀꯔꯤꯅꯣ ꯅꯪꯕꯣ? ꯅꯆꯥ ꯅꯨꯡꯁꯤꯕ ꯃꯁꯛ ꯈꯪꯗ꯭ꯔꯕꯣ?" "ꯑꯩ ꯑꯉꯥꯡ ꯁꯦꯟꯅꯕ ꯉꯝꯃꯣꯏ, ꯌꯣꯛꯄꯁꯨ ꯉꯝꯃꯣꯏ꯫ ꯃꯁꯤ ꯄꯨꯝꯕ ꯑꯉꯥꯡ ꯄꯥꯝꯕ ꯃꯈꯣꯏꯅ ꯂꯣꯏꯅ ꯍꯣꯠꯅꯖꯁꯅꯤ꯫" "ꯍꯩ, ꯑꯗꯨꯕꯨ ꯄꯣꯛꯄ ꯀꯨꯏꯗ꯭ꯔꯤꯕ ꯅꯆꯥ ꯑꯁꯤꯕꯨ ꯀꯃꯥꯏ ꯍꯨꯟꯗꯣꯛꯑꯝꯗꯣꯏꯅꯣ?" "ꯏꯃꯥ, ꯑꯩꯅ ꯍꯥꯏꯈ꯭ꯔꯗꯤ ꯍꯥꯏꯈ꯭ꯔꯦ꯫" "ꯍꯩ, ꯅꯪꯅ ꯍꯥꯏꯕꯗꯨ ꯈꯛꯇꯅ ꯌꯥꯔꯣꯏꯅꯦ ꯅꯪꯕꯣ꯫ ꯅꯪꯒꯤ ꯋꯥꯗꯣ ꯀꯅꯥꯝꯇꯅ ꯌꯥꯅꯤꯡꯉꯣꯏ, ꯑꯩꯅꯁꯨ ꯌꯥꯅꯤꯡꯗꯦ, ꯅꯪ ꯄꯥꯕꯅꯁꯨ ꯌꯥꯔꯣꯏ꯫" "ꯑꯩꯅ ꯍꯥꯏꯕꯁꯦ ꯅꯈꯣꯏꯅ ꯌꯥꯗ꯭ꯔꯕꯗꯤ ꯑꯩ ꯏꯁꯥ ꯏꯇꯣꯝꯇ ꯁꯤꯖꯈꯤꯅꯤ꯫" "ꯊꯣꯏꯕꯤ, ꯀꯩꯅꯣ ꯅꯪ ꯇꯧꯔꯤꯁꯤꯕꯣ?" ꯊꯣꯏꯕꯤ ꯀꯞꯂꯤ ꯀꯞꯂꯤ ꯇꯧꯔꯒ, "ꯑꯩꯅ ꯍꯥꯏꯁꯤꯅꯤ, ꯑꯩ ꯏꯇꯣꯝꯇ ꯁꯤꯖꯈꯤꯅꯤ꯫" ꯂꯥꯏꯖ ꯃꯆꯥꯒꯤ ꯃꯑꯣꯡ ꯑꯗꯨꯗ ꯄꯥꯈꯠꯅ, "ꯐꯔꯦ, ꯏꯃꯥꯒ ꯅꯪ ꯄꯥꯕꯒꯅ ꯌꯥꯔꯕꯁꯨ, ꯅꯄꯨꯔꯣꯏꯕꯒ ꯅꯅꯦꯝ ꯅꯀꯨꯒꯅ ꯌꯥꯒꯗꯧꯔꯤꯕ꯭ꯔꯥ? ꯋꯥꯐꯝꯁꯦ ꯑꯉꯥꯡ ꯄꯣꯛꯇ꯭ꯔꯤꯉꯩꯗ ꯃꯥꯒ ꯑꯩꯒ ꯍꯥꯟꯅ ꯌꯥꯅꯈ꯭ꯔꯕꯅꯤ꯫" "ꯀꯔꯤꯅꯣ ꯍꯥꯏꯁꯤꯕꯣ? ꯏꯃꯥ, ꯑꯩ ꯍꯌꯦꯡꯃꯛ ꯆꯠꯀꯅꯤꯀꯣ꯫" ꯋꯥꯗꯣ ꯍꯥꯏꯔꯒ ꯊꯣꯏꯕꯤ ꯇꯨꯝꯈꯤꯔꯝꯃꯤ꯫ ꯂꯥꯏꯖ ꯋꯥꯈꯜ ꯋꯥꯅ ꯂꯩꯍꯧꯏ꯫ "ꯑꯩꯒꯤ ꯏꯆꯥꯅꯨꯄꯤꯁꯦ ꯑꯣꯏꯔꯔꯣꯏ꯫ ꯃꯥꯒꯤ ꯋꯥꯈꯜꯁꯦ ꯀꯩꯅꯣꯝꯗ ꯂꯩꯈ꯭ꯔꯦ꯫ ꯃꯌꯥꯝꯒ ꯃꯤꯃꯥꯟꯅꯗꯕ ꯍꯥꯏꯕꯗꯨꯒ ꯆꯞ ꯃꯥꯟꯅꯩ꯫ ꯇꯁꯦꯡꯅ ꯃꯥꯅ ꯍꯥꯏꯕꯁꯤ ꯌꯥꯍꯧꯗ꯭ꯔꯕꯗꯤ ꯁꯣꯏꯗꯅ ꯁꯤꯗꯣꯛꯈꯤꯗꯧꯔꯕꯅꯤ꯫ ꯑꯗꯨꯅ ꯃꯥꯅ ꯍꯥꯏꯕ ꯌꯥꯁꯤꯟꯅꯗꯨꯅ ꯈꯔ ꯊꯦꯝꯗꯕ ꯌꯥꯔꯔꯣꯏ꯫" ꯃꯊꯪꯒꯤ ꯅꯨꯃꯤꯠꯇ ꯊꯣꯏꯕꯤ ꯃꯄꯨꯔꯣꯏꯕꯗ ꯋꯥꯐꯝ ꯑꯗꯨ ꯍꯧꯗꯣꯛꯂꯝꯃꯤ꯫ ꯊꯧꯕ ꯁꯥꯎꯅ, "ꯀꯩꯅꯣ ꯊꯣꯏꯕꯤ ꯅꯪ ꯍꯥꯏꯗꯨꯕꯣ? ꯑꯗꯨꯝꯅ ꯐꯤꯒꯠꯄꯤꯔꯛꯀꯅꯨ꯫" "ꯊꯣꯏꯕꯤ, ꯑꯩ ꯅꯪꯒꯤ ꯋꯥꯈꯜꯂꯣꯟꯁꯦ ꯀꯩꯅꯣ ꯍꯥꯏꯕ ꯈꯪꯕ ꯉꯝꯗ꯭ꯔꯦ꯫" "ꯑꯩꯒꯤ ꯋꯥꯈꯜꯂꯣꯟ ꯍꯥꯏꯕꯕꯨ ꯀꯩꯅꯣ?" "ꯅꯪꯒꯤ ꯍꯧꯖꯤꯛ ꯑꯣꯏꯔꯤꯕ ꯐꯤꯕꯝꯁꯤꯗ ꯑꯩ ꯋꯥ ꯀꯟꯅ ꯉꯥꯡꯕ ꯄꯥꯝꯗꯦ, ꯊꯤꯅ ꯆꯩꯅ ꯈꯠꯅꯕꯁꯨ ꯄꯥꯝꯗꯦ꯫ ꯅꯈꯣꯏꯅ ꯍꯥꯏꯕ ꯈꯨꯗꯤꯡ ꯇꯧꯒꯅꯤ, ꯂꯣꯏꯅ ꯉꯝꯃꯤ ꯍꯥꯏꯕꯒꯤ ꯋꯥꯈꯜꯗꯣ ꯊꯥꯗꯣꯛ꯫ ꯊꯣꯏꯕꯤ, ꯑꯩꯁꯨ ꯅꯣꯏꯅ ꯍꯥꯏꯕꯗꯣ ꯌꯥꯔꯦꯗꯅ꯫ ꯃꯃꯥꯡꯗꯁꯨ ꯍꯥꯏꯅꯈꯤꯕ ꯀꯥꯏꯗꯨꯅ ꯑꯩ ꯅꯣꯏꯅ ꯍꯥꯏꯕ ꯋꯥꯐꯝꯗꯣ ꯌꯥꯈꯤꯕ ꯅꯠꯇ꯭ꯔꯣ? ꯍꯧꯖꯤꯛꯇꯤ ꯑꯩꯅ ꯍꯥꯏꯕ ꯑꯃꯨꯛ ꯌꯥꯕ ꯇꯥꯔꯦꯗꯅ꯫ ꯑꯩꯅ ꯃꯈꯣꯏ ꯇꯥꯗꯒꯤ ꯃꯐꯝꯗꯁꯨ ꯑꯉꯥꯡ ꯄꯣꯛꯇ꯭ꯔꯤꯉꯩ ꯃꯇꯝꯗꯁꯨ ꯍꯥꯏꯈꯤꯕ, ꯌꯥꯅꯈꯤꯕ ꯋꯥꯗꯣ ꯀꯥꯎꯊꯣꯛꯑꯕꯣ? ꯋꯥꯐꯝ ꯑꯗꯨ ꯌꯥꯅꯈꯤꯕ ꯃꯇꯨꯡ ꯏꯟꯅꯅꯤ ꯑꯩꯅ ꯑꯉꯥꯡ ꯄꯣꯛꯂꯤꯕꯁꯦ꯫ ꯀꯔꯤꯒꯨꯝꯕ ꯋꯥꯐꯝ ꯑꯗꯨꯅ ꯌꯥꯅꯔꯝꯗ꯭ꯔꯕ ꯑꯣꯏꯔꯕꯗꯤ ꯑꯩ ꯑꯉꯥꯡ ꯄꯣꯛꯑꯝꯃꯣꯏ꯫ ꯑꯗꯨꯒ ꯍꯧꯖꯤꯛꯇ ꯋꯥꯐꯝꯁꯦ ꯑꯩꯅ ꯍꯧꯗꯣꯛꯄ ꯃꯇꯝꯗ ꯌꯥꯅꯤꯡꯗ꯭ꯔꯤꯕ ꯀꯔꯤꯒꯤꯅꯣ? ꯌꯥꯗꯕꯁꯨ ꯌꯥꯔꯣꯏ꯫ ꯊꯣꯏꯕꯤ, ꯋꯥꯐꯝꯗꯣ ꯐꯅ ꯌꯥꯅꯈꯤ ꯍꯥꯏꯗꯨꯅꯁꯨ ꯍꯧꯖꯤꯛ ꯃꯗꯨꯒꯤ ꯃꯇꯥꯡ ꯆꯥꯗꯦ꯫" "ꯀꯩꯅꯣ ꯃꯇꯥꯡ ꯃꯇꯝ ꯆꯥꯗꯦ ꯍꯥꯏꯕꯕꯣ? ꯄꯣꯛꯇ ꯉꯥꯏꯔꯤꯕ ꯏꯆꯥꯁꯤꯕꯨ ꯀꯃꯥꯏꯅ ꯅꯪ ꯍꯨꯟꯗꯣꯛꯑꯝꯃꯒ ꯆꯠꯀꯦ ꯍꯥꯏꯅꯣ? ꯊꯥ ꯐꯥꯕꯁꯨ ꯅꯠꯇꯦ꯫ ꯃꯃꯥ ꯌꯥꯎꯗꯅ ꯑꯩꯈꯣꯏꯅ ꯀꯃꯥꯏ ꯌꯣꯛꯇꯣꯏꯅꯣ? ꯄꯤꯁꯛ ꯄꯤꯛꯂꯤꯕ ꯅꯆꯥꯁꯤ ꯊꯥꯗꯣꯛꯑꯒ ꯅꯪ ꯀꯃꯥꯏꯅ ꯆꯠꯇꯣꯏꯅꯣ? ꯅꯠꯇꯦ, ꯅꯪꯅ ꯍꯦꯛ ꯄꯣꯛꯂꯤꯕ ꯅꯆꯥꯁꯤ ꯅꯨꯡꯁꯤꯕ ꯃꯆꯦꯠ ꯑꯃ ꯐꯥꯎꯕ ꯐꯥꯎꯗꯕ꯭ꯔꯣ? ꯑꯉꯥꯡꯁꯤꯅ ꯀꯞꯇꯨꯅ ꯃꯕꯨꯛ ꯂꯥꯝꯃꯒ ꯂꯩꯕꯗ ꯅꯪ ꯌꯦꯡꯕ ꯉꯝꯒꯗꯧꯔꯤꯕ꯭ꯔꯣ? ꯑꯉꯥꯡ ꯃꯕꯨꯛ ꯂꯥꯝꯕ, ꯑꯉꯥꯡ ꯁꯦꯟꯅꯕ ꯍꯥꯏꯕꯁꯦ ꯑꯩꯒꯤ ꯏꯊꯧ ꯅꯠꯇꯦ, ꯅꯈꯣꯏꯒꯤ ꯅꯊꯧꯅꯤ꯫ ꯊꯣꯏꯕꯤ, ꯃꯃꯥ ꯌꯥꯎꯗꯅ ꯑꯉꯥꯡ ꯃꯌꯥꯝ ꯑꯃ ꯌꯣꯛꯅꯔꯤꯁꯤꯗꯤ ꯅꯈꯣꯏꯁꯨ ꯉꯝꯅꯕ ꯇꯧ꯫ ꯑꯩꯒꯤꯗꯤ ꯅꯈꯣꯏꯅ ꯄꯥꯝꯃꯤ ꯍꯥꯏꯕꯗꯣ ꯄꯣꯛꯄꯤꯔꯦꯗꯅ꯫ ꯊꯣꯏꯕꯤ, ꯀꯩꯅꯣ ꯅꯪ ꯈꯜꯂꯤꯁꯤꯕꯣ? ꯑꯩ ꯉꯁꯤ ꯆꯠꯈ꯭ꯔꯅꯤ꯫ ꯃꯁꯤꯗ ꯀꯅꯥꯝꯇꯅ ꯊꯤꯡꯉꯛꯄ ꯌꯥꯔꯣꯏ꯫ ꯊꯣꯏꯕꯤ, ꯍꯦꯛ ꯊꯤꯡꯉꯛꯄꯗ ꯑꯩꯗꯤ ꯁꯤꯈꯤꯒꯗꯕꯅꯤ ꯈꯪ꯫ ꯊꯣꯏꯕꯤ, ꯑꯉꯥꯡ ꯆꯥꯎꯔꯕ ꯃꯇꯨꯡꯗ ꯑꯩ ꯂꯥꯛꯀꯦ꯫" ꯊꯧꯕ ꯁꯥꯎꯅ, "ꯅꯪꯒꯨꯝꯕ ꯅꯨꯄꯤ ꯑꯃꯒ ꯑꯩ ꯄꯨꯟꯁꯤ ꯆꯨꯞꯄ ꯂꯩꯃꯤꯟꯅꯕ ꯉꯝꯃꯔꯣꯏ꯫" ꯊꯣꯏꯕꯤ ꯁꯥꯎꯅ ꯊꯧꯕꯗ ꯌꯦꯡꯂꯛꯏ꯫ ꯊꯧꯕꯅ, "ꯌꯥꯔꯦ, ꯆꯠꯅꯤ ꯍꯥꯏꯕꯗꯨ ꯆꯠꯈ꯭ꯔꯣ꯫ ꯑꯃꯨꯛ ꯍꯟꯅ ꯌꯨꯝꯁꯤꯗ ꯍꯜꯂꯛꯄ ꯌꯥꯔꯣꯏ꯫" ꯊꯣꯏꯕꯤꯁꯨ ꯀꯔꯤꯝꯇ ꯈꯟꯊꯕ ꯇꯧꯗꯅ ꯃꯌꯨꯝꯗ ꯆꯠꯈꯤ꯫ ꯁꯣꯝꯗ ꯄꯤꯁꯛ ꯄꯤꯛꯂꯤꯕ ꯑꯉꯥꯡ ꯑꯗꯨ ꯇꯣꯝꯕꯤ ꯑꯃꯗꯤ ꯊꯧꯕ, ꯆꯥꯎꯊꯣꯏ ꯃꯈꯣꯏ ꯑꯍꯨꯝ ꯆꯪꯗꯨꯅ ꯌꯥꯝꯅ ꯋꯥꯅ ꯁꯦꯟꯅꯖꯔꯝꯃꯤ꯫ ꯁꯣꯝꯗ ꯊꯣꯏꯕꯤꯗꯤ ꯃꯆꯥꯒꯤ ꯀꯔꯤꯝꯇ ꯈꯟꯗꯅ ꯃꯄꯥꯝꯗ ꯂꯩꯊꯣꯛꯂꯝꯃꯤ꯫ ꯃꯃꯥꯒ ꯃꯄꯥꯒꯅ ꯆꯠꯅꯕ ꯍꯥꯏꯔꯕꯁꯨ ꯌꯥꯔꯝꯗꯦ, ꯑꯗꯨꯃꯛ ꯑꯅꯝ ꯀꯟꯗꯨꯅ ꯂꯩꯔꯝꯃꯤ꯫ ꯌꯥꯝꯅ ꯊꯤꯅ ꯉꯥꯡꯗ ꯉꯥꯡꯁꯤꯜꯂꯨꯔꯕꯁꯨ ꯃꯇꯣꯝꯇ ꯁꯤꯖꯅꯕ ꯍꯣꯠꯅꯖꯩ ꯍꯦꯛꯇ꯫ ꯑꯗꯨꯅ ꯃꯌꯥꯝꯁꯨ ꯋꯥ ꯉꯥꯡꯅꯕ ꯇꯜꯂꯦ꯫ ꯁꯣꯝꯗ ꯊꯧꯕ ꯈꯣꯏꯁꯨ ꯊꯣꯏꯕꯤꯕꯨ ꯂꯧꯕ ꯂꯥꯛꯂꯝꯗꯦ꯫ ꯅꯣꯡꯃꯇ ꯐꯥꯎꯕ ꯂꯥꯛꯇꯨꯅ ꯀꯔꯤ ꯇꯧꯔꯤ ꯍꯥꯏꯅ ꯍꯪꯂꯨꯗꯦ꯫ ꯃꯈꯣꯏ ꯊꯣꯏꯕꯤꯕꯨ ꯑꯗꯨꯛꯀꯤ ꯃꯇꯤꯛ ꯁꯥꯎꯈ꯭ꯔꯦ꯫ ꯁꯥꯎꯐꯝꯁꯨ ꯊꯣꯛꯄꯅꯤ ꯊꯣꯏꯕꯤꯒꯤ ꯃꯑꯣꯡ ꯃꯇꯧ ꯑꯗꯨꯅ꯫ ꯑꯁꯨꯝꯅ ꯃꯇꯝ ꯀꯌꯥ ꯍꯧꯈ꯭ꯔꯕ ꯃꯇꯨꯡꯗꯗꯤ ꯊꯧꯕꯗꯨ ꯊꯣꯏꯕꯤꯗ ꯁꯥꯎꯈꯤꯕꯅ ꯃꯔꯝ ꯑꯣꯏꯔꯒ ꯅꯨꯄꯤ ꯑꯇꯣꯞꯄ ꯑꯃ ꯃꯌꯥꯝꯅ ꯍꯥꯏꯅꯗꯨꯅ ꯊꯤꯔꯦ, ꯑꯗꯨꯒ ꯃꯌꯨꯝꯁꯨ ꯍꯣꯡꯈꯤꯔꯝꯃꯤ꯫ ꯂꯥꯏꯖꯥ ꯃꯆꯥꯅꯨꯄꯤꯗ ꯁꯥꯎꯅ ꯑꯣꯟꯁꯤꯟꯗꯨꯅ, "ꯑꯁꯨꯛ ꯀꯨꯏꯕ ꯆꯍꯤꯁꯦ ꯃꯃꯥ ꯑꯃ ꯑꯣꯏꯅ ꯅꯆꯥꯗꯣ ꯅꯣꯡꯃ ꯐꯥꯎꯕ ꯀꯔꯤ ꯇꯧꯔꯤ ꯌꯦꯡꯁꯤꯟꯗꯕ ꯉꯝꯃꯤ?" "ꯏꯃꯥ, ꯃꯗꯣ ꯑꯩꯒꯤ ꯏꯊꯧ ꯅꯠꯇꯦ꯫" "ꯇꯥꯅꯤꯡꯗꯦ꯫ ꯀꯔꯤꯒꯤ ꯅꯊꯧ ꯅꯠꯇꯕ? ꯅꯪ ꯃꯃꯥ ꯅꯠꯇ꯭ꯔꯣ? ꯃꯆꯥ ꯑꯃꯒꯤ ꯃꯐꯝꯗ ꯃꯃꯥ ꯑꯃꯒꯤ ꯊꯧꯗꯥꯡ ꯅꯪ ꯈꯪꯗꯕ꯭ꯔꯥ?" "ꯏꯃꯥ, ꯅꯆꯥꯗꯨꯅ ꯅꯥꯔꯦ ꯌꯦꯛꯂꯦ ꯍꯥꯏꯅ ꯄꯥꯎ ꯂꯥꯛꯂꯕ ꯐꯥꯎꯕꯗ ꯅꯪꯗꯤ ꯀꯔꯤꯁꯨ ꯈꯟꯗꯕ, ꯅꯨꯡꯉꯥꯏꯅ ꯂꯩꯊꯣꯛꯄ ꯉꯝꯕ꯫ ꯃꯣꯏ ꯃꯌꯥꯝ ꯂꯩꯗꯨꯗꯤ ꯏꯃꯥ꯫" "ꯍꯩ, ꯅꯪꯗꯤꯅꯦ, ꯑꯗꯨꯝꯅ ꯂꯩꯔꯒ ꯄꯛꯏ꯫ ꯃꯤꯔꯛꯇ ꯍꯤꯡꯕ ꯌꯥꯕ ꯅꯨꯄꯤ ꯅꯠꯇꯦ ꯅꯪ꯫" "ꯏꯃꯥ, ꯂꯩꯌꯨ, ꯅꯄꯨꯟꯁꯤ ꯆꯨꯞꯄ ꯑꯗꯨꯝꯅ꯫ ꯅꯁꯥꯒꯤ ꯃꯥꯡꯅꯅꯕ ꯅꯁꯥꯒꯤ ꯄꯨꯟꯁꯤ ꯑꯗꯣ ꯅꯁꯥꯅ ꯁꯦꯝꯖꯕꯅꯤ꯫ ꯑꯩꯈꯣꯏꯅ ꯇꯧꯕ ꯅꯠꯇꯦ꯫ ꯅꯪꯅ ꯍꯧꯖꯤꯛ ꯇꯧꯔꯤꯕ ꯃꯌꯥꯝꯁꯦ ꯅꯣꯡꯃꯗꯤ ꯁꯣꯏꯗꯅ ꯈꯪꯉꯛꯀꯅꯤ꯫ ꯃꯃꯥ ꯃꯄꯥ ꯑꯣꯏꯔꯨꯕ ꯑꯩꯈꯣꯏꯗꯤ ꯅꯪꯁꯦ ꯏꯆꯥꯅꯤ ꯍꯥꯏꯕꯗ ꯏꯀꯥꯏꯔꯦ, ꯍꯪꯒꯣꯏꯔꯦ꯫ ꯏꯆꯥꯅꯦ ꯐꯥꯎ ꯍꯥꯏꯅꯤꯡꯗ꯭ꯔꯦ꯫" ꯊꯣꯏꯕꯤꯅ, "ꯏꯃꯥ, ꯀꯩꯅꯣ ꯅꯪ ꯍꯥꯏꯗꯨꯕꯣ? ꯑꯩ ꯑꯉꯥꯡ ꯆꯥꯎꯕ ꯉꯥꯏꯕꯅꯤ꯫ ꯑꯉꯥꯡ ꯆꯥꯎꯔꯒ ꯌꯨꯝꯗ ꯆꯠꯇꯣꯏꯅꯤ꯫" "ꯍꯥꯏ, ꯇꯥꯅꯤꯡꯗꯦ, ꯃꯊꯣꯡ ꯃꯔꯝ ꯈꯪꯗꯕꯤ꯫" "ꯏꯃꯥ, ꯋꯥꯐꯝ ꯈꯔ ꯍꯥꯏꯒꯦ ꯇꯥꯎ꯫ ꯑꯁꯨꯛ ꯀꯨꯏꯕ ꯆꯍꯤ ꯀꯌꯥꯁꯤ ꯅꯪꯅ ꯄꯣꯛꯇ ꯉꯥꯏꯔꯤꯕ ꯅꯆꯥ, ꯅꯄꯨꯔꯣꯏꯕ, ꯅꯅꯦꯝ ꯅꯀꯨꯕꯨ ꯍꯟꯅ ꯐꯥꯎꯕ ꯌꯦꯡꯗ꯭ꯔꯒ, ꯅꯪꯅ ꯆꯠꯂꯨꯕ ꯃꯇꯝꯗ ꯅꯪꯕꯨ ꯍꯔꯥꯎ ꯍꯔꯥꯎ ꯂꯧꯁꯤꯟꯕꯤꯒꯗ꯭ꯔꯥ? ꯅꯪꯅ ꯈꯜꯂꯤꯕꯨ ꯊꯧꯕꯅ ꯅꯪꯕꯨ ꯌꯥꯝꯅ ꯅꯨꯡꯁꯤꯕꯅꯤꯅ ꯅꯪꯕꯨ ꯂꯧꯁꯤꯟꯕꯤꯒꯅꯤ ꯈꯜꯂꯤꯕ꯭ꯔꯣ? ꯃꯗꯨꯗꯤ ꯑꯣꯏꯊꯣꯛꯂꯔꯣꯏ꯫ ꯅꯪꯒ ꯊꯧꯕꯒ ꯃꯈꯣꯏꯒꯤ ꯏꯃꯨꯡꯒ ꯃꯔꯤ ꯇꯠꯅꯈꯤꯕ ꯀꯨꯏꯔꯦ꯫" "ꯏꯃꯥ, ꯀꯩꯅꯣ ꯍꯥꯏꯗꯨꯕꯣ? ꯅꯪꯒꯤ ꯃꯑꯣꯡꯗꯨꯅ ꯅꯪꯕꯨ ꯃꯈꯣꯏꯅ ꯉꯥꯛꯄꯤꯅꯤ ꯍꯥꯏꯅ ꯈꯜꯂꯤꯕ꯭ꯔꯣ? ꯑꯩꯈꯣꯏꯇꯕꯨ ꯏꯆꯥꯅꯤ, ꯁꯤꯈꯤꯕ ꯄꯥꯝꯃꯨꯏ ꯍꯥꯏꯗꯨꯅ ꯅꯪꯅ ꯍꯥꯏꯕ ꯅꯪꯒꯤ ꯅꯤꯡꯉꯥꯏ ꯌꯥꯗꯨꯅ ꯂꯥꯛꯄꯅꯤ꯫" ꯊꯣꯏꯕꯤ ꯈꯨꯝꯗꯦ꯫ "ꯊꯧꯕꯅ ꯅꯪꯒꯤ ꯋꯥꯈꯜ ꯀꯥꯎꯈꯤꯕ ꯀꯨꯏꯔꯦ꯫ ꯃꯈꯣꯏꯅꯦ ꯌꯨꯝꯁꯨ ꯍꯣꯡꯈꯤꯕ ꯀꯨꯏꯔꯦ꯫" "ꯀꯔꯤ ꯍꯥꯏꯕ? ꯌꯨꯝ ꯍꯣꯡꯈ꯭ꯔꯦ ꯍꯥꯏꯕ?" "ꯀꯨꯏꯔꯦ꯫ ꯃꯁꯤꯗꯁꯨ ꯅꯠꯇꯦ, ꯅꯨꯄꯤ ꯑꯃꯁꯨ ꯊꯤꯈ꯭ꯔꯦ꯫" "ꯏꯃꯥ, ꯋꯥꯐꯝ ꯑꯁꯦ ꯑꯩꯅ ꯈꯪꯕ ꯀꯨꯏꯔꯦ꯫ ꯅꯪꯉꯣꯟꯗ ꯍꯧꯗꯣꯛꯇꯕꯅꯤ꯫ ꯑꯉꯥꯎꯕꯤ ꯅꯪꯅ ꯃꯔꯝ ꯑꯣꯏꯔꯒ ꯃꯤꯒꯤ ꯏꯃꯨꯡꯗꯨꯗ ꯌꯦꯠꯄ ꯄꯥꯝꯗꯕꯅ꯫ ꯑꯉꯥꯡ ꯑꯗꯨꯒ ꯅꯨꯄꯤꯗꯨꯒ ꯃꯈꯣꯏ ꯅꯨꯡꯉꯥꯏꯅ ꯂꯩꯈ꯭ꯔꯦ꯫ ꯍꯦꯛ ꯄꯣꯛꯄ ꯃꯃꯥ ꯅꯪꯅ ꯁꯦꯟꯅꯕꯤꯌꯨ ꯌꯥꯗ꯭ꯔꯕ ꯅꯆꯥꯗꯣ ꯅꯨꯄꯤꯗꯨꯅ ꯃꯆꯥ ꯁꯛꯅ ꯁꯦꯟꯅꯈ꯭ꯔꯦ꯫" ꯊꯣꯏꯕꯤ ꯋꯥ ꯉꯥꯡꯈꯤꯗ꯭ꯔꯦ, ꯆꯞ ꯌꯨꯡꯗꯨꯅ ꯂꯩꯈ꯭ꯔꯦ꯫ ꯂꯥꯏꯖꯅ, "ꯍꯧꯈ꯭ꯔꯕꯗꯤ ꯍꯧꯈ꯭ꯔꯦ, ꯄꯨꯝꯅꯃꯛ ꯀꯥꯎꯔꯣ꯫ ꯃꯤ ꯃꯔꯛꯇ ꯍꯤꯡꯕ ꯌꯥꯔꯔꯣꯏꯗꯕ ꯏꯆꯥꯗꯤ ꯌꯨꯝꯁꯤꯗ ꯑꯩꯈꯣꯏꯒ ꯑꯗꯨꯝ ꯂꯩꯔꯁꯤ꯫ ꯃꯤꯉꯣꯟꯗꯅꯦ ꯌꯦꯠꯀꯦ ꯍꯥꯏꯅ ꯈꯜꯂꯨꯔꯅꯨ꯫" ꯋꯥꯗꯣ ꯍꯥꯏꯔꯒ ꯃꯃꯥ ꯂꯥꯏꯖ ꯁꯥꯎꯅ ꯆꯪꯈꯤ꯫ ꯊꯣꯏꯕꯤ ꯀꯔꯤꯁꯨ ꯍꯥꯏꯕ ꯉꯝꯗ ꯂꯦꯞꯇꯨꯅ ꯃꯃꯤꯠꯇꯒꯤ ꯃꯄꯤ ꯁꯤꯟꯊꯗꯨꯅ ꯂꯩꯍꯧꯏ꯫ ꯊꯧꯕꯈꯣꯏꯒꯤ ꯏꯃꯨꯡꯗꯤ ꯑꯗꯨꯃꯛ ꯅꯨꯡꯉꯥꯏꯅ ꯄꯥꯟꯈꯤ, ꯑꯗꯨꯕꯨ ꯊꯣꯏꯕꯤꯗꯤ ꯃꯥꯒꯤ ꯅꯥꯄꯜ ꯑꯃꯗꯤ ꯅꯤꯡꯈꯤꯕ ꯍꯣꯡꯗꯕ, ꯃꯆꯥ ꯅꯨꯡꯁꯤꯕ ꯈꯪꯗꯕ ꯃꯑꯣꯡ ꯑꯗꯨꯅ ꯃꯄꯨꯟꯁꯤ ꯑꯗꯨ ꯅꯨꯡꯉꯥꯏꯕ ꯉꯝꯗꯅ ꯂꯩꯍꯧꯏ꯫ ꯃꯁꯥꯅ ꯌꯥꯝꯅ ꯂꯥꯟꯖꯈꯤꯕ ꯑꯣꯏꯕꯅ ꯊꯧꯕꯒꯤ ꯄꯨꯟꯁꯤꯗꯁꯨ ꯌꯦꯠꯂꯨꯕ ꯉꯝꯗ꯭ꯔꯦ꯫ ꯑꯗꯨꯃꯛ ꯆꯩꯅꯥ ꯈꯥꯡꯗꯨꯅ ꯂꯩꯔꯝꯃꯤ꯫